ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯃꯥ, ꯅꯪꯕꯨ ꯆꯥꯛ ꯏꯁꯤꯡ ꯂꯣꯏꯔꯕ꯭ꯔꯣ? ꯆꯥꯛꯁꯤ ꯈꯔ ꯉꯟꯅ ꯆꯥꯁꯤ ꯍꯥꯏꯕꯁꯤ ꯅꯪꯅ ꯁꯨꯛꯌꯥ ꯌꯥꯗ꯭ꯔꯤꯁꯤ ꯀꯔꯤꯒꯤꯅꯣ ꯏꯕꯤ? ꯑꯣ, ꯉꯝꯗ꯭ꯔꯦ ꯑꯩꯁꯨ꯫ ꯍꯅꯨ ꯊꯪꯁꯤꯗ ꯑꯩꯕꯨ ꯆꯥꯛꯈꯨꯝꯗ ꯁꯨꯝ ꯅꯝꯁꯤꯜꯂꯒ ꯊꯝꯂꯒꯦ ꯍꯥꯏꯕ꯭ꯔꯣ? ꯍꯩꯃꯥ, ꯑꯗꯨꯕꯨ ꯑꯩꯅꯔꯣ, ꯍꯥ? ꯅꯪꯅ ꯑꯩꯉꯣꯟꯗ ꯇꯥꯏꯅꯔꯤꯗꯨ ꯀꯔꯤꯒꯤꯅꯣ? ꯅꯆꯥꯁꯤꯡꯗ ꯍꯥꯏꯒꯗꯕ ꯋꯥꯗꯨꯅ ꯑꯩꯉꯣꯟꯗ ꯍꯥꯏꯔꯒ ꯀꯔꯤ ꯀꯥꯟꯅꯒꯗꯧꯔꯤꯕꯅꯣ? ꯑꯣ, ꯏꯆꯥꯗ ꯍꯥꯏꯔꯦ, ꯏꯋꯥ ꯂꯧꯕꯤꯗ꯭ꯔꯦ꯫ ꯀꯅꯥꯗ ꯍꯥꯏꯌꯨ ꯍꯥꯏꯕꯅꯣ? ꯃꯣꯏ ꯃꯄꯥꯁꯨ ꯅꯆꯥꯁꯤꯡꯗ ꯈꯔ ꯍꯥꯏꯕ ꯌꯥꯕꯅꯤ꯫ ꯑꯩ, ꯀꯔꯤꯅꯣ, ꯑꯩꯁꯨ ꯍꯥꯏꯗꯕ ꯅꯠꯇꯦꯗꯅ꯫ ꯑꯗꯨꯗꯤ ꯃꯅꯥ ꯃꯊꯨꯅ ꯇꯥꯔꯤꯔꯣꯏꯅꯦ, ꯍꯥ? ꯑꯗꯨꯅꯦꯕ ꯃꯣꯏꯅ ꯈꯜꯂꯤꯕꯁꯦ, ꯑꯩꯁꯦ ꯆꯨꯔꯨ ꯆꯨꯔꯨ ꯅꯩꯔꯒ ꯊꯝꯂꯒꯦ ꯁꯤꯅꯦꯕ꯫ ꯆꯥꯎꯕꯅ, ꯏꯃꯥ, ꯆꯥ ꯂꯣꯏꯔꯕ꯭ꯔꯣ? ꯑꯩꯁꯨ ꯈꯔ ꯊꯛꯀꯦꯗꯅ꯫ ꯑꯣ, ꯅꯪ ꯆꯥ ꯊꯛꯅꯤꯡꯕ꯭ꯔꯥ ꯍꯥꯏꯔꯤꯁꯦ? ꯀꯩꯅꯣ ꯏꯃꯥꯅ ꯍꯥꯏꯗꯨ? ꯑꯩꯁꯨ ꯃꯤꯅꯤ ꯀꯩꯅꯣ꯫ ꯏꯃꯥ ꯍꯣꯏꯅ ꯆꯥ ꯊꯛꯅꯤꯡꯂꯤꯕꯗꯣ ꯑꯗꯨꯃꯥꯏꯅ ꯑꯩꯁꯨ ꯊꯛꯅꯤꯡꯂꯤꯕ꯫ ꯑꯗꯨ ꯂꯩꯇ꯭ꯔꯕ꯭ꯔꯥ ꯍꯥꯏꯕꯅꯤ꯫ ꯍꯦ, ꯅꯪꯁꯨ ꯃꯤꯅꯦꯕ, ꯍꯥ? ꯑꯩꯗꯤ ꯅꯠꯇ꯭ꯔꯕꯣꯏ ꯈꯜꯂꯨꯔꯦ꯫ ꯃꯤ ꯑꯣꯏꯔꯗꯤ ꯅꯪꯁꯨ ꯃꯤꯔꯣꯜ ꯈꯪꯂꯝꯒꯅꯤꯗ꯫ ꯀꯩꯅꯣ ꯏꯃꯥ ꯅꯪꯅ ꯍꯥꯏꯗꯨꯕꯨ? ꯀꯥꯏ ꯀꯥꯏꯗꯒꯤ ꯋꯥꯅꯣ ꯉꯥꯡꯉꯤꯁꯤꯅ? ꯀꯔꯤꯅꯣ ꯈꯪꯗꯦ ꯁꯤꯕꯨ꯫ ꯆꯥ ꯈꯤꯇꯪ ꯊꯛꯀꯦ ꯍꯥꯏꯔꯨꯕ꯭ꯔꯥ ꯍꯥꯏꯕꯕꯨ ꯃꯤ ꯃꯥꯜꯂꯤꯒ ꯃꯥꯟꯗꯦꯒ ꯑꯃꯨꯛ ꯇꯧꯗꯨꯅ ꯂꯩꯔꯤꯁꯤꯅ ꯀꯔꯤꯒꯤꯅꯣ ꯍꯥꯏꯕꯅꯤ? ꯑꯣ, ꯅꯁꯥꯅ ꯒ꯭ꯌꯥꯟ ꯇꯥꯗ꯭ꯔꯕꯗꯤ ꯆꯥꯗꯣ ꯃꯇꯝ ꯆꯥꯅ ꯊꯛꯄ ꯐꯪꯗꯕ ꯇꯥꯕ꯫ ꯆꯥꯛꯁꯨ ꯑꯗꯨ ꯃꯉꯥꯏ꯫ ꯀꯩꯅꯣ ꯏꯃꯥꯅ ꯍꯥꯏꯗꯨꯕꯨ? ꯅꯣꯏꯅ ꯊꯛꯂꯤꯉꯩꯗ ꯂꯥꯛꯂꯤꯁꯤ ꯑꯩ ꯏꯔꯨ ꯂꯨꯔꯕꯅꯤ, ꯑꯗꯨꯅꯅꯤ꯫ ꯑꯩꯈꯣꯏ ꯏꯃꯥꯒꯤ ꯍꯧꯅꯕꯤ ꯋꯥꯔꯧꯒꯟꯕꯁꯤꯅ꯫ ꯍꯣꯏ, ꯏꯃꯥꯒꯤ ꯏꯕꯨꯡꯉꯣ, ꯚꯥꯞ ꯐꯕꯧ꯫ ꯐꯩꯗꯀꯣ ꯏꯆꯥꯒꯤ ꯚꯥꯞꯁꯦ꯫ ꯅꯪꯕꯨ ꯑꯗꯨꯃꯥꯏꯅ ꯑꯗꯨꯝ ꯂꯩꯔꯒꯦ ꯍꯥꯏꯕ꯭ꯔꯣ, ꯍꯥ? ꯅꯃꯥ ꯑꯁꯣꯟꯕꯤ ꯑꯩꯁꯦ ꯅꯪꯅ ꯀꯌꯥꯝ ꯀꯨꯏꯅ ꯂꯥꯛꯅꯈꯤꯒꯦ ꯍꯥꯏꯕꯅꯣ? ꯌꯨꯝꯁꯤꯗ ꯀꯔꯤꯃꯠꯇ ꯑꯋꯥꯠꯄ ꯂꯩꯇ꯭ꯔꯦ꯫ ꯁꯨꯞꯅꯒꯤ ꯃꯧ ꯍꯥꯏꯕꯗꯨꯗ ꯉꯥꯏꯔꯦ ꯋꯥꯠꯂꯤꯕꯁꯦ꯫ ꯇꯁ! ꯁꯤ ꯑꯣꯏꯔꯕꯗꯤ ꯒ꯭ꯌꯥꯟ ꯇꯥꯔꯝꯃꯅꯤ꯫ ꯑꯣ, ꯑꯗꯨꯒꯤ ꯑꯣꯏꯔꯦ ꯏꯃꯥꯅ ꯉꯁꯥꯏꯗꯒꯤ ꯅꯌꯥꯗ ꯀꯣꯡꯒꯣꯜ ꯀꯥꯈꯩ ꯉꯥꯡꯂꯤꯕꯁꯦ꯫ ꯑꯩꯁꯨ ꯈꯪꯉꯤ, ꯀꯩꯗꯧꯔꯒꯦ ꯏꯃꯥ? ꯈꯪꯅꯤ, ꯈꯪꯅꯦꯕ꯫ ꯅꯪꯅ ꯈꯪꯉꯤ ꯈꯪꯉꯤ ꯍꯥꯏꯗꯅ ꯍꯥꯏꯔꯛꯂꯤꯕꯁꯦ ꯀꯌꯥꯗꯤ ꯀꯨꯏꯔꯦ, ꯍꯥ? ꯑꯗꯨꯝ ꯈꯪꯂꯒ ꯂꯩꯍꯧꯔꯣꯀꯣ ꯅꯪ꯫ ꯉꯁꯤꯁꯦ ꯆꯥ ꯈꯤꯇꯪ ꯊꯛꯀꯦ ꯍꯥꯏꯔꯨꯕ꯭ꯔꯥ ꯍꯥꯏꯕꯕꯨ, ꯆꯥꯒ ꯂꯣꯏ ꯑꯣꯛꯑꯦ, ꯄꯨꯛꯀꯁꯤ ꯊꯟꯒꯠꯈ꯭ꯔꯦꯕ ꯑꯩ꯫ ꯏꯄꯥꯒꯤ ꯆꯥꯎꯕ, ꯅꯃꯥꯅ ꯀꯔꯤꯝꯇ ꯑꯋꯥꯠꯄ ꯂꯩꯇ꯭ꯔꯦ ꯍꯥꯏꯔꯤꯕꯁꯦ ꯇꯥꯔꯦꯗꯅ꯫ ꯅꯪ ꯅꯃꯥꯒꯤ ꯑꯋꯥꯠꯄꯁꯦ ꯃꯦꯟꯁꯤꯟꯕ ꯉꯝꯂꯔꯣꯏꯗ꯭ꯔꯥ? ꯅꯪꯅ ꯌꯥꯝ ꯉꯥꯡꯅꯗꯧꯕ ꯑꯣꯏꯔꯒꯅ ꯅꯅꯥꯎ ꯅꯨꯄꯥꯗ ꯑꯣꯏꯅ ꯍꯥꯏꯕꯅ ꯐꯔꯗ꯭ꯔꯣ? ꯑꯣ, ꯄꯥꯕꯁꯨ ꯑꯃꯨꯛ ꯌꯥꯎꯁꯤꯜꯂꯤ꯫ ꯑꯩꯅ ꯆꯠꯈ꯭ꯔꯒꯦꯗ꯫ ꯆꯥꯒ ꯑꯝꯇ ꯊꯛꯑꯔꯣꯏ꯫ ꯑꯁꯤ ꯍꯥꯏꯔꯝꯂꯒ ꯆꯥꯎꯕ ꯆꯠꯈ꯭ꯔꯦ꯫ ꯂꯨꯈꯣꯏꯅ ꯍꯥꯏꯍꯧꯔꯦ, "ꯑꯣꯟꯊꯣꯛꯄꯅꯤꯗ ꯃꯁꯦ꯫ ꯀꯔꯝ ꯍꯥꯏꯅ ꯉꯥꯡꯅꯁꯤꯒꯦ? ꯃꯁꯤꯕꯨ ꯍꯌꯦꯡ ꯃꯅꯥꯎ ꯅꯨꯄꯥꯁꯤꯅ ꯊꯣꯛ ꯍꯟꯗꯣꯛꯈ꯭ꯔꯕꯗꯤ ꯃꯥ ꯏꯀꯥꯏꯔꯒ ꯇꯣꯛꯈꯤꯅꯤꯗꯅ ꯍꯥꯏꯕꯤꯕꯅꯤ꯫ ꯈꯪꯗ꯭ꯔꯦꯗ, ꯏꯆꯥꯅꯤ ꯇꯧꯔꯤꯁꯤꯡꯁꯤꯅ ꯉꯥꯡꯅ ꯁꯛꯅꯕ ꯑꯃꯠꯇ ꯌꯥꯗꯦ ꯇꯧꯔꯤꯁꯦ꯫ ꯃꯣꯏ ꯃꯣꯏꯅ ꯊꯣꯛꯄ ꯑꯗꯨꯝ ꯇꯧꯗꯅ ꯂꯩ꯫ ꯑꯩꯅꯅꯦ, ꯁꯥꯎꯅꯤꯡꯂꯒꯅꯦ, ꯑꯩꯒꯤ ꯈꯨꯠꯆꯥꯕꯤ ꯑꯃ ꯀꯣꯛ ꯊꯤꯔꯨꯅꯤꯀꯣ꯫" "ꯍꯩ ꯍꯩ, ꯃꯗꯨ ꯌꯥꯗꯦꯀꯣ꯫ ꯍꯌꯦꯡ ꯑꯃꯨꯛ ꯃꯤꯒꯤ ꯃꯆꯥꯗꯣ ꯃꯃꯤꯠꯇꯒꯤ ꯃꯄꯤ ꯀꯪꯗꯅ ꯂꯦꯡꯒꯅꯤ꯫ ꯅꯆꯥꯁꯤꯡꯒꯤ ꯁꯛꯇꯥꯅꯤ꯫" "ꯑꯗꯨꯕꯨꯗꯤ ꯃꯄꯥꯒꯤ ꯃꯤꯔꯣꯜ ꯂꯧꯕ ꯑꯗꯨꯅꯅꯤ꯫ ꯃꯃꯥ ꯑꯩꯒꯤ ꯃꯤꯔꯣꯜ ꯂꯧꯔꯝꯂꯕꯗꯤ ꯑꯁꯤ ꯌꯧꯅ ꯉꯥꯡꯅꯔꯣꯏꯗꯕꯅꯤ꯫" "ꯀꯔꯤ? ꯑꯩꯒꯤ ꯃꯤꯔꯣꯜ ꯂꯧꯕꯒꯤꯅꯦꯕ? ꯑꯣꯟꯊꯣꯛꯄꯅꯤꯗꯀꯣ ꯅꯨꯄꯤ ꯅꯪꯁꯦ꯫ ꯊꯤꯡꯉꯦꯜꯗ ꯇꯥꯏꯅꯕ ꯉꯝꯗ꯭ꯔꯒ ꯅꯁꯤꯈꯣꯡꯗ ꯇꯥꯏꯅꯩ ꯍꯥꯏꯗꯨꯅꯤꯅꯦ, ꯍꯥ? ꯃꯄꯥ ꯑꯩꯒꯤ ꯁꯥꯖꯠ ꯅꯤꯇꯤ ꯂꯧꯕꯒꯤꯅꯤꯅꯦ ꯉꯁꯤ ꯏꯆꯥꯁꯤꯡꯁꯤꯅ ꯒ꯭ꯌꯥꯟ ꯇꯥꯅ ꯂꯩꯔꯤꯕꯁꯦ꯫ ꯅꯪꯒꯤ ꯃꯤꯔꯣꯜ ꯂꯧꯔꯝꯂꯕꯗꯤ ꯃꯤ ꯑꯃꯠꯇꯁꯨ ꯇꯤꯟꯅꯕ ꯌꯥꯔꯣꯏꯅꯦ꯫" "ꯏ, ꯀꯔꯤ? ꯃꯤ ꯑꯝꯇ ꯇꯤꯟꯅꯕ ꯌꯥꯔꯣꯏꯕ? ꯃꯣꯏ ꯃꯄꯥꯅ ꯍꯥꯏꯁꯤꯅꯗꯤ ꯑꯩꯁꯦ ꯃꯤꯔꯣꯜ ꯊꯨꯡꯗꯦ ꯁꯤꯅꯤꯅꯦ꯫ ꯑꯗꯨꯃꯥꯏꯅ ꯀꯔꯤ ꯍꯥꯏꯕꯤꯔꯛꯀꯅꯨꯗ ꯃꯣꯏ ꯃꯄꯥ꯫ ꯉꯁꯤꯅꯦ ꯀꯩꯁꯨ ꯅꯠꯇꯕꯗ ꯏꯕꯥꯅꯤꯃꯨꯛ ꯁꯥꯎꯅꯔꯛꯀꯅꯤꯀꯣ꯫" "ꯁꯥꯎꯔꯨꯅꯨ, ꯁꯥꯎꯔꯨꯅꯨ꯫ ꯑꯁꯥꯎꯕ ꯍꯥꯏꯕꯁꯤꯅ ꯃꯥꯡꯖꯕ ꯌꯥꯝ ꯂꯩꯕꯅꯤꯀꯣ꯫ ꯉꯁꯤ ꯑꯩꯈꯣꯏꯅ ꯍꯤꯡꯂꯤꯕ ꯄꯨꯟꯁꯤ ꯃꯍꯤꯡ ꯀꯅꯥꯗꯁꯨ ꯍꯪꯂꯨꯗꯅ ꯍꯤꯡꯅꯕ ꯍꯥꯏꯗꯅ ꯑꯩꯅ ꯀꯌꯥꯒꯤ ꯃꯇꯤꯛ ꯋꯥꯅ ꯍꯣꯠꯅꯕ, ꯃꯁꯤ ꯄꯨꯝꯅꯃꯛ ꯃꯣꯏ ꯃꯄꯥꯅ ꯑꯩꯕꯨ ꯀꯩꯁꯨ ꯂꯩꯇꯅ ꯉꯥꯡꯂꯤꯕꯅꯦꯕ꯫ ꯑꯗꯨ ꯑꯣꯏꯔꯒꯗꯤ ꯑꯩꯁꯨꯅꯦ, ꯑꯩꯅ ꯈꯨꯠꯆꯥꯕꯤ ꯏꯃꯧ ꯑꯃ ꯑꯣꯏꯅ ꯊꯤꯕ ꯇꯥꯔꯦ꯫" "ꯁꯥꯎꯈꯤꯅꯨ, ꯀꯩꯗꯧꯔꯒꯦ? ꯃꯧ ꯊꯤꯕ ꯍꯥꯏꯕꯁꯦ ꯂꯩꯃꯤꯟꯅꯒꯗꯧꯔꯤꯕ ꯅꯨꯄꯥꯗꯨꯅ ꯃꯥꯅ ꯑꯄꯥꯝꯕ ꯋꯥꯈꯜ, ꯊꯃꯣꯏ ꯃꯥꯟꯅꯕ ꯈꯜꯂꯒ ꯊꯤꯖꯒꯗꯕꯅꯤ꯫ ꯑꯗꯨꯗꯤ ꯅꯠꯇꯅ ꯃꯃꯥ ꯃꯄꯥ ꯑꯩꯈꯣꯏꯅ ꯍꯦꯛꯇ ꯇꯍꯥ ꯇꯍꯥ ꯊꯤꯕ ꯌꯥꯕ ꯅꯠꯇꯦ꯫ ꯆꯠꯀꯗꯧꯔꯤꯕ ꯄꯨꯟꯁꯤ ꯂꯝꯕꯤꯁꯦ ꯁꯥꯡꯉꯤꯀꯣ, ꯑꯗꯨꯅ ꯐꯔꯛ ꯇꯥꯅ ꯊꯕꯛ ꯇꯧꯒꯨꯝꯁꯤ꯫" "ꯍꯣ, ꯃꯣꯏ ꯃꯄꯥꯅ ꯅꯆꯥꯁꯤꯡꯒ ꯃꯥꯟꯅꯔꯒ ꯑꯗꯨꯝ ꯑꯩꯕꯨ ꯑꯉꯥꯎꯕꯤ ꯇꯥꯗꯣ꯫ ꯑꯩꯗꯅꯦ ꯋꯥ ꯉꯥꯡꯖꯔꯔꯣꯏꯗ꯫" ꯑꯁꯨꯝꯅ ꯂꯩꯃ ꯆꯠꯈ꯭ꯔꯦ꯫ ꯂꯨꯈꯣꯏꯅ, "ꯑꯣꯟꯊꯣꯛꯄꯅꯤꯗꯀꯣ ꯅꯨꯄꯤ ꯍꯥꯏꯁꯦ꯫ ꯃꯣꯏꯅ ꯍꯥꯏꯕ ꯍꯦꯛ ꯌꯥꯍꯧꯗꯕꯗ ꯍꯦꯛꯇ ꯁꯥꯎꯔꯒ ꯆꯠꯈꯤꯅꯦꯁꯦ꯫ ꯂꯣꯏꯅꯕꯗꯣ ꯑꯣꯟꯊꯣꯛꯅ ꯋꯥꯏꯗꯀꯣ꯫" ꯕꯤꯅꯣꯅ, "ꯏꯃꯥꯒꯤ ꯂꯦꯝꯕꯤ, ꯅꯪ ꯏꯃꯥꯅ ꯍꯥꯏꯕꯁꯤ ꯃꯨꯟꯅ ꯇꯥꯎꯀꯣ꯫ ꯏꯃꯥ ꯏꯆꯥꯗꯅꯤ ꯌꯨꯝꯁꯤ ꯂꯩꯔꯤꯕꯁꯦ꯫ ꯅꯆꯤꯟ ꯅꯅꯥꯎ ꯑꯅꯤ ꯁꯨꯕ ꯅꯠꯇꯦ, ꯏꯃꯥ ꯏꯆꯥꯒꯤꯅꯤ ꯍꯥꯏꯕꯗ ꯀꯅꯥꯁꯨ ꯂꯩꯕ ꯅꯠꯇꯦ꯫ ꯑꯗꯨꯅ ꯏꯃꯥ ꯏꯆꯥ ꯂꯥꯏꯔꯖꯔꯕꯁꯨ ꯃꯤꯒꯤ ꯃꯤꯈꯥ ꯄꯣꯟꯗꯅ ꯍꯤꯡꯅꯕ ꯍꯣꯠꯅꯒꯗꯕꯅꯤ꯫ ꯊꯕꯛꯅ ꯄꯨꯟꯁꯤꯅꯤ꯫ ꯍꯤꯡꯂꯤꯉꯩꯁꯤꯗ ꯊꯕꯛ ꯀꯟꯅ ꯁꯨ ꯅꯣꯝꯗꯨꯅ ꯍꯣꯠꯅꯒꯗꯕꯅꯤ꯫ ꯁꯤꯕ ꯅꯨꯃꯤꯠꯇ ꯖꯩ ꯀ꯭ꯔꯤꯁꯅ ꯂꯣꯏꯔꯦ꯫" "ꯏꯃꯥ, ꯀꯔꯤꯒꯤ ꯁꯤꯖꯔꯨꯅꯤ ꯍꯥꯏꯒꯦ? ꯃꯤꯕꯨ ꯄꯪꯁꯤꯗ ꯁꯤꯕ ꯌꯥꯕ꯭ꯔꯣ? ꯏꯃꯥꯅ ꯑꯩꯒꯤꯗꯤ ꯏꯁꯣꯔꯅꯤ꯫ ꯏꯃꯥꯒꯤ ꯃꯤꯡꯆꯠ ꯊꯤꯕ ꯌꯥꯕ ꯊꯕꯛ ꯑꯃꯠꯇ ꯅꯆꯥꯅ ꯇꯧꯖꯔꯣꯏ꯫ ꯉꯁꯤꯒꯤ ꯁꯪꯁꯥꯔꯁꯤꯗ ꯅꯨꯄꯤꯕꯨ ꯅꯨꯄꯥꯅ ꯀꯔꯝꯕ ꯃꯤꯠꯌꯦꯡꯗ ꯌꯦꯡꯉꯤ ꯍꯥꯏꯕꯁꯤ ꯅꯪꯁꯨ ꯈꯪꯂꯝꯒꯅꯤ꯫ ꯅꯨꯄꯤꯒꯤ ꯑꯁꯦꯡꯕ ꯇꯥꯟꯖꯥ ꯌꯦꯡꯗꯨꯅ ꯅꯨꯄꯥꯁꯤꯡꯅ ꯈꯨꯗꯣꯡꯆꯥꯕ ꯂꯧꯒꯗꯕꯒꯤ ꯉꯥꯏꯗꯨꯅ ꯂꯩꯔꯤ ꯍꯥꯏꯕꯁꯤ ꯅꯪ ꯃꯇꯝ ꯆꯨꯞꯄꯗ ꯀꯥꯎꯕ ꯌꯥꯗꯦꯀꯣ ꯏꯕꯦꯝꯃ꯫ ꯅꯪ ꯍꯧꯖꯤꯛ ꯂꯩꯁꯥꯕꯤ ꯍꯥꯏꯕꯗꯨ ꯆꯞ ꯆꯥꯅ ꯐꯥꯔꯕꯅꯤ꯫ ꯑꯗꯨꯅ ꯌꯥꯝ ꯆꯦꯛꯁꯤꯟꯅ ꯆꯠꯀꯗꯕꯅꯤ꯫ ꯅꯨꯄꯤ ꯍꯥꯏꯕꯁꯤꯗꯤ ꯈꯣꯡꯐꯝ ꯑꯃ ꯁꯣꯏꯕꯗ ꯕꯗꯅꯥꯝꯒꯤ ꯕꯗꯅꯥꯝ ꯉꯥꯛꯇꯅꯤ꯫" "ꯏꯃꯥ, ꯅꯆꯥꯁꯨ ꯂꯣꯏꯅ ꯈꯪꯉꯤ꯫ ꯅꯆꯥꯒꯤꯗꯃꯛꯇ ꯏꯃꯥꯅ ꯋꯥꯔꯤꯕꯗꯣ ꯋꯥꯕꯤꯔꯨꯅꯨ ꯏꯃꯥ꯫ ꯅꯆꯥ ꯑꯔꯥꯟꯕ ꯂꯝꯕꯤꯗ ꯈꯛ ꯆꯠꯂꯣꯏ꯫ ꯌꯦꯡꯉꯨ, ꯉꯁꯤ ꯂꯥꯏꯔꯕ, ꯅꯣꯡꯃꯒꯤ ꯆꯔꯥ ꯇꯥꯜꯂꯒ ꯆꯥꯖꯔꯤꯕ ꯀꯌꯥ, ꯏꯅꯥꯛ ꯈꯨꯟꯕ, ꯁꯦꯟꯖꯥꯎ ꯄꯥꯏꯕ ꯀꯌꯥꯅ ꯈꯣꯡꯌꯥꯒꯤ ꯎꯐꯨꯜꯒꯨꯝ ꯈꯜꯂꯤꯕꯅꯤ꯫ ꯎꯄꯥꯏ ꯂꯩꯖꯗ꯭ꯔꯕꯤ ꯅꯨꯄꯤ ꯀꯌꯥꯕꯨ ꯂꯨꯍꯣꯡꯕꯤꯔꯒ ꯂꯥꯏꯔꯩ ꯅꯪꯉꯤ ꯍꯥꯏꯗꯨꯅ ꯅꯤꯡꯊꯤ ꯅꯨꯡꯉꯥꯏꯅ ꯇꯧꯕꯤꯗꯅ ꯌꯨꯝꯗꯒꯤ ꯇꯥꯟꯊꯣꯛꯄꯤꯔꯛꯄ ꯐꯥꯎꯕ ꯌꯥꯎꯗꯕ ꯅꯠꯇꯦ꯫ ꯑꯗꯨꯅ ꯅꯪꯅꯦ, ꯅꯪꯒꯤ ꯄꯨꯟꯁꯤ ꯈꯣꯡꯂꯣꯏ ꯈꯟꯕꯗ ꯌꯥꯝ ꯍꯩꯅ ꯁꯤꯡꯅ ꯈꯟꯒꯗꯕꯅꯤ꯫ ꯁꯦꯜ ꯄꯥꯏꯕ ꯄꯥꯏꯗꯕ ꯍꯥꯏꯕꯗꯨꯗꯤ ꯑꯔꯥꯏꯕꯅꯤ꯫ ꯈ꯭ꯋꯥꯏꯗꯒꯤ ꯂꯨꯔꯤꯕꯗꯤ ꯄꯨꯛꯆꯦꯜ ꯁꯦꯡꯕ, ꯃꯤꯒꯤ ꯑꯋꯥꯕ ꯃꯁꯛ ꯈꯪꯕ, ꯉꯥꯎꯁꯤꯟꯅꯗꯕ, ꯑꯗꯨꯗꯅꯤ ꯏꯃꯥꯅ ꯄꯥꯝꯖꯕ꯫" "ꯏꯃꯥ, ꯀꯔꯤꯒꯤꯅꯣ ꯑꯩꯈꯣꯏꯅ ꯁꯨꯛ ꯇꯣꯟꯅ ꯍꯤꯡꯂꯝꯂꯤꯕꯁꯤꯕꯣ? ꯑꯩꯒꯤꯅꯤ ꯍꯥꯏꯕꯗ ꯏꯕꯨꯡ ꯑꯃꯠꯇꯁꯨ, ꯏꯄ꯭ꯋꯥ ꯑꯃꯠꯇꯁꯨ ꯂꯩꯔꯝꯗꯦ꯫ ꯃꯣꯏ ꯑꯃꯇꯪ ꯑꯣꯏꯔꯕꯁꯨ ꯂꯩꯔꯝꯂꯕꯗꯤ ꯀꯌꯥꯒꯤ ꯃꯇꯤꯛ ꯅꯨꯡꯉꯥꯏꯔꯝꯒꯅꯤ꯫" "ꯏꯃꯥꯒꯤ ꯂꯦꯝꯕꯤ, ꯄꯨꯝꯅꯃꯛꯁꯦ ꯂꯥꯏꯕꯛꯇ ꯇꯝꯕꯅꯤ꯫ ꯅꯪꯅ ꯈꯜꯂꯤꯕ ꯑꯗꯨꯃꯥꯏꯅ ꯅꯃꯥ ꯑꯩꯁꯨ ꯈꯜꯂꯤꯕꯅꯤꯅꯦ꯫ ꯑꯗꯨꯕꯨ ꯃꯄꯨ ꯃꯥꯅꯗꯤ ꯇꯝꯕꯤꯔꯝꯗ꯭ꯔꯦꯗꯣ꯫ ꯏꯆꯥꯒꯤꯗꯃꯛ ꯏꯃꯥ ꯂꯩꯔꯤꯕꯁꯤꯗꯤ ꯏꯃꯥ ꯂꯩꯔꯤꯉꯩꯗ ꯏꯆꯥꯒꯤ ꯀꯔꯤ ꯋꯥꯠꯀꯅꯤ?" ꯑꯁꯨꯝꯅ ꯕꯤꯅꯣ ꯃꯃꯥ ꯃꯆꯥ ꯑꯋꯥ ꯅꯨꯡꯉꯥꯏ ꯋꯥꯔꯤ ꯁꯥꯟꯅꯔꯝꯃꯤ꯫ ꯕꯤꯅꯣ ꯃꯄꯨꯔꯣꯏꯕ ꯉꯟꯅ ꯂꯩꯈꯤꯗꯕꯅ ꯃꯆꯥꯅꯨꯄꯤꯒ ꯌꯥꯝ ꯋꯥꯅ ꯍꯤꯡꯂꯛꯄꯅꯤ꯫ ꯍꯧꯖꯤꯛꯇꯤ ꯃꯆꯥ ꯂꯦꯝꯕꯤ ꯁꯔꯦꯞ ꯐꯥꯔꯕꯅꯤꯅ ꯈꯔꯗꯤ ꯋꯥꯕ ꯐꯔꯦ ꯈꯜꯂꯤ꯫ ꯑꯗꯨꯕꯨ ꯃꯆꯥꯒꯤ ꯈꯟꯕꯗ ꯕꯤꯅꯣ ꯃꯆꯥꯗꯤ ꯈꯪꯍꯟꯗ ꯇꯨꯃꯤꯟ ꯇꯨꯃꯤꯟꯅ ꯀꯞꯆꯔꯤꯕꯅꯤ꯫ ꯅꯣꯡꯃ ꯕꯤꯅꯣ ꯃꯇꯣꯝꯇ ꯃꯄꯨꯔꯣꯏꯕꯕꯨ ꯅꯤꯡꯁꯤꯡꯗꯨꯅ ꯀꯞꯆꯔꯝꯃꯤ꯫ "ꯃꯣꯏ ꯃꯄꯥ, ꯅꯪꯕꯨ ꯅꯅꯥꯏ ꯅꯨꯄꯤ ꯑꯩꯅ ꯋꯥꯅ ꯈꯥꯡꯂꯤꯕꯁꯤ ꯎꯗꯕ꯭ꯔꯥ? ꯑꯩꯕꯨ ꯀꯔꯤ ꯑꯣꯏꯌꯨ ꯍꯥꯏꯕꯅꯣ? ꯅꯪꯅ ꯄꯤꯔꯝꯕ ꯅꯨꯡꯁꯤꯒꯤ ꯈꯨꯗꯣꯜꯁꯤ ꯉꯁꯤꯗꯤ ꯆꯥꯎꯕ ꯁꯔꯦꯞ ꯐꯥꯔꯦ꯫ ꯃꯥꯅ ꯃꯄꯥꯒꯤ ꯃꯤꯅꯨꯡꯁꯤ ꯐꯪꯗ꯭ꯔꯕꯗ ꯀꯌꯥꯗ ꯄꯦꯟꯗꯅ ꯍꯤꯡꯖꯔꯤꯕ ꯄꯨꯝꯅꯃꯛꯁꯦ ꯅꯪꯗꯤ ꯎꯔꯤꯅꯤꯀꯣ꯫ ꯅꯆꯥꯁꯤꯡꯅ ꯅꯨꯄꯤ ꯑꯣꯏꯕꯅ ꯃꯥꯒꯤꯗꯃꯛꯇ ꯑꯩ ꯋꯥꯗꯕ ꯉꯝꯗꯦꯅꯦ꯫ ꯃꯇꯝꯅ ꯐꯠꯇꯕꯅꯤꯅ ꯀꯅꯥꯅ ꯀꯩꯗꯧꯔꯛꯀꯗꯒꯦ ꯍꯥꯏꯅ ꯈꯟꯕꯗ ꯅꯅꯥꯏ ꯅꯨꯄꯤ ꯑꯩꯗꯤ ꯋꯥꯅ ꯈꯥꯡꯂꯦꯗꯀꯣ꯫ ꯅꯪ ꯂꯩꯔꯝꯂꯕꯗꯤ ꯅꯆꯥꯁꯤꯅ ꯀꯌꯥꯗ ꯍꯔꯥꯎꯖꯒꯗꯕ꯫" ꯑꯁꯨꯝꯅ ꯕꯤꯅꯣ ꯃꯃꯤꯠꯇꯒꯤ ꯄꯤ ꯇꯥꯈꯤꯕ ꯈꯪꯍꯧꯗꯦ꯫ ꯇꯥꯟꯖꯥꯁꯤꯗ ꯂꯦꯝꯕꯤꯅ, "ꯀꯩꯅꯣ ꯏꯃꯥ, ꯅꯪꯅ ꯑꯗꯨꯗ ꯇꯨꯃꯤꯟꯅ ꯅꯇꯣꯝꯇ ꯐꯝꯂꯤꯕꯗꯨꯕꯣ? ꯍꯥ? ꯀꯔꯤ ꯇꯧꯔꯒꯦ?" ꯕꯤꯅꯣ ꯃꯆꯥ ꯎꯈꯤꯅꯤ ꯍꯥꯏꯗꯅ ꯃꯄꯤꯗꯨ ꯂꯣꯟꯅ ꯇꯩꯊꯣꯛꯆꯩ꯫ "ꯏꯃꯥ ꯀꯔꯤꯁꯨ ꯇꯧꯗꯦꯗ꯫ ꯏꯪꯈꯣꯜꯗ ꯊꯕꯛ ꯈꯔ ꯁꯨꯔꯨꯕꯗꯨꯗ ꯋꯥꯔꯦ ꯍꯥꯏꯗꯅ ꯉꯥꯏꯍꯥꯛ ꯐꯝꯂꯝꯕꯅꯤ꯫ ꯅꯪꯕꯨ ꯉꯁꯥꯏꯗꯒꯤ ꯀꯥꯏꯗ ꯆꯠꯂꯨꯒꯦ?" "ꯏꯃꯥ, ꯑꯩ ꯍꯦꯟꯊꯣꯏꯈꯣꯏꯗ ꯆꯠꯂꯨꯕꯅꯤ꯫" "ꯍꯦꯟꯊꯣꯏꯗꯨꯕꯨ ꯀꯨꯏꯔꯦꯅꯦ ꯎꯗꯕ꯫ ꯑꯩꯈꯣꯏ ꯁꯤꯗꯁꯨ ꯂꯥꯛꯈꯤꯗ꯭ꯔꯦꯅꯦ, ꯃꯗꯨꯕꯨ ꯀꯩꯗꯧꯔꯕꯖꯥꯠꯅꯣ?" "ꯏꯃꯥ, ꯃꯥꯁꯨ ꯑꯩꯈꯣꯏꯒꯨꯝꯕꯅꯤ꯫ ꯅꯨꯡꯉꯥꯏ ꯌꯥꯏꯐꯕ ꯃꯆꯥ ꯅꯠꯇꯕꯅꯤꯅ ꯊꯕꯛ ꯁꯨꯕ ꯅꯠꯇꯅ ꯀꯔꯤ ꯎꯄꯥꯏ ꯂꯩꯒꯦꯗꯣ? ꯑꯗꯨꯕꯨꯅꯦ, ꯅꯍꯥꯟꯈꯩꯗꯤ ꯁꯤꯗ ꯂꯥꯛꯇꯨꯅ ꯅꯣꯛꯄꯒ ꯉꯥꯡꯕꯒ ꯌꯥꯝ ꯇꯧꯔꯝꯕꯅꯤ꯫ ꯏꯃꯥꯗꯤꯅꯦ, ꯅꯣꯏ ꯑꯅꯤ ꯇꯤꯟꯅꯕꯁꯤ ꯌꯥꯝ ꯅꯨꯡꯁꯤꯖꯩꯅꯦ꯫ ꯃꯥ ꯎꯗꯕꯗ ꯅꯨꯡꯉꯥꯏꯇꯤꯌꯦ꯫" "ꯏꯃꯥ, ꯃꯥꯁꯨ ꯐꯤ ꯀꯟꯅ ꯁꯥꯔꯤ꯫ ꯁꯣꯏꯅ ꯂꯥꯛꯀꯅꯤ꯫ ꯑꯩꯁꯨ ꯃꯥꯕꯨ ꯂꯥꯛꯇꯕ ꯀꯨꯏꯔꯦ ꯍꯥꯏꯗꯅ ꯍꯪꯕ ꯆꯠꯂꯨꯕꯅꯤ꯫" ꯁꯣꯝꯗꯅ ꯂꯩꯃꯅ ꯃꯆꯥꯅꯨꯄꯥ ꯑꯇꯣꯝꯕ ꯊꯦꯝꯕꯨꯡꯗ ꯍꯥꯏꯔꯛꯏ, "ꯏꯃꯥꯒꯤ ꯊꯦꯝꯕꯨꯡ, ꯅꯣꯏ ꯅꯆꯤꯟ ꯅꯅꯥꯎꯁꯤ ꯀꯔꯝꯍꯥꯏ ꯉꯥꯡꯅꯁꯤ ꯍꯥꯏꯕꯅꯣ? ꯍꯥ?" "ꯑꯦ, ꯀꯩꯗꯧꯔꯒꯦ ꯏꯃꯥ?" "ꯀꯩꯗꯧꯔꯒꯦ ꯅꯠꯇꯦ, ꯅꯌꯥꯝꯕꯗ ꯍꯥꯏꯔꯨꯏ, ꯊꯋꯥ ꯁꯥꯗꯦ꯫ ꯑꯗꯨꯒ ꯅꯪ ꯍꯥꯏꯔ ꯆꯣꯏꯇ꯭ꯔꯪ ꯄꯥꯇ꯭ꯔꯪ ꯑꯣꯏꯅ ꯇꯧꯗꯅ ꯑꯗꯨꯝ ꯍꯦꯛ ꯂꯩ꯫" "ꯅꯠꯇꯦ, ꯀꯔꯤ ꯃꯇꯥꯡꯒꯤꯅꯣ ꯏꯃꯥꯅ ꯍꯥꯏꯁꯤꯕꯣ? ꯋꯥꯗꯤ ꯃꯌꯦꯛ ꯁꯦꯡꯅ ꯍꯥꯏꯗꯦ ꯑꯗꯨꯒ꯫" "ꯏꯃꯥꯁꯤꯕꯨ ꯅꯣꯏ ꯅꯆꯤꯟ ꯅꯅꯥꯎꯅ ꯁꯨꯃꯥꯏꯅ ꯀꯌꯥꯝ ꯀꯨꯏꯅ ꯊꯝꯈꯤꯒꯦ ꯍꯥꯏꯕꯅꯣꯕ? ꯌꯦꯡꯕꯕꯨ ꯉꯝꯃꯤꯅꯦ ꯅꯃꯤꯠꯁꯤꯡꯗꯣ꯫ ꯈ꯭ꯋꯥꯡ ꯀꯣꯜꯂꯕꯤ ꯑꯩꯅ ꯂꯣꯟꯕ ꯆꯥ, ꯑꯩꯅ ꯊꯣꯡꯕ ꯆꯥꯛ ꯅꯣꯏ ꯀꯌꯥꯝ ꯀꯨꯏꯅ ꯆꯥꯈꯤꯒꯦ ꯍꯥꯏꯕꯅꯣꯕ?" "ꯑꯣ, ꯑꯩ ꯚꯥꯞ ꯇꯥꯔꯦ, ꯑꯩ ꯚꯥꯞ ꯇꯥꯔꯦ꯫ ꯑꯗꯨꯒꯤ ꯑꯣꯏꯔꯦ ꯏꯃꯥꯅ ꯉꯁꯥꯏꯗꯒꯤ ꯀꯞꯄꯤꯗꯣ꯫ ꯑꯗꯨꯕꯨ ꯀꯞꯇ꯭ꯔꯁꯨ ꯀꯣꯛ ꯍꯥꯏꯕ ꯌꯥꯕꯗꯨꯕꯨ꯫" "ꯍꯩ, ꯅꯪꯅꯦ ꯍꯥꯏꯕꯗꯤ ꯍꯥꯏꯅꯤꯀꯣ꯫ ꯁꯣꯏꯇ꯭ꯔꯪ ꯄꯥꯇ꯭ꯔꯪ ꯑꯣꯏꯅ ꯇꯧꯗꯨꯅ ꯂꯩꯅꯨꯀꯣ꯫ ꯏꯃꯥꯅ ꯍꯥꯏꯔꯤꯕꯁꯦ, ꯅꯪ ꯇꯥꯆꯧꯗ ꯅꯨꯄꯤ ꯊꯤꯅꯕ ꯍꯥꯏꯕꯁꯨ ꯃꯅꯥꯗ ꯍꯥꯞꯇ꯭ꯔꯕꯅꯤꯅ, ꯅꯪ ꯑꯣꯏꯅ ꯊꯤꯔꯣ ꯍꯥꯏꯒꯦꯅ ꯇꯧꯕꯅꯤ꯫ ꯑꯗꯨꯗ ꯅꯪꯅ ꯁꯦꯔꯥꯟ ꯇꯨꯔꯥꯟ ꯇꯧꯗꯨꯅ ꯂꯩ ꯍꯥꯏꯕꯅꯤꯗ꯫" "ꯑꯗꯨꯒꯤꯕꯨ ꯀꯔꯤꯝꯇ ꯋꯥꯔꯨꯅꯨ ꯏꯃꯥ, ꯇꯥꯆꯧꯅ ꯌꯥꯗ꯭ꯔꯕꯅꯤꯅ ꯏꯃꯥꯒꯤꯗꯃꯛ ꯅꯆꯥ ꯂꯩꯔꯤꯁꯤꯗꯤ꯫ ꯏꯃꯥꯕꯨ ꯑꯩꯈꯣꯏ ꯂꯩꯅ ꯂꯩꯅ ꯋꯥꯍꯟꯕ ꯌꯥꯕ?" ꯂꯨꯈꯣꯏꯅ, "ꯍꯩ ꯍꯩ, ꯁꯦꯔꯥꯟ ꯇꯨꯔꯥꯟ ꯇꯧꯅꯨ꯫ ꯅꯌꯥ ꯏꯍꯤ ꯍꯤꯒꯠꯂꯗꯅ ꯅꯪ ꯑꯃ ꯏꯕꯣ, ꯁꯦꯜ ꯊꯣꯛꯅꯕ ꯀꯔꯤ ꯇꯧꯁꯤꯒꯦ ꯍꯥꯏꯗꯅꯗꯤ ꯅꯣꯡꯃꯇ ꯈꯟꯗꯦ꯫ ꯍꯌꯦꯡ ꯅꯇꯨꯗꯨ ꯊꯤꯔꯒ ꯀꯔꯤ ꯁꯨꯔꯒ ꯊꯥꯛꯀꯅꯤ? ꯃꯗꯨ ꯍꯥꯟꯅ ꯈꯟꯒꯦꯗꯤ ꯍꯥꯏꯗ꯭ꯔꯒ, ꯍꯣꯏ ꯏꯃꯥ, ꯑꯩ ꯑꯣꯏꯅ ꯊꯤꯔꯒꯦ ꯀꯀꯥꯏꯗꯅ꯫" "ꯀꯩꯅꯣ ꯄꯥꯕ, ꯑꯩꯅ ꯀꯔꯤ ꯊꯕꯛ ꯁꯨꯗꯣꯏꯅꯣ? ꯑꯩꯈꯣꯏꯒꯤ ꯀꯔꯤ ꯑꯋꯥꯠꯄ ꯂꯩꯇꯅ ꯊꯕꯛ ꯁꯨꯗꯣꯏꯅꯣꯕ? ꯁꯨꯔꯣꯟ ꯀꯌꯥꯅ ꯆꯥꯔꯕꯁꯨ ꯂꯣꯏꯕ ꯅꯥꯏꯔꯣꯏꯗꯕ ꯄꯥꯕꯒꯤ ꯂꯟ ꯊꯨꯝ ꯃꯌꯥꯝꯁꯤꯕꯨ ꯀꯔꯤꯗ ꯁꯤꯖꯤꯟꯅꯒꯦ ꯍꯥꯏꯅꯣ? ꯑꯩꯗꯤ ꯊꯕꯛ ꯁꯨꯗ꯭ꯔꯁꯨ ꯌꯥꯏ ꯀꯩꯅꯣ꯫" "ꯆꯨꯝꯃꯤ, ꯏꯆꯥꯅ ꯍꯥꯏꯕ꯫ ꯀꯔꯤ ꯊꯕꯛ ꯁꯨꯖꯔꯨꯅꯤꯒꯦ? ꯑꯩꯈꯣꯏꯒꯤꯕꯨ ꯀꯔꯤ ꯑꯋꯥꯠꯄ ꯂꯩꯔꯤꯒꯦꯅꯦ? ꯋꯥꯠꯂꯤꯕ ꯍꯥꯏꯕꯕꯨ ꯌꯨꯝꯁꯤꯒꯤ ꯃꯧ ꯍꯥꯏꯕꯗꯣ ꯑꯗꯨ ꯈꯛꯇꯅꯤ ꯋꯥꯠꯂꯤꯕꯁꯦ꯫ ꯑꯣꯟꯊꯣꯛꯅ ꯃꯥꯟꯅꯩꯗꯀꯣ ꯅꯣꯏ ꯅꯃꯥ ꯅꯆꯥꯁꯦ꯫ ꯑꯗꯨꯒꯤ ꯋꯥꯈꯜꯗꯨꯅꯗꯤ ꯀꯗꯥꯏꯗꯒꯤ ꯃꯤꯗꯒꯤ ꯍꯦꯟꯕ ꯉꯝꯒꯅꯤꯒꯦ? ꯂꯩꯔꯤꯕ ꯃꯌꯥꯝꯁꯤ ꯂꯣꯏꯅ ꯍꯣꯟꯗꯣꯛꯂꯒ ꯂꯣꯏꯊꯣꯛꯂꯒꯦ ꯁꯤꯅꯤ, ꯅꯠꯇ꯭ꯔꯣ? ꯂꯩꯔꯤꯕꯁꯤꯅ ꯁꯨꯝ ꯂꯩꯖꯔꯒ ꯊꯕꯛ ꯁꯨꯗꯅ ꯑꯍꯦꯟꯕ ꯇꯥꯟꯁꯤꯟꯒꯦꯗꯤ ꯍꯥꯏꯗꯦ꯫ ꯑꯗꯨꯒ ꯑꯩꯗꯤꯅꯦ ꯍꯥꯏꯕꯤꯔꯤꯕꯁꯤꯅꯤ, ꯊꯕꯛ ꯁꯨꯗ꯭ꯔꯕꯗꯤ ꯍꯌꯦꯡ ꯆꯔꯥ ꯍꯦꯟꯖꯅꯤꯍꯦ꯫ ꯅꯤꯡꯊꯧꯗꯁꯨ ꯃꯩꯇꯥꯟ ꯋꯥꯠꯂꯤ ꯍꯥꯏꯅꯕ ꯂꯩꯕꯅꯤꯀꯣ꯫" ꯊꯦꯝꯕꯨꯡꯅ, "ꯑꯩꯈꯣꯏ ꯄꯥꯕꯁꯤꯅ ꯂꯤꯛꯈꯤꯕꯁꯤꯅ ꯂꯤꯛꯈꯤꯕꯁꯤꯅ ꯀꯔꯤꯅꯣ ꯒ꯭ꯌꯥꯟ ꯑꯃ ꯇꯥꯗꯦ꯫ ꯑꯁꯨꯛ ꯌꯥꯝꯕ ꯂꯟ ꯊꯨꯝꯁꯤꯕꯨ ꯀꯅꯥꯅ ꯄꯤꯒꯦ ꯍꯥꯏ?" "ꯑꯣ, ꯅꯣꯏ ꯅꯄꯥꯒꯤ ꯊꯥꯏꯅ ꯈꯪꯅꯔꯛꯄ ꯑꯃ ꯂꯩ ꯍꯥꯏꯕꯅꯤ, ꯑꯗꯨꯗ ꯄꯤꯗꯧ ꯑꯣꯏꯔꯤꯅꯤ꯫" "ꯍꯥ, ꯑꯁꯦꯡꯕꯩꯔꯣ ꯏꯃꯥ? ꯀꯥꯏꯗ ꯂꯩꯕ? ꯑꯩꯗꯤ ꯅꯍꯥꯟꯈꯩ ꯈꯪꯗꯦꯅ꯫" "ꯂꯩꯕꯅꯤ, ꯂꯩꯕꯅꯤ꯫ ꯑꯩꯅ ꯍꯥꯏꯔꯣꯏ ꯍꯥꯏꯗꯅ ꯍꯥꯏꯗꯕꯒꯤ ꯋꯥꯅꯤ꯫" "ꯏꯃꯥ, ꯑꯗꯨꯗꯤ ꯅꯪ ꯈꯔ ꯆꯦꯛꯁꯤꯜꯂꯨ꯫ ꯀꯔꯤꯒꯨꯝꯕ ꯑꯗꯨꯕꯨ ꯄꯨꯁꯤꯜꯂꯛꯂꯕꯗꯤ ꯏꯃꯥ ꯅꯪ ꯀꯞꯆꯅꯤ꯫" "ꯑꯦ, ꯑꯗꯨꯃꯥꯏꯅꯒ ꯇꯧꯔꯛꯂꯕꯗꯤ ꯑꯩꯅ ꯂꯨꯁꯝꯗꯨ ꯄꯥꯏꯔꯒ ꯂꯥꯛꯇꯨꯅ ꯏꯟꯈ꯭ꯔꯦꯗꯅ꯫ ꯑꯗꯨꯒ ꯂꯥꯏꯔꯤꯗ ꯏꯃꯥ, ꯄꯥꯕꯅ ꯑꯗꯨꯃꯥꯏꯅ ꯇꯧꯔꯛꯑꯗꯤ ꯑꯩꯈꯣꯏ ꯑꯃꯨꯛ ꯐꯔꯛ ꯇꯥꯍꯧꯅꯤ꯫ ꯑꯗꯨꯅ ꯏꯃꯥ, ꯑꯩ ꯆꯠꯂꯦ꯫ ꯇꯥꯟ ꯆꯥꯕ ꯑꯃ ꯌꯦꯡꯈꯤꯒꯦ꯫" ꯑꯁꯤ ꯍꯥꯏꯔꯝꯂꯒ ꯊꯦꯝꯕꯨꯡ ꯆꯠꯈ꯭ꯔꯦ꯫ "ꯍꯩꯃ, ꯍꯩꯃ, ꯉꯥꯏꯈꯣꯅꯦꯍꯦ, ꯃꯁꯤ ꯑꯉꯥꯡꯁꯤ ꯌꯦꯡꯉꯨꯀꯣ꯫ ꯊꯦꯝꯕꯨꯡ, ꯂꯥꯛꯈꯣ ꯍꯥꯏꯕꯅꯤ꯫" "ꯈꯥꯝꯃꯨꯔꯅꯨ, ꯈꯥꯝꯃꯨꯔꯅꯨ, ꯌꯥꯔꯔꯣꯏ꯫ ꯅꯪꯅ ꯑꯉꯥꯡꯁꯤꯗ ꯊꯨꯝ ꯊꯥꯛꯆꯤꯜꯂꯕꯅꯤꯅ ꯁꯣꯏꯗ꯭ꯔꯦ, ꯍꯣꯔꯦꯟꯗꯤ ꯏꯃꯨꯡꯁꯦ ꯃꯤ ꯍꯦꯟꯒꯠꯄ꯫ ꯑꯁ, ꯀꯃꯥꯏꯅ ꯇꯧꯅꯤ ꯇꯧꯔꯤꯁꯤꯗꯤ? ꯑꯃꯨꯛ ꯄꯨꯔꯛꯇꯅ ꯊꯣꯛꯄ ꯇꯥꯔꯦꯅꯦ ꯇꯧꯔꯤꯁꯦ꯫ ꯀꯔꯤꯁꯨ ꯇꯧꯖꯗꯕ ꯑꯩꯁꯦ ꯅꯪꯅ ꯁꯦꯔꯥꯟ ꯇꯨꯔꯥꯟ ꯍꯥꯏꯖꯤꯜꯂꯕꯅꯤꯅ ꯑꯩꯁꯨ ꯊꯥꯏꯅꯒꯤꯗꯨ ꯑꯃꯨꯛꯇ ꯎꯅꯔꯨꯈꯤꯒꯦ꯫ ꯃꯄꯥ ꯑꯩꯅ ꯍꯥꯟꯕ꯭ꯔꯥ, ꯏꯆꯥꯅ ꯍꯥꯟꯕ꯭ꯔꯥ ꯌꯦꯡꯅꯕ ꯇꯥꯔꯦꯗꯅ꯫" ꯑꯁꯨꯝꯅ ꯍꯥꯏꯔꯝꯂꯒ ꯂꯨꯈꯣꯏ ꯆꯠꯈ꯭ꯔꯦ꯫ ꯂꯩꯃ ꯀꯔꯤ ꯅꯨꯡꯒꯤꯅꯣ ꯍꯥꯏꯕꯗꯨ ꯌꯧꯔꯗꯨꯅ ꯂꯨꯈꯣꯏꯅ ꯆꯠꯈꯤꯕꯗꯨ ꯌꯦꯡꯗꯨꯅ, "ꯀꯔꯤꯅꯣꯅꯦ ꯇꯧꯔꯤꯁꯤꯕꯣ? ꯃꯆꯥꯕꯨ ꯈꯥꯝꯒꯗ꯭ꯔꯥ, ꯃꯄꯥꯕꯨ ꯈꯥꯝꯒꯗ꯭ꯔꯥ? ꯑꯩ ꯒ꯭ꯌꯥꯟ ꯇꯥꯁꯤꯜꯂꯛꯇ꯭ꯔꯦ꯫ ꯑꯩꯗꯤ ꯁꯨꯝꯅ ꯐꯥꯒꯤ ꯁꯨꯝ ꯇꯧꯔꯨꯕꯅꯤ꯫ ꯑꯗꯨꯒ ꯀꯔꯤ ꯅꯨꯡꯒꯤ ꯍꯥꯏꯔꯨꯕꯅꯣ ꯈꯪꯗ꯭ꯔꯦ ꯑꯩꯁꯨ꯫ ꯑꯃꯨꯛ ꯄꯨꯗꯅꯒ ꯂꯥꯛꯂꯕꯗꯤ ꯑꯩꯗꯤ ꯃꯥꯡꯖꯔꯦꯅꯦ ꯇꯧꯔꯤꯁꯦ꯫" ꯁꯣꯝꯗ ꯕꯤꯅꯣꯅ, "ꯏꯃꯥꯒꯤ ꯂꯦꯝꯕꯤ, ꯉꯁꯤꯗꯤ ꯏꯃꯥ ꯋꯥ ꯈꯔ ꯍꯥꯏꯒꯦ꯫" "ꯀꯩ ꯋꯥꯅꯣ ꯏꯃꯥ?" "ꯏꯃꯥꯅ ꯇꯥꯔꯤꯕ ꯄꯥꯎꯁꯦ ꯆꯨꯝꯕ꯭ꯔꯥ?" "ꯀꯔꯤ ꯄꯥꯎꯅꯣ ꯍꯥꯏꯁꯤꯕꯣ ꯏꯃꯥ? ꯑꯩꯗꯤ ꯈꯪꯗꯦꯅ꯫" "ꯃꯃꯥ ꯃꯄꯥꯗ ꯑꯣꯏꯗꯕ ꯉꯥꯡꯕ ꯃꯆꯥꯗꯤ ꯀꯩꯗꯧꯅꯨꯡꯗ ꯑꯐꯕ ꯑꯣꯏꯗꯦ ꯍꯥꯏꯕꯁꯤ ꯏꯃꯥꯅ ꯍꯥꯟꯅ ꯍꯥꯏꯈ꯭ꯔꯕ ꯅꯠꯇ꯭ꯔꯣ? ꯑꯗꯨꯅ ꯉꯁꯤꯗꯤ ꯏꯃꯥꯗ ꯑꯁꯦꯡꯕꯗꯣ ꯍꯥꯏ꯫" "ꯏꯃꯥ, ꯑꯩ ꯀꯩꯁꯨ ꯃꯤꯅꯝꯂꯣꯏ꯫ ꯏꯃꯥꯅ ꯍꯥꯏꯒꯗꯕꯗꯣ ꯍꯥꯏꯔꯛꯑꯣ꯫" "ꯅꯪ ꯆꯥꯎꯕꯒ ꯈꯪꯅꯩ ꯍꯥꯏꯔꯤꯕꯁꯤ ꯆꯨꯝꯕ꯭ꯔꯥ? ꯍꯥ? ꯏꯃꯥꯗꯤꯅꯦ ꯃꯗꯨ ꯄꯥꯝꯗꯦꯀꯣ꯫ ꯃꯣꯏꯗꯤ ꯅꯨꯡꯉꯥꯏ ꯌꯥꯏꯐꯕ ꯏꯃꯨꯡꯅꯤ, ꯑꯗꯨꯒ ꯑꯩꯈꯣꯏꯅ ꯈꯨꯕꯥꯛ ꯃꯌꯤꯗ ꯍꯤꯡꯂꯤꯕ꯫ ꯑꯗꯨꯒꯤꯁꯨ ꯃꯊꯛꯇ ꯃꯣꯏꯒꯤ ꯃꯃꯥ ꯂꯩꯃ ꯑꯆꯥꯎꯔꯝ ꯀꯥꯕꯤ, ꯂꯥꯏꯔꯕꯕꯨ ꯇꯨꯃꯤꯠ ꯀꯥꯡꯒꯨꯝ ꯈꯟꯕꯤ ꯅꯨꯄꯤꯅꯤ꯫ ꯅꯪꯅ ꯍꯌꯦꯡ ꯂꯩꯕꯗ ꯅꯨꯡꯉꯥꯏꯔꯣꯏ꯫ ꯉꯁꯤ ꯐꯥꯎꯕ ꯂꯥꯏꯔꯖꯔꯕꯁꯨ ꯃꯤꯉꯣꯟꯗꯒꯤ ꯆꯦꯡ ꯈꯨꯌꯥ ꯑꯃ ꯅꯤꯔꯒ ꯆꯥꯔꯛꯇ꯭ꯔꯤ꯫ ꯍꯌꯦꯡ ꯃꯥꯅ ꯊꯥꯔꯛꯀꯗꯕ ꯈꯣꯜꯗꯣ ꯏꯃꯥ ꯇꯥꯗꯅ ꯂꯩꯕ ꯉꯝꯂꯣꯏꯀꯣ꯫" "ꯏꯃꯥꯅ ꯍꯥꯏꯔꯤꯗꯣ ꯆꯨꯝꯃꯤ꯫ ꯂꯩꯃ ꯁꯦꯜ ꯈꯔ ꯄꯥꯏꯔꯦ ꯍꯥꯏꯗꯅ ꯃꯤꯕꯨ ꯀꯩꯁꯨ ꯂꯩꯇꯅ ꯈꯟꯕꯤ ꯅꯨꯄꯤꯅꯤ꯫ ꯑꯗꯨꯕꯨ ꯏꯃꯥ, ꯃꯥꯅ ꯄꯣꯛꯆꯕ ꯇꯥ ꯆꯥꯎꯕꯗꯤ ꯃꯃꯥꯒ ꯈꯛ ꯃꯥꯟꯅꯗꯦ꯫ ꯃꯃꯥꯒꯤ ꯑꯆꯥꯎꯔꯝ ꯀꯥꯕꯗꯣ ꯃꯉꯣꯟꯗꯗꯤ ꯁꯨꯛꯂꯩ ꯂꯩꯇꯦ꯫ ꯌꯥꯝ ꯆꯝꯃꯤ ꯏꯃꯥ꯫" "ꯍꯥꯏ, ꯑꯄꯪꯕꯤ, ꯅꯨꯄꯥ ꯍꯥꯏꯁꯤꯗꯤ ꯂꯧꯔꯝꯗꯥꯏꯗꯅ ꯑꯃ, ꯂꯩꯃꯤꯟꯅꯔꯀꯥꯟꯗꯅ ꯑꯃ, ꯃꯁꯤ ꯃꯣꯏꯒꯤ ꯍꯧꯅꯕꯤꯅꯤꯅꯦ꯫ ꯑꯍꯜꯁꯤꯡꯅ ꯍꯥꯏꯔꯝꯕ ꯂꯧꯔꯝꯗꯥꯏ ꯇꯦꯡꯅꯥ ꯃꯥꯟꯕꯤ, ꯈꯥꯏꯅꯔꯝꯗꯥꯏ ꯌꯣꯡ ꯃꯥꯟꯕꯤ ꯍꯥꯏꯗꯣ ꯅꯪ ꯈꯪꯗꯦ꯫ ꯂꯧꯔꯝꯗꯥꯏꯗꯨꯗꯅꯤ꯫ ꯍꯌꯦꯡ ꯃꯈꯨꯠ ꯆꯟꯈ꯭ꯔꯒ ꯀꯔꯤ ꯑꯣꯏꯒꯅꯤ ꯍꯥꯏꯕ ꯇꯝꯕ ꯉꯝꯕ ꯅꯠꯇꯦ꯫" "ꯑꯦ, ꯏꯃꯥꯗꯤ ꯌꯥꯝ ꯈꯪꯉꯤꯅ, ꯑꯩꯈꯣꯏ ꯄꯥꯕꯁꯨ ꯑꯗꯨꯃꯥꯏꯅ ꯇꯧꯔꯛꯄ꯭ꯔꯣ?" "ꯏꯍꯦ, ꯑꯗꯨꯒꯤ ꯋꯥ ꯅꯠꯇꯦꯅꯦ ꯑꯩꯅ ꯍꯥꯏꯔꯤꯁꯦ, ꯅꯪ ꯁꯤꯗꯤꯕ꯫ ꯍꯌꯦꯡ ꯅꯅꯦꯝ ꯑꯣꯏꯗꯣꯏꯗꯨꯅ ꯅꯪꯕꯨ ꯅꯤꯡꯊꯤ ꯅꯨꯡꯉꯥꯏꯅ ꯇꯧꯕꯤꯔꯣꯏ ꯍꯥꯏꯕꯅꯤꯅꯦ꯫ ꯅꯁꯥꯅꯁꯨ ꯈꯪꯂꯕ ꯅꯠꯇ꯭ꯔꯣ?" ꯏꯃꯥ, ꯃꯃꯥ ꯐꯠꯇ꯭ꯔꯦ ꯍꯥꯏꯗꯅ ꯃꯆꯥꯁꯨ ꯐꯔꯣꯏ ꯍꯥꯏꯕ ꯂꯩꯇꯤꯌꯦ꯫ ꯑꯩꯒ ꯂꯩꯃꯤꯟꯅꯗꯧꯔꯤꯕ ꯅꯨꯄꯥꯗꯨꯗꯤ ꯃꯥ ꯐꯔꯒ ꯌꯥꯕ ꯅꯠꯇ꯭ꯔꯣ? ꯑꯣ, ꯅꯪꯒꯤꯁꯦ ꯃꯣꯏꯗ ꯌꯥꯝ ꯂꯩꯅꯤꯡꯕꯒꯤ ꯋꯥꯅꯤꯅꯦ, ꯍꯥ? ꯑꯄꯪꯕꯤ, ꯅꯅꯦꯝꯗꯨ ꯂꯩꯇꯕ ꯑꯣꯏꯔꯕꯗꯤ ꯐꯕ꯫ ꯑꯗꯨꯁꯨ ꯅꯠꯇꯦ, ꯃꯥꯅ ꯑꯣꯠꯄꯗ ꯅꯪ ꯅꯕꯤꯠꯇꯒꯤ ꯅꯄꯤ ꯀꯪꯂꯣꯏ ꯍꯥꯏꯕꯅꯤꯅꯦ꯫ ꯏꯃꯥ, ꯃꯤ ꯑꯃꯅ ꯐꯠꯇ꯭ꯔꯒ ꯃꯤ ꯈꯨꯗꯤꯡꯃꯛ ꯐꯔꯝꯂꯣꯏ ꯍꯥꯏꯅ ꯈꯟꯕꯗꯨꯗꯤ ꯂꯥꯟꯒꯅꯤ꯫ ꯃꯃꯥꯗꯣ ꯐꯠꯇ꯭ꯔꯁꯨ ꯃꯄꯥꯗꯨꯗꯤ ꯌꯥꯝ ꯐꯩ ꯍꯥꯏꯅ ꯇꯥꯏ꯫ ꯃꯥꯅ ꯑꯩꯕꯨ ꯀꯌꯥꯝ ꯀꯨꯏꯅ ꯑꯣꯠꯄ ꯉꯝꯒꯅꯤꯒꯦ, ꯏꯃꯥ? ꯏꯁ, ꯏꯆꯥꯗꯤ ꯊꯧꯅꯥ ꯌꯥꯝ ꯂꯩꯔꯦꯗ꯫ ꯍꯩ, ꯏꯁꯥꯗ ꯆꯩꯅꯥ ꯄꯤꯕꯒꯤ ꯅꯥꯕꯗꯨꯗꯤ ꯃꯇꯝ ꯈꯔ ꯂꯩꯔꯒ ꯐꯈꯤꯅꯤ, ꯀꯥꯎꯈꯤꯅꯤ꯫ ꯑꯗꯨꯒ ꯋꯥꯍꯩꯅ ꯄꯤꯕ ꯆꯩꯅꯥꯗꯤ ꯀꯩꯗꯧꯅꯨꯡꯗ ꯀꯥꯎꯕ ꯂꯩꯇꯕꯅꯤꯅꯦ꯫ ꯅꯄꯨꯟꯁꯤ ꯆꯨꯞꯄ ꯀꯞꯄꯒ ꯂꯦꯟꯒꯦ ꯍꯥꯏꯕ꯭ꯔꯥ ꯅꯪꯕꯣ? ꯏꯃꯥ, ꯑꯩꯅ ꯌꯥꯝ ꯂꯩꯅꯤꯡꯕꯒꯤ ꯋꯥ ꯅꯠꯇꯤꯌꯦ꯫ ꯑꯩꯁꯨ ꯈꯪꯉꯤ ꯃꯣꯏ ꯃꯃꯥꯗꯣ ꯃꯌꯥꯝꯒ ꯃꯥꯟꯅꯗꯦ ꯍꯥꯏꯕꯁꯦ꯫ ꯑꯗꯨꯕꯨ ꯇꯥ ꯆꯥꯎꯕꯗꯤ ꯑꯗꯨꯒꯨꯝꯕꯗꯨ ꯌꯥꯎꯗꯕꯅꯤꯅ ꯑꯩꯁꯨ ꯊꯣꯏꯅ ꯈꯜꯂꯨꯗꯦ꯫ ꯏꯃꯥꯅ ꯌꯥꯗ꯭ꯔꯕꯗꯤ ꯑꯩꯁꯨ ꯇꯧꯔꯣꯏꯗ꯫ ꯏꯃꯥ, ꯏꯃꯥꯅ ꯌꯥꯗꯕ ꯊꯕꯛ ꯑꯃꯠꯇ ꯅꯆꯥ ꯇꯧꯔꯣꯏꯌꯦ꯫ ꯏꯃꯥꯅ ꯅꯪꯕꯨ ꯏ ꯃꯇꯨꯝꯗꯒꯤ ꯋꯥꯅ ꯌꯣꯛꯆꯔꯛꯄꯅꯤ꯫ ꯑꯗꯨꯅ ꯏꯃꯥꯅ ꯅꯪꯕꯨ ꯋꯥꯍꯟꯅꯤꯡꯗꯦꯅꯦ꯫ ꯅꯪꯅ ꯅꯨꯡꯉꯥꯏ ꯌꯥꯏꯐꯅ ꯂꯩꯈꯤꯕꯗꯨꯅꯦ ꯏꯃꯥꯅ ꯄꯥꯝꯖꯕ꯫ ꯅꯪꯅ ꯋꯥꯅ ꯂꯦꯜꯂꯒ ꯏꯃꯥꯅ ꯀꯔꯝꯍꯥꯏꯅ ꯌꯦꯡꯗꯨꯅ ꯂꯩꯒꯅꯤ? ꯑꯁꯨꯝꯅ ꯃꯃꯥ ꯃꯆꯥ ꯋꯥꯔꯤ ꯁꯥꯟꯅꯔꯝꯃꯤ꯫ ꯃꯇꯝꯅ ꯁꯨꯝ ꯁꯨꯝ ꯍꯧꯈꯤꯕꯅ ꯊꯥ ꯑꯃꯨꯛ ꯂꯩꯔꯕ ꯃꯇꯨꯡꯗ ꯆꯥꯎꯕ ꯂꯦꯝꯕꯤ ꯄꯨꯗꯨꯅ ꯂꯥꯛꯏ꯫ ꯗꯨꯈꯣꯏ ꯃꯃꯧ ꯂꯥꯛꯄꯗ ꯌꯥꯝ ꯍꯔꯥꯎꯖꯔꯝꯃꯤ꯫ ꯑꯗꯨꯕꯨ ꯂꯩꯃꯗꯤ ꯏꯁꯧ ꯀꯥꯔꯝꯃꯤ꯫ ꯏꯃꯥꯒꯤ ꯆꯥꯎꯕ, ꯑꯁꯨꯛ ꯀꯨꯏꯅꯗꯤ ꯅꯨꯄꯤ ꯊꯤꯌꯨ ꯍꯥꯏꯕꯗꯤ ꯌꯥꯗ꯭ꯔꯒ ꯅꯪꯅ ꯄꯨꯔꯛꯂꯤꯕ ꯅꯨꯄꯤꯁꯤꯕꯨ ꯏꯃꯥꯗꯤ ꯄꯥꯝꯈꯤꯗ꯭ꯔꯦꯗ꯫ ꯀꯩꯅꯣ ꯏꯃꯥ, ꯏꯃꯥꯅ ꯅꯨꯄꯤ ꯊꯤꯌꯨ, ꯅꯨꯄꯤ ꯊꯤꯌꯨ ꯌꯥꯝ ꯍꯥꯏꯗꯥꯏ, ꯑꯗꯨꯒ ꯍꯧꯖꯤꯛꯅ ꯀꯔꯤꯒꯤ ꯄꯥꯝꯃꯤ ꯄꯥꯝꯗꯦ ꯍꯥꯏꯗꯅ ꯑꯃꯨꯛ ꯍꯥꯏꯔꯤꯕꯅꯣ? ꯑꯩꯅ ꯄꯨꯔꯛꯂꯤꯕ ꯅꯨꯄꯤꯁꯦ ꯅꯆꯥꯒꯤꯗꯤ ꯃꯇꯤꯛ ꯆꯥꯔꯦ ꯈꯟꯗꯨꯅ ꯄꯨꯔꯛꯂꯤꯕꯅꯤ꯫ ꯍꯥꯏ, ꯑꯩꯅ ꯍꯥꯏꯕꯗꯤ ꯑꯩꯈꯣꯏꯒ ꯂꯦꯡꯒꯥ ꯍꯥꯏꯐꯦꯠ ꯃꯥꯟꯅꯕ ꯅꯨꯄꯤ ꯑꯣꯏꯅ ꯄꯨꯔꯛꯄ ꯌꯥꯗꯕ꯭ꯔꯥ ꯍꯥꯏꯕꯅꯤꯅꯦ꯫ ꯃꯃꯥ, ꯅꯪ ꯁꯤ ꯋꯥ ꯌꯥꯝꯅ ꯉꯥꯡꯈ꯭ꯔꯦꯗ꯫ ꯅꯪꯒꯤ ꯍꯧꯅꯕꯤꯗꯣ ꯑꯃꯨꯛ ꯇꯧꯔꯛꯂꯅꯨ ꯀꯩꯗꯧꯔꯒꯦ? ꯑꯃꯔ ꯑꯃꯔ ꯏꯆꯥꯅ ꯄꯨꯔꯛꯂꯕꯗꯤ ꯌꯥꯔꯦ꯫ ꯃꯁꯤꯗꯤ ꯑꯩꯈꯣꯏꯅ ꯂꯨꯅ ꯆꯥꯟꯅ ꯇꯧꯕꯤꯔꯒ ꯂꯣꯏꯔꯦ꯫ ꯂꯦꯝꯕꯤꯅ, ꯕꯥꯕꯥ, ꯏꯃꯥ, ꯅꯃꯧꯗꯤ ꯀꯔꯤꯁꯨ ꯈꯪꯖꯗꯕꯤ ꯑꯄꯪꯕꯤꯅꯤ꯫ ꯑꯩꯅ ꯂꯥꯟꯈꯤꯕ ꯈꯤꯕ ꯌꯥꯎꯔꯕꯁꯨ ꯑꯄꯪꯕꯤ ꯅꯃꯧꯅꯤ ꯈꯟꯗꯨꯅ ꯉꯥꯛꯄꯤꯌꯨꯀꯣ꯫ ꯑꯁꯨꯝꯅ ꯂꯦꯝꯕꯤ ꯆꯪꯁꯤꯟꯗꯨꯅ ꯈꯨꯔꯨꯝꯖꯩ꯫ ꯂꯨꯈꯣꯏꯅ, ꯌꯥꯔꯦꯗ, ꯌꯥꯔꯦꯗ, ꯏꯃꯧꯁꯤꯗꯤ ꯀꯔꯤꯝꯇ ꯈꯜꯂꯨ, ꯅꯨꯡꯉꯥꯏꯅ ꯑꯗꯨꯝ ꯂꯩꯊꯣꯛ꯫ ꯂꯩꯃꯅ ꯃꯆꯨꯞ ꯂꯩꯔꯒ, ꯌꯥꯔꯦ, ꯌꯥꯔꯦ, ꯈꯨꯔꯨꯝꯗ꯭ꯔꯁꯨ꯫ ꯑꯁꯨꯝꯅ ꯈꯨꯔꯨꯝꯕꯁꯦ ꯑꯩꯗꯤ ꯀꯌꯥ ꯍꯩꯅꯗꯦꯅꯦ꯫" ꯂꯦꯝꯕꯤꯅ ꯈꯜꯂꯤ, "ꯑꯣ, ꯏꯃꯥꯅ ꯍꯥꯏꯕꯗꯣ ꯆꯞ ꯆꯥꯅ ꯍꯦꯛ ꯊꯣꯛꯏꯗ꯫ ꯏꯃꯥ, ꯅꯆꯥꯕꯨ ꯏꯃꯥꯅ ꯍꯥꯏꯕ ꯏꯟꯗꯦ ꯍꯥꯏꯗꯨꯅ ꯋꯥꯔꯧꯒꯅꯨꯀꯣ꯫ ꯅꯆꯥꯁꯨ ꯆꯠꯀꯦ ꯍꯥꯏꯗꯨꯅ ꯆꯠꯄ ꯅꯠꯇꯦ ꯏꯃꯥ꯫" ꯆꯥꯎꯕꯅ ꯂꯦꯝꯕꯤꯕꯨ ꯏꯃꯨꯡꯗ ꯄꯨꯁꯤꯜꯂꯒ ꯆꯪꯈ꯭ꯔꯦ꯫ ꯂꯨꯈꯣꯏꯅ, "ꯀꯔꯤꯅꯣ ꯃꯃꯥ ꯅꯪꯅ ꯍꯥꯏꯔꯤꯕꯗꯨꯕꯨ? ꯍꯥ? ꯑꯉꯥꯡꯁꯤꯅ ꯀꯔꯤ ꯈꯜꯂꯝꯒꯅꯤ? ꯅꯪꯒꯤ ꯑꯆꯥꯎꯔꯝ ꯀꯥꯕꯤꯗꯨ ꯇꯧꯔꯅꯨ, ꯀꯩꯗꯧꯔꯒꯦ?" "ꯑꯦ, ꯅꯨꯄꯥ ꯅꯪꯅꯦ ꯀꯔꯤ ꯈꯪꯗꯅ? ꯃꯁꯤꯒꯤ ꯅꯨꯄꯤꯁꯦ ꯑꯩ ꯃꯨꯟꯅ ꯈꯪꯉꯤ꯫ ꯃꯃꯥ ꯃꯆꯥꯗꯪ ꯂꯩꯕꯅꯤ, ꯃꯄꯥꯁꯨ ꯂꯩꯇ꯭ꯔꯕꯅꯤ꯫ ꯃꯣꯏꯅꯕꯨ ꯀꯔꯤ ꯄꯨꯔꯛꯀꯅꯤꯒꯦ, ꯍꯥ? ꯂꯩꯃꯩꯒꯤ ꯏꯃꯧꯅꯦ ꯍꯥꯏꯗꯅ ꯃꯤ ꯄꯨꯝꯅꯃꯛꯅ ꯌꯦꯡꯗꯧꯒꯤ ꯂꯥꯛꯅꯔꯛꯀꯅꯤ꯫ ꯑꯗꯨꯒ ꯁꯣꯝꯗꯅ ꯀꯔꯤꯝꯇ ꯌꯥꯎꯗꯅ ꯃꯁꯥ ꯉꯥꯛꯇ ꯂꯥꯛꯂꯒ ꯃꯤꯒꯤ ꯃꯃꯥꯡꯗ ꯆꯣꯞꯄꯣꯏꯗ꯭ꯔꯣ?" "ꯏꯍꯦ, ꯅꯪ ꯁꯤꯅ ꯑꯗꯨꯕꯨ ꯀꯩꯗꯧꯏ ꯍꯥꯏꯒꯦ? ꯄꯨꯔꯛꯀꯦ ꯄꯨꯔꯛꯁꯅꯨ, ꯄꯨꯔꯛꯇ꯭ꯔꯒ ꯇꯣꯛꯁꯅꯨ꯫ ꯑꯩꯈꯣꯏ ꯁꯤꯗꯁꯨ ꯃꯌꯥꯝ ꯑꯃ ꯂꯩꯔꯤꯁꯤꯗꯤ, ꯄꯨꯔꯛꯇ꯭ꯔꯁꯨ ꯌꯥꯔꯦ, ꯀꯩꯗꯧꯔꯒꯦ? ꯑꯩꯈꯣꯏꯒꯤꯗꯤ ꯃꯁꯥ ꯐꯔꯒ ꯂꯣꯏꯔꯦ꯫" "ꯐꯅꯤ, ꯌꯥꯝ ꯐꯗꯧꯔꯤꯕ꯫ ꯂꯨꯈ꯭ꯔꯥꯕꯤ ꯃꯆꯥꯁꯤꯅ ꯀꯔꯤ ꯐꯗꯣꯏꯅꯣ?" ꯑꯁꯨꯝꯅ ꯃꯄꯥꯟꯗ ꯋꯥꯔꯤ ꯁꯥꯔꯤ, ꯏꯃꯨꯡꯗꯅ ꯆꯥꯎꯕꯅ, "ꯂꯦꯝꯕꯤ, ꯅꯪꯅ ꯀꯔꯤꯝꯇ ꯈꯟꯒꯅꯨꯀꯣ꯫ ꯑꯩꯈꯣꯏ ꯏꯃꯥꯒꯤ ꯍꯧꯅꯕꯤꯅꯤ, ꯈꯔ ꯂꯩꯔꯒ ꯇꯜꯂꯒ ꯃꯥꯏ ꯇꯣꯛꯆꯈꯤꯁꯅꯤ꯫" "ꯇꯥ ꯆꯥꯎꯕ, ꯑꯩ ꯀꯔꯤꯁꯨ ꯈꯟꯗꯦꯗ꯫ ꯑꯩꯒꯤ ꯍꯥꯏꯕꯕꯨ ꯑꯩꯕꯨ ꯇꯥ ꯆꯥꯎꯕꯅ ꯂꯨꯅ ꯇꯧꯕꯤꯕ, ꯏꯃꯥ ꯄꯥꯕꯅ ꯑꯩꯕꯨ ꯂꯨꯅ ꯇꯧꯕꯤꯕ, ꯑꯗꯨ ꯈꯛꯇꯅꯤ ꯄꯥꯝꯖꯕ꯫" ꯑꯁꯨꯝꯅ ꯂꯦꯝꯕꯤ ꯂꯨꯍꯣꯡꯂꯝꯃꯤ꯫ ꯁꯣꯝꯗꯅ ꯊꯦꯝꯕꯨꯡꯅ ꯍꯥꯏꯖꯩ, "ꯑꯁ, ꯑꯩꯈꯣꯏ ꯏꯃꯥꯁꯤꯅ ꯇꯥꯆꯧꯁꯦ ꯅꯨꯄꯤ ꯊꯤꯌꯨ ꯍꯥꯏꯕ ꯌꯥꯗ꯭ꯔꯦ꯫ ꯅꯪ ꯍꯥꯟꯅ ꯊꯤꯔꯁꯤ ꯀꯥꯏ ꯀꯌꯥꯗ ꯃꯆꯤꯟ ꯊꯤꯔꯤꯕꯅꯣ꯫ ꯑꯗꯨꯕꯨꯗꯤ ꯑꯩꯁꯨ ꯈꯤꯇꯪ ꯉꯥꯏꯔꯦꯗ, ꯁꯣꯝꯗ ꯑꯃꯗꯨꯅ ꯂꯥꯛꯅꯤꯡꯕꯅ ꯂꯣꯏꯔꯕꯅꯤ꯫" ꯂꯦꯝꯕꯤ ꯅꯨꯄꯤ ꯑꯃꯒꯤ ꯆꯞ ꯆꯥꯕ ꯃꯒꯨꯟ ꯆꯦꯜꯂꯤ꯫ ꯅꯣꯡꯃꯒꯤ ꯅꯨꯄꯤ ꯑꯃꯒꯤ ꯇꯧꯐꯝ ꯊꯣꯛꯄ ꯊꯕꯛ ꯏꯪꯈꯥꯡ ꯑꯃꯠꯇ ꯀꯥꯏꯗꯅ ꯇꯧꯖꯩ꯫ ꯑꯗꯨꯕꯨ ꯃꯥꯅ ꯐꯅ ꯌꯥꯝꯅ ꯍꯣꯠꯅꯔꯕꯁꯨ ꯂꯩꯃꯅ ꯂꯦꯝꯕꯤꯕꯨ ꯅꯤꯡꯊꯤ ꯅꯨꯡꯉꯥꯏꯅ ꯉꯥꯡꯕꯤꯔꯝꯗꯦ꯫ "ꯅꯨꯄꯥ, ꯀꯔꯤꯅꯣ ꯑꯩꯈꯣꯏ ꯃꯥꯅ ꯈꯜꯂꯤꯕ ꯋꯥꯈꯜꯁꯤꯕꯨ? ꯑꯩ ꯍꯦꯛ ꯎꯕꯒ ꯍꯦꯛꯇ ꯁꯥꯎꯔꯤꯁꯤꯕꯨ ꯀꯩꯒꯤꯅꯣꯕ? ꯑꯩꯅ ꯀꯔꯤ ꯑꯀꯥꯏꯕ ꯇꯧꯈ꯭ꯔꯒꯦ? ꯑꯩꯁꯨ ꯐꯅ ꯌꯥꯝꯅꯗꯤ ꯋꯥꯁꯦ ꯈꯨꯝꯗ꯭ꯔꯕꯅꯤ, ꯑꯗꯨꯕꯨ ꯍꯟꯕ ꯀꯧꯕ ꯂꯩꯇꯦ꯫ ꯑꯩ ꯇꯥꯔꯁꯅꯨ ꯃꯇꯥꯒꯨꯝ ꯋꯥꯁꯦ ꯌꯩ ꯌꯩꯗꯅ ꯉꯥꯡꯕꯁꯦ ꯑꯩ ꯇꯥꯕ ꯌꯥꯝꯅ ꯋꯥꯔꯦ꯫" "ꯑꯩꯅ ꯍꯥꯟꯅꯁꯨ ꯍꯥꯏꯈ꯭ꯔꯕꯗꯨꯅꯤ, ꯑꯩꯈꯣꯏ ꯏꯃꯥꯁꯦ ꯁꯨꯃꯥꯏꯅ ꯈꯔ ꯇꯧꯕꯅꯤ ꯍꯥꯏꯗꯅ꯫ ꯏꯃꯥꯒꯤ ꯑꯁꯥꯎꯕꯁꯦ ꯅꯪꯒꯤ ꯏꯪ ꯇꯞꯄ ꯅꯇꯧꯅ ꯃꯥꯏꯊꯤꯕ ꯄꯤꯕ ꯉꯝꯅꯕ ꯍꯣꯠꯅꯒꯗꯕꯅꯤ꯫" "ꯍꯥꯏ, ꯊꯦꯝꯕꯨꯡ! ꯀꯥꯏ ꯂꯩꯒꯦ ꯅꯪꯕꯣ? ꯁꯤꯗ ꯑꯝꯇ ꯂꯥꯛꯎꯅꯦ!" "ꯀꯩ ꯍꯥꯏꯒꯦ, ꯏꯃꯥ?" ꯏꯃꯥꯅꯦ, ꯆꯥꯛꯀꯁꯦ ꯆꯥꯐꯝ ꯊꯛꯐꯝ ꯈꯪꯗ꯭ꯔꯦ ꯇꯧꯔꯤꯁꯦ꯫ ꯋꯥꯈꯜꯁꯤ ꯅꯨꯡꯉꯥꯏꯅ ꯆꯥꯕ ꯀꯥꯏꯗꯣ ꯐꯪꯗꯧ ꯃꯥꯟꯗ꯭ꯔꯦ꯫ ꯑꯗꯨꯅ ꯅꯪꯅꯦ, ꯅꯨꯄꯤ ꯑꯃ ꯊꯤꯅꯕ ꯇꯧꯔꯁꯤ꯫ ꯑꯗꯨꯁꯨꯅꯦ, ꯏꯃꯥꯅ ꯄꯥꯝꯕ ꯅꯨꯄꯤ꯫ ꯅꯪ ꯅꯁꯥꯅ ꯒ꯭ꯌꯥꯟ ꯇꯥꯔꯦꯗꯅ꯫ ꯀꯩꯅꯣ ꯏꯃꯥꯅ ꯍꯥꯏꯗꯨꯕꯣ? ꯏꯇꯩꯃꯅ ꯑꯁꯨꯛ ꯐꯖꯅ ꯏꯃꯥꯒꯤ ꯁꯦꯕꯥ ꯇꯧꯗꯨꯅ ꯍꯣꯠꯅꯔꯤꯁꯤꯕꯨ ꯀꯩꯗꯧꯔꯒꯦ? ꯏꯃꯥ, ꯏꯃꯥꯅ ꯉꯥꯡꯂꯤ ꯃꯌꯥꯝꯗꯣ ꯏꯇꯩꯃꯁꯤ ꯁꯨꯈꯨꯝ ꯈꯨꯝꯗꯦꯅꯦ꯫ ꯑꯗꯨꯒ ꯑꯃꯗꯨ ꯂꯥꯛꯑꯗꯤ ꯏꯃꯥꯅ ꯄꯪꯍꯦꯟꯗꯤ ꯍꯦꯟꯗꯧ ꯃꯥꯟꯗꯦꯕꯣ꯫ ꯍꯩ, ꯁꯤꯒꯩꯖꯟ! ꯀꯩꯅꯣ ꯅꯪꯅ ꯍꯥꯏꯗꯣ? ꯍꯥ? ꯅꯣꯏ ꯅꯇꯩꯃꯅ ꯇꯧꯕ ꯁꯦꯕꯥꯗꯣ ꯑꯩ ꯄꯥꯝꯖꯗ꯭ꯔꯦ, ꯈꯪꯂꯕ꯭ꯔꯣ? ꯃꯁꯤꯗ ꯈꯣꯟꯒ ꯁꯤꯊ ꯁꯤꯟꯅꯗꯅ, "ꯏꯃꯥ, ꯆꯥꯛ ꯆꯥꯔꯁꯤ" ꯀꯥꯏꯅ꯫ ꯑꯩ ꯈꯨ ꯇꯔꯦꯠ ꯈꯥꯕ ꯖꯥꯠꯅꯤ꯫ ꯅꯠꯇꯦ, ꯅꯪ ꯇꯥꯆꯧꯅ ꯅꯃꯥꯏꯒꯤ ꯅꯤꯡꯕ ꯊꯨꯡꯍꯟꯕ ꯉꯝꯗ꯭ꯔꯕꯁꯨ, ꯅꯪꯅꯗꯤ ꯏꯃꯥꯕꯨ ꯅꯤꯡꯕ ꯊꯨꯡꯍꯟꯕ ꯉꯝꯂꯣꯏꯗ꯭ꯔꯣ? ꯍꯥ? ꯅꯣꯏ ꯑꯅꯤ ꯄꯣꯛꯄꯕꯨ ꯑꯃꯠꯇꯅꯁꯨ ꯏꯃꯥꯕꯨ ꯅꯤꯡꯕ ꯊꯨꯡꯍꯟꯕ ꯉꯝꯗ꯭ꯔꯕꯗꯤ ꯀꯩꯗꯧꯔꯨꯅꯤ ꯅꯣꯏ ꯑꯅꯤ ꯄꯣꯛꯂꯨꯕꯒꯤ? ꯌꯥꯔꯦ ꯏꯃꯥ, ꯑꯗꯨꯒꯤꯗꯤ ꯏꯔꯥꯏ ꯂꯥꯏꯕ ꯋꯥꯅꯤꯗ꯫ ꯅꯆꯥ ꯑꯩ ꯂꯩꯔꯤꯁꯤꯗꯤ꯫ ꯇꯥꯆꯧꯅ ꯇꯥꯆꯧ ꯑꯣꯏꯈ꯭ꯔꯁꯨ ꯏꯃꯥꯒꯤꯗꯃꯛꯇ ꯅꯆꯥ ꯂꯩꯔꯤ, ꯀꯔꯤꯝꯇ ꯈꯜꯂꯨꯅꯨ꯫ ꯍꯣ, ꯑꯗꯨ ꯍꯥꯏꯌꯨ ꯍꯥꯏꯕꯅꯦ꯫ ꯑꯗꯨ ꯑꯣꯏꯔꯗꯤ ꯋꯥꯈꯜꯁꯦ ꯈꯔ ꯅꯨꯡꯉꯥꯏꯗꯅ꯫ ꯑꯗꯨꯕꯨ ꯏꯃꯥ, ꯃꯃꯥꯡꯊꯛꯇꯁꯨ ꯅꯣꯏꯅ ꯑꯩꯕꯨ ꯅꯨꯄꯤ ꯊꯤꯔꯣ, ꯅꯨꯄꯤ ꯊꯤꯔꯣ ꯍꯥꯏꯗꯨꯅ ꯍꯥꯏꯔꯝꯃꯤ꯫ ꯑꯗꯨꯒ ꯇꯥꯆꯧ ꯑꯣꯏꯅ ꯂꯨꯍꯣꯡꯈ꯭ꯔꯦ꯫ ꯑꯗꯨꯒꯤ ꯑꯩ ꯍꯧꯖꯤꯛ ꯐꯥꯎ ꯁꯥꯎꯔꯤꯕꯅꯤꯀꯣ꯫ ꯅꯨꯡꯉꯥꯏꯗ ꯃꯣꯏ ꯃꯃꯥ ꯃꯆꯥꯒꯤ ꯋꯥꯔꯤꯁꯦ꯫ ꯍꯥ? ꯃꯃꯥꯒ ꯃꯆꯥꯒ ꯆꯞ ꯍꯦꯛ ꯆꯥꯟꯅꯩ꯫ ꯅꯨꯄꯤ ꯅꯪꯅꯦ ꯑꯩꯅ ꯍꯥꯏꯔꯤꯕꯁꯤ꯫ ꯑꯆꯥꯟ ꯃꯤꯔꯥꯏ ꯌꯥꯝ ꯅꯥꯏꯕ꯭ꯔꯥ ꯍꯥꯏꯕꯕꯨꯅꯦ, ꯁꯤꯔꯝꯗꯥꯏꯗ ꯅꯥꯇꯩ ꯆꯥꯔꯣꯏꯀꯣ ꯅꯪ꯫ ꯀꯩꯅꯣ, ꯑꯩꯅ ꯀꯔꯤ ꯑꯆꯥꯟ ꯃꯤꯔꯥꯏ ꯅꯥꯏꯔꯒꯦ ꯍꯥꯏꯔꯤꯁꯤꯕꯣ? ꯄꯥꯝꯖꯗꯦ ꯍꯥꯏꯕꯅꯤ꯫ ꯑꯄꯥꯝꯕ ꯊꯤꯒꯦ ꯍꯥꯏꯖꯕꯁꯤꯕꯨ ꯀꯔꯤ ꯀꯥꯏꯒꯦ? ꯊꯦꯝꯕꯨꯡ ꯅꯪꯁꯨꯅꯦ, ꯑꯁꯤꯒꯨꯝꯕ ꯄꯨ ꯄꯥꯡ ꯁꯨꯗꯕ, ꯅꯥꯇꯩ ꯆꯥꯗꯕ ꯅꯨꯄꯤ ꯍꯦꯛ ꯄꯨꯔꯛꯂꯕ ꯑꯩꯅ ꯀꯩꯗꯧꯒꯦ ꯌꯦꯡꯉꯨ꯫ ꯏꯃꯥ, ꯑꯗꯨꯒꯤꯗꯤ ꯀꯔꯤꯝꯇ ꯋꯥꯔꯨꯅꯨ꯫ ꯅꯆꯥꯅ ꯄꯨꯔꯛꯇꯧꯔꯤꯕ ꯅꯨꯄꯤꯁꯤꯗꯤꯅꯦ, ꯁꯦ ꯁꯦ, ꯁꯅꯥꯅ ꯃꯀꯣꯛꯇꯒꯤ ꯃꯈꯣꯡ ꯐꯥꯎꯕ ꯌꯣꯝꯂꯒ ꯂꯥꯛꯀꯗꯧꯔꯤꯕꯅꯤ꯫ ꯑꯋꯨꯟꯄꯣꯠꯀ ꯑꯁꯤꯅ ꯌꯨꯝꯁꯦ ꯊꯝꯐꯝ ꯂꯩꯔꯣꯏꯗꯧꯔꯤꯕꯅꯤ, ꯏꯃꯥ꯫ ꯍꯥ? ꯑꯁꯦꯡꯕꯒꯤꯔꯣ ꯅꯪꯅ ꯍꯥꯏꯔꯤꯕꯁꯤꯕꯣ? ꯑꯗꯨꯅꯤꯗꯅꯦ ꯏꯆꯥꯁꯤꯗꯤ꯫ ꯑꯗꯨꯒꯨꯝꯕꯗꯨꯅꯤ ꯅꯃꯥ ꯑꯩꯅ ꯄꯥꯝꯂꯤꯕꯁꯦ꯫ ꯃꯣꯏꯗꯨꯒ ꯑꯩꯈꯣꯏꯒ ꯉꯥꯏ ꯁꯦꯡꯉꯤ ꯍꯥꯏꯕꯗ ꯈꯔ ꯖꯨꯠ ꯆꯥꯅꯩꯗꯅ꯫ ꯑꯗꯨꯗꯤ ꯅꯠꯇꯦ, ꯅꯪꯒꯤ ꯇꯥꯆꯧ ꯑꯁꯤ ꯃꯁꯤ ꯒꯗꯥꯁꯤꯅ ꯂꯥꯏꯔ ꯆꯨꯗꯠꯅꯕꯤ, ꯋꯥꯔꯛ ꯋꯥꯌꯦꯟ ꯊꯨꯡꯗꯕꯤ ꯑꯃ ꯄꯨꯗꯨꯅ ꯂꯥꯛꯑꯦꯗꯅ꯫ ꯉꯁꯥꯏꯗꯒꯤ ꯉꯥꯡꯅꯔꯤꯕ ꯋꯥꯗꯨ ꯂꯦꯝꯕꯤ ꯇꯥꯔꯤꯕꯅꯤ, ꯑꯗꯨꯕꯨ ꯃꯥ ꯋꯥ ꯑꯃꯠꯇ ꯈꯨꯝꯖꯗꯦ꯫ ꯑꯗꯨꯕꯨ ꯍꯟꯗꯛꯇꯤ ꯆꯪꯁꯤꯟꯗꯨꯅ ꯂꯩꯃꯗ, "ꯏꯃꯥ, ꯏꯃꯥꯅ ꯍꯥꯏꯕꯤꯔꯤꯕꯗꯣ ꯆꯨꯝꯃꯤ꯫ ꯑꯩ ꯄꯨ ꯄꯥꯡ ꯁꯨꯗꯕ, ꯋꯥꯔꯛ ꯋꯥꯌꯦꯟ ꯊꯨꯡꯗꯕ ꯃꯆꯥꯅꯤ꯫ ꯑꯗꯨꯕꯨ ꯑꯩꯅ ꯄꯤꯁꯛ ꯄꯤꯛꯂꯤꯉꯩꯗꯒꯤ ꯍꯧꯅ ꯏꯃꯥꯅ ꯑꯩꯕꯨ ꯏꯄꯥꯒꯤ ꯃꯤꯅꯨꯡꯁꯤ ꯍꯥꯏꯕꯗꯣ ꯋꯥꯠꯍꯟꯗꯅ ꯑꯩꯕꯨ ꯋꯥꯔꯛ ꯋꯥꯇꯦꯝ ꯇꯧꯗꯨꯅ ꯊꯝꯂꯛꯄꯅꯤ꯫ ꯑꯗꯨꯕꯨ ꯉꯁꯤꯗꯤ ꯑꯩ ꯌꯨꯝꯁꯤꯗ ꯂꯥꯛꯂꯦ꯫ ꯑꯩꯕꯨ ꯄꯣꯛꯄ ꯏꯃꯥꯅ ꯑꯩꯕꯨ ꯋꯥꯔꯛꯄ ꯋꯥꯠꯂꯛꯂꯕꯁꯨ, ꯏꯃꯥꯅ ꯑꯩꯕꯨ ꯅꯆꯥꯅꯤ ꯅꯃꯧꯅꯤ ꯈꯟꯅ ꯍꯩꯗ ꯁꯤꯡꯗ ꯇꯥꯛꯄꯤꯗꯨꯅ ꯋꯥꯔꯛ ꯋꯥꯇꯦꯝꯕ ꯀꯔꯤ ꯀꯥꯏꯕꯒꯦ, ꯏꯃꯥ? ꯏꯃꯥꯅ ꯑꯉꯥꯡꯁꯤꯗ ꯑꯗꯨꯝꯅ ꯍꯥꯏꯔꯒ ꯑꯉꯥꯡꯁꯤꯅ ꯑꯩꯕꯨ ꯎꯁꯤꯠꯈꯤꯗ꯭ꯔꯥ? ꯍꯌꯦꯡ ꯏꯅꯥꯎꯅꯨꯄꯤꯗꯨ ꯂꯥꯛꯂꯒ ꯏꯃꯥꯒꯤ ꯋꯥꯍꯩ ꯇꯥꯔꯒ ꯑꯩꯕꯨ ꯏꯅꯥꯎꯅꯨꯄꯤꯗꯨꯅ ꯀꯔꯤ ꯑꯣꯏꯅ ꯈꯟꯈꯤꯅꯤ? ꯏꯃꯥꯅ ꯑꯩꯕꯨ ꯅꯨꯡꯁꯤꯗ꯭ꯔꯕꯁꯨ ꯃꯤꯒꯤ ꯃꯃꯥꯡꯗ ꯑꯗꯨꯝꯅꯗꯤ ꯍꯥꯏꯕꯤꯒꯅꯨ, ꯏꯃꯥ꯫" ꯆꯥꯎꯕꯅ, "ꯏꯃꯥ, ꯅꯃꯧ ꯅꯨꯄꯤꯅ ꯍꯥꯏꯔꯤꯁꯦ ꯏꯃꯥꯁꯨ ꯈꯔ ꯈꯜꯂꯨꯅꯦ꯫ ꯏꯃꯥꯅ ꯑꯉꯥꯡꯁꯤꯗ ꯍꯥꯏꯔꯤꯕ ꯃꯌꯥꯝꯗꯣ ꯑꯉꯥꯡꯁꯤꯅ ꯀꯔꯤ ꯈꯟꯈꯤꯅꯤ? ꯑꯩꯕꯨ ꯏꯃꯥꯅ ꯅꯨꯄꯤ ꯊꯤꯔꯣ, ꯅꯨꯄꯤ ꯊꯤꯔꯣ ꯍꯥꯏꯗꯨꯅ ꯊꯤꯍꯟꯈꯤꯕ ꯅꯠꯇ꯭ꯔꯣ? ꯑꯗꯨꯒ ꯉꯁꯤꯅ ꯀꯔꯤꯒꯤ ꯅꯃꯧꯕꯨ ꯅꯃꯧ ꯑꯣꯏꯅ ꯈꯟꯕ ꯉꯝꯗ꯭ꯔꯤꯕꯅꯣ? ꯂꯥꯏꯔꯕ ꯏꯅꯥꯛ ꯈꯨꯟꯕ ꯍꯥꯏꯕꯁꯦ ꯏꯁꯣꯔ ꯃꯥꯅ ꯇꯝꯕꯤꯕ ꯉꯥꯛꯇꯅꯤ꯫ ꯀꯅꯥꯅ ꯂꯥꯏꯔꯅꯤꯡꯕ ꯌꯥꯎꯕꯒꯦ? ꯂꯥꯏꯔꯕ ꯏꯅꯥꯛ ꯈꯨꯟꯕ ꯍꯥꯏꯕꯁꯤꯅ ꯄꯨꯜꯂꯒ ꯁꯪꯁꯥꯔꯁꯤ ꯁꯦꯝꯂꯤꯕꯅꯤꯅꯦ, ꯏꯃꯥ꯫ ꯏꯃꯥꯅ ꯑꯗꯨꯝꯅ ꯇꯧꯒꯗꯕ ꯑꯣꯏꯔꯕꯗꯤ ꯀꯔꯤꯒꯤ ꯅꯆꯥꯕꯨ ꯃꯧ ꯊꯤꯌꯨ ꯍꯥꯏꯔꯤꯕꯅꯣ? ꯑꯩꯁꯨ ꯑꯁꯨꯛ ꯀꯨꯏꯕ ꯃꯇꯝꯁꯦ ꯈꯥꯡꯒꯦ ꯍꯥꯏꯗꯨꯅ ꯈꯥꯡꯂꯛꯄꯅꯤ꯫ ꯑꯗꯨꯕꯨ ꯏꯃꯥꯅ ꯂꯦꯝꯕꯤꯗ ꯌꯦꯡꯂꯤꯕ ꯃꯤꯠꯌꯦꯡꯗꯨꯗꯤ ꯅꯆꯥꯗꯤ ꯄꯥꯝꯗꯦꯀꯣ, ꯏꯃꯥ꯫ ꯂꯦꯝꯕꯤꯅ ꯉꯁꯤ ꯐꯥꯎꯕꯗ ꯏꯃꯥꯗ ꯀꯔꯤ ꯑꯀꯥꯏꯕ ꯇꯧꯈ꯭ꯔꯕꯒꯦ? ꯃꯥꯅ ꯑꯀꯥꯏꯕ ꯇꯧꯔꯕꯗꯤ ꯅꯆꯥꯗ ꯍꯥꯏꯕꯤꯌꯨ, ꯅꯆꯥ ꯋꯥꯔꯛꯆꯒꯦ꯫" "ꯐꯖꯩꯍꯦ, ꯏꯆꯥꯒꯤ ꯋꯥꯁꯤ ꯇꯥꯕꯗ ꯅꯄꯥ ꯄꯦꯜꯂꯦꯍꯦ, ꯆꯥꯎꯕ꯫ ꯑꯩ ꯃꯃꯥ, ꯅꯪꯕꯨ ꯒ꯭ꯌꯥꯟ ꯇꯥꯔꯤꯕ꯭ꯔꯣ, ꯍꯥ? ꯑꯩꯅ ꯅꯪꯕꯨ ꯑꯁꯤꯒꯤ ꯅꯨꯄꯤꯁꯦ ꯂꯧ ꯍꯥꯏꯅ ꯍꯥꯏꯈꯤꯕ꯭ꯔꯥꯅꯦ, ꯍꯥ? ꯅꯪ ꯏꯃꯥꯒꯤ ꯋꯥꯈꯜ ꯈꯪꯂꯤꯕ ꯅꯠꯇ꯭ꯔꯣ? ꯑꯗꯨ ꯈꯪꯅ ꯈꯪꯅ ꯅꯪ ꯇꯧꯒꯦ ꯍꯥꯏꯗꯅ ꯇꯧꯔꯤꯕ ꯅꯠꯇ꯭ꯔꯕ? ꯍꯥ? ꯑꯗꯨꯅꯤ ꯅꯣꯏꯅ ꯇꯧꯕꯅ ꯌꯥꯎ꯫ ꯑꯗꯨꯒ ꯑꯩꯅ ꯀꯔꯤꯅꯣꯝ ꯍꯥꯏꯔꯨꯔꯒꯅ ꯑꯩꯕꯨ ꯐꯠꯇꯕ ꯇꯥꯍꯟꯕ꯫ ꯀꯥꯟꯅꯗꯦꯁꯦ, ꯅꯣꯏꯒꯤ ꯆꯣꯏꯔꯣꯜꯁꯤꯡꯗꯣ ꯑꯩ ꯇꯥꯅꯤꯡꯗꯦ꯫ ꯍꯩ, ꯏꯃꯥꯒꯤ ꯊꯦꯝꯕꯨꯡ, ꯅꯪ ꯀꯩꯗꯧꯔꯤ? ꯍꯧꯖꯤꯛꯃꯛ ꯆꯠꯂꯨ꯫ ꯏꯃꯥꯒꯤ ꯑꯄꯥꯝꯕ ꯅꯪ ꯈꯪꯂꯕ ꯅꯠꯇ꯭ꯔꯥ? ꯏꯃꯥ ꯆꯪꯉꯦ, ꯁ꯭ꯋꯥꯏꯗ ꯀꯨꯏꯅ ꯂꯩꯕ ꯌꯥꯗꯦ꯫" ꯂꯩꯃ ꯆꯪꯈ꯭ꯔꯦ ꯏꯃꯨꯡꯗ꯫ ꯂꯨꯈꯣꯏꯅ, "ꯑꯣ, ꯑꯁꯤꯕꯨ ꯃꯃꯥ ꯑꯃꯅꯤꯀꯣ꯫ ꯑꯁꯤꯅꯕꯨ ꯀꯔꯝ ꯍꯥꯏꯅ ꯃꯆꯥ ꯃꯃꯧ ꯀꯣꯜꯂꯒ ꯑꯍꯜ ꯁꯥꯅ ꯂꯩꯒꯗꯧꯔꯤꯕꯅꯣꯅꯦ? ꯑꯩ ꯊꯦꯝꯕꯨꯡ, ꯅꯪꯒꯤ ꯁꯅꯥꯅ ꯌꯣꯝꯕꯤꯗꯨꯕꯨ ꯌꯨꯝ ꯌꯧꯔꯛꯄ ꯉꯝꯒꯗꯧꯔꯤꯕ꯭ꯔꯥꯅꯦ? ꯍꯥ? ꯃꯆꯥꯗꯨ ꯁꯅꯥꯅ ꯌꯣꯝꯂꯒ ꯀꯔꯝ ꯍꯥꯏꯅ ꯃꯈꯣꯡ ꯊꯥꯡꯗꯧꯔꯤꯕꯅꯣ? ꯏꯕꯣ, ꯅꯃꯥꯅ ꯄꯥꯝꯖꯕ ꯅꯨꯄꯤꯅꯤ꯫ ꯍꯌꯦꯡ ꯅꯃꯥꯕꯨ ꯂꯨꯅ ꯇꯧꯍꯜꯂꯨꯀꯣ꯫ ꯅꯨꯡꯉꯥꯏꯗꯧꯔꯤ ꯏꯃꯨꯡꯁꯦ꯫" ꯑꯁꯤ ꯍꯥꯏꯔꯝꯂꯒ ꯂꯨꯈꯣꯏ ꯏꯃꯨꯡꯗ ꯆꯪꯈ꯭ꯔꯦ꯫ ꯊꯦꯝꯕꯨꯡ ꯃꯥꯅ ꯈꯔ ꯅꯨꯄꯤ ꯊꯤꯅꯤꯡꯕꯒ ꯃꯃꯥꯅ ꯍꯥꯏꯔꯝꯂꯤꯕ ꯋꯥꯗꯨꯒ ꯏꯔꯨꯖꯅꯤꯡꯕꯒ ꯊꯣꯡꯒ꯭ꯔꯥ ꯇꯦꯛꯄꯒ ꯆꯞ ꯃꯥꯟꯅꯈ꯭ꯔꯦ꯫ ꯏꯀꯨꯏ ꯀꯨꯏꯗꯅ ꯊꯦꯝꯕꯨꯡ ꯂꯛꯁꯃꯤ ꯀꯧꯕꯤ ꯏꯅꯥꯛ ꯀꯩꯔꯥꯛ ꯈꯨꯟꯕꯤ ꯅꯨꯄꯤ ꯑꯃ ꯄꯨꯗꯨꯅ ꯂꯥꯛꯏ꯫ ꯂꯩꯃ ꯃꯆꯥꯒꯤ ꯄꯥꯎ ꯇꯥꯕꯗ ꯌꯥꯝ ꯍꯔꯥꯎꯖꯩ꯫ ꯏꯀꯨꯏ ꯀꯨꯏꯗꯅ ꯊꯦꯝꯕꯨꯡ ꯂꯛꯁꯃꯤꯒ ꯂꯨꯍꯣꯡꯂꯦ꯫ ꯂꯩꯃꯅ ꯂꯛꯁꯃꯤꯕꯨ ꯑꯗꯨꯛꯀꯤ ꯃꯇꯤꯛ ꯂꯨꯅ ꯇꯧꯔꯝꯃꯤ꯫ ꯑꯁꯨꯝꯅ ꯂꯨꯅ ꯇꯧꯕꯗꯨ ꯎꯕꯗ ꯂꯛꯁꯃꯤ ꯃꯊꯣꯏ ꯀꯥꯕ ꯍꯦꯟꯒꯠꯂꯛꯏ꯫ ꯇꯧꯔꯤꯕ ꯃꯇꯧꯗꯨ ꯎꯕꯗ ꯂꯦꯝꯕꯤꯅ, "ꯅꯨꯄꯥ, ꯑꯩꯅ ꯑꯁꯨꯛ ꯐꯖꯅ ꯇꯧꯕ ꯁꯦꯕꯥꯗꯤ ꯏꯃꯥꯅ ꯅꯣꯡꯃꯇ ꯅꯤꯡꯊꯤ ꯅꯨꯡꯉꯥꯏꯅ ꯇꯧꯗꯦ꯫ ꯑꯗꯨꯒ ꯃꯃꯧ ꯅꯨꯄꯤ ꯑꯇꯣꯝꯕꯤꯁꯤꯅ ꯇꯧꯕ ꯁꯦꯕꯥꯗ ꯃꯁꯤꯡ ꯊꯥꯏ꯫ ꯑꯉꯛꯄꯅꯤ ꯏꯃꯥꯒꯤ ꯊꯃꯣꯏꯁꯦ꯫" "ꯅꯨꯄꯤ, ꯀꯔꯤꯁꯨ ꯈꯜꯂꯨꯅꯨꯗ꯫ ꯏꯃꯥꯅ ꯑꯗꯨꯝꯅ ꯇꯧꯔꯦ ꯍꯥꯏꯗꯅ ꯅꯪ ꯏꯃꯥꯒꯤ ꯁꯦꯕꯥ ꯇꯧꯕ ꯂꯦꯞꯀꯅꯨ꯫ ꯅꯣꯡꯃꯗꯤ ꯁꯣꯏꯗꯅ ꯏꯁꯣꯔꯅ ꯎꯕꯤꯒꯅꯤ꯫" "ꯑꯁꯤ ꯄꯨꯝꯅꯃꯛ ꯑꯩꯒꯤ ꯏꯔꯥꯜ꯫ ꯑꯩꯅ ꯏꯅꯥꯛ ꯀꯩꯔꯥꯛ ꯈꯨꯟꯕ ꯁꯦꯜ ꯄꯥꯏꯕ ꯃꯤ ꯑꯃ ꯑꯣꯏꯔꯝꯂꯕꯗꯤ ꯏꯃꯥꯅ ꯑꯩꯕꯨꯁꯨ ꯂꯨꯅ ꯇꯧꯕꯤꯔꯝꯒꯗꯕꯅꯤ꯫" "ꯂꯦꯝꯕꯤ, ꯑꯗꯨꯝꯅꯁꯨ ꯈꯟꯒꯅꯨꯗ꯫ ꯂꯥꯏꯔꯕꯅ ꯀꯅꯥꯅꯣ, ꯏꯅꯥꯛ ꯈꯨꯟꯕꯅ ꯀꯅꯥꯅꯣ, ꯃꯤꯒꯤ ꯃꯤ ꯆꯞ ꯃꯥꯟꯅꯕꯅꯤ꯫ ꯃꯁꯤ ꯏꯃꯥꯅ ꯎꯕ ꯉꯝꯗꯗꯨꯅ ꯇꯧꯔꯤꯕꯅꯤ꯫" ꯁꯣꯝꯗꯅ ꯂꯩꯃꯅ ꯂꯛꯁꯃꯤꯗ ꯍꯥꯏꯔꯛꯏ, "ꯍꯩ ꯂꯛꯁꯃꯤ, ꯅꯪꯗꯤ ꯏꯃꯨꯡꯁꯤꯒꯤ ꯂꯟ ꯊꯨꯝꯒꯤ ꯃꯕꯦꯝꯃ ꯂꯛꯁꯃꯤꯅꯤ, ꯏꯃꯧꯗꯅꯤ꯫ ꯑꯗꯨ ꯅꯪꯕꯨ ꯆꯥꯛ ꯏꯁꯤꯡꯒ ꯊꯣꯡꯂꯕ꯭ꯔꯣ?" "ꯀꯩꯅꯣ ꯏꯃꯥ, ꯆꯥꯛꯇꯤ ꯏꯆꯦꯅ ꯊꯣꯡꯂꯝꯂꯅꯤꯅ꯫" "ꯍꯩ, ꯀꯔꯤꯒꯤꯅꯣ? ꯑꯩꯅ ꯆꯥꯛꯇꯨ ꯅꯪꯅ ꯊꯣꯡꯉꯨ ꯍꯥꯏꯔꯒ ꯀꯔꯤꯒꯤ ꯃꯉꯣꯟꯗ ꯊꯣꯡꯍꯜꯂꯤꯕꯅꯣ, ꯍꯥ? ꯑꯩꯅ ꯃꯥꯅ ꯊꯣꯡꯕ ꯆꯥꯛꯇꯣ ꯆꯥꯅꯤꯡꯗꯦ ꯍꯥꯏꯕ ꯅꯠꯇ꯭ꯔꯣ? ꯃꯁꯛ ꯐꯥꯎꯕ ꯌꯦꯡꯅꯤꯡꯗꯕꯤꯗꯨꯅ ꯊꯣꯡꯕ ꯆꯥꯛꯄꯨ ꯀꯅꯥꯅ ꯆꯥꯖꯩ ꯍꯥꯏꯕꯅꯣ? ꯑꯩꯅꯦ ꯄꯦꯜꯂꯕꯅꯤꯀꯣ꯫ ꯆꯠꯂꯨ, ꯆꯠꯂꯨ, ꯆꯥꯛꯇꯣ ꯅꯪꯅ ꯑꯃꯨꯛꯇ ꯊꯣꯡꯁꯨ ꯆꯠꯂꯨ꯫" "ꯀꯩꯅꯣ ꯏꯃꯥꯅ ꯍꯥꯏꯗꯨꯕꯣ? ꯃꯤꯅ ꯊꯣꯡꯂꯕ ꯆꯥꯛꯇꯨꯕꯨ ꯑꯩꯅ ꯑꯃꯨꯛ ꯊꯣꯡꯉꯨꯁꯣ ꯍꯥꯏꯁꯤꯕꯨ? ꯑꯩ ꯉꯝꯃꯣꯏ ꯏꯃꯥ, ꯏꯆꯦꯅ ꯊꯣꯡꯂꯤꯕꯗꯣ ꯑꯗꯨꯝ ꯆꯥꯔꯣ꯫" "ꯍꯩ, ꯅꯪꯅ ꯍꯥꯏꯗꯣ ꯀꯔꯤꯅꯣ? ꯍꯥ? ꯑꯩ ꯃꯥꯒꯤ ꯃꯈꯨꯠ ꯆꯥꯅꯤꯡꯗꯦ ꯍꯥꯏꯗꯅ ꯍꯥꯏꯈ꯭ꯔꯕ ꯅꯠꯇ꯭ꯔꯣ? ꯏꯃꯥꯅꯅꯦ, ꯑꯗꯨꯃꯥꯏꯅ ꯇꯧꯔꯒ ꯑꯩꯕꯨ ꯊꯕꯛ ꯁꯨꯍꯟꯅꯕ ꯇꯧꯔꯤꯗꯣ ꯑꯩꯁꯨ ꯈꯪꯉꯤ꯫ ꯑꯣ, ꯅꯪꯁꯦ ꯑꯩꯅ ꯂꯨꯅ ꯇꯧꯔꯨꯕꯒꯤꯅꯤꯅꯦ꯫ ꯍꯥ? ꯅꯪ ꯑꯃꯨꯛ ꯑꯣꯟꯈꯠꯇꯅ ꯈꯨꯝꯂꯛꯏꯕꯁꯦ꯫ ꯐꯩ ꯐꯩ, ꯑꯩꯁꯨ ꯈꯨꯠ ꯄꯥꯜꯂꯤ, ꯈꯣꯡ ꯄꯥꯜꯂꯦ, ꯏꯁꯥꯅ ꯊꯣꯡꯂꯒ ꯆꯥꯒꯅꯤ꯫" ꯊꯦꯝꯕꯨꯡꯅ, "ꯏꯃꯥ, ꯉꯥꯏꯈꯣꯗ, ꯁꯥꯎꯈꯤꯅꯨ, ꯀꯩꯗꯧꯔꯒꯦ? ꯅꯃꯧ ꯅꯨꯄꯤꯅ ꯉꯥꯡꯕꯕꯨ ꯀꯩꯁꯨ ꯈꯜꯂꯨꯅꯨ, ꯀꯩꯗꯧꯔꯒꯦ?" "ꯑꯦ, ꯀꯔꯤꯅꯣ ꯅꯪꯅ ꯍꯥꯏꯗꯣ? ꯍꯥ? ꯏꯃꯥꯅꯦ, ꯏꯇꯣꯝꯇ ꯊꯣꯡꯂꯒ ꯆꯥꯔꯨꯔꯒꯦ꯫ ꯅꯣꯏ ꯑꯩꯉꯣꯟꯗ ꯋꯥ ꯉꯥꯡꯂꯛꯀꯅꯨ ꯀꯣ, ꯉꯥꯡꯂꯛꯀꯅꯨ ꯍꯥꯏꯔꯤꯕꯁꯤꯅꯤ꯫" ꯂꯦꯝꯕꯤꯅ, "ꯀꯩꯅꯣ ꯉꯥꯡꯅꯔꯤꯕ ꯃꯌꯥꯝꯁꯤꯕꯣ? ꯂꯛꯁꯃꯤ, ꯅꯪꯕꯨ ꯑꯩꯅ ꯏꯃꯥꯒ ꯃꯥꯟꯅꯒꯅꯨ ꯍꯥꯏꯕ ꯅꯠꯇ꯭ꯔꯣ? ꯏꯃꯥꯒꯤ ꯄꯦꯟꯅꯕ ꯁꯦꯕꯥ ꯇꯧꯕꯤꯌꯨ ꯍꯥꯏꯕ ꯅꯠꯇ꯭ꯔꯣ?" "ꯏꯆꯦ, ꯏꯃꯥꯅ ꯇꯧꯔꯤꯁꯦ ꯑꯩꯕꯨ ꯊꯥꯒꯠꯂꯒ ꯇꯤꯀꯤ ꯄꯤꯖꯕ ꯍꯥꯏꯗꯨꯅꯤ, ꯑꯩꯁꯨ ꯈꯪꯉꯤ꯫ ꯍꯩ, ꯑꯄꯪꯕꯤ, ꯑꯍꯜ ꯍꯥꯏꯁꯤꯗꯤ ꯁꯤ ꯉꯥꯛꯇꯅꯤꯅꯦ꯫ ꯃꯣꯏꯅ ꯃꯅꯤꯡ ꯊꯨꯡꯗ꯭ꯔꯒ ꯑꯩꯈꯣꯏꯗ ꯇꯥꯏꯅꯒꯗꯧꯔꯤꯕꯅꯤ꯫ ꯑꯍꯜꯁꯤꯡꯁꯦ ꯋꯥꯔꯧꯍꯟꯕ ꯌꯥꯕ ꯅꯠꯇꯦꯀꯣ꯫ ꯌꯥꯔꯦ ꯏꯆꯦꯁꯨ, ꯑꯩꯅ ꯃꯨꯟꯅ ꯈꯪꯉꯤ꯫ ꯑꯩꯅ ꯍꯦꯛ ꯂꯥꯛꯄꯗꯒꯤ ꯏꯆꯦꯅ ꯏꯃꯥꯒꯤ ꯄꯦꯟꯅꯕ ꯀꯔꯤ ꯇꯧꯈ꯭ꯔꯒꯦ? ꯏꯃꯥꯅ ꯁꯥꯎꯅꯕ ꯉꯥꯛꯇꯅꯤ ꯏꯆꯦꯅ ꯇꯧꯔꯤꯁꯦ꯫ ꯑꯗꯨꯒ ꯏꯃꯥꯅ ꯁꯣꯝꯗ ꯑꯩꯉꯣꯟꯗ ꯄꯪꯇꯥꯏꯅ ꯇꯥꯏꯅꯕ꯫ ꯀꯔꯤ? ꯑꯩꯅ ꯅꯪꯉꯣꯟꯗ ꯀꯔꯤ ꯇꯥꯏꯅꯔꯕ? ꯍꯥ? ꯑꯩꯅꯦ ꯋꯥ ꯌꯥꯝ ꯉꯥꯡꯅꯤꯡꯗꯦꯀꯣ꯫ ꯂꯨꯈꯣꯏꯅ, ꯑꯩ ꯑꯃ ꯂꯩꯔꯤꯕꯁꯤ ꯅꯣꯏ ꯀꯔꯤꯝꯇ ꯈꯟꯗ꯭ꯔꯤꯁꯤ ꯀꯔꯤꯒꯤꯅꯣ? ꯍꯥ? ꯑꯩꯅ ꯌꯨꯝꯁꯤꯗ ꯑꯍꯜꯅꯤ ꯍꯥꯏꯗꯅ ꯂꯩꯔꯒ ꯑꯩꯒꯤ ꯋꯥ ꯇꯥꯗ꯭ꯔꯕꯗꯤ ꯑꯩ ꯂꯩꯔꯨꯕꯒꯤ ꯀꯔꯤ ꯀꯥꯟꯅꯈꯤꯒꯗꯒꯦ? ꯑꯩꯅꯦ ꯌꯦꯡꯒꯦ ꯍꯥꯏꯗꯅ ꯁꯨꯝ ꯌꯦꯡꯕꯅꯤ꯫ ꯑꯩꯕꯨ ꯁꯥꯎꯍꯟꯒꯅꯨꯀꯣ ꯏꯆꯥꯁꯥ꯫ ꯏꯃꯧꯁꯥ, ꯅꯣꯏ ꯒ꯭ꯌꯥꯟ ꯇꯥꯎ꯫ ꯑꯩꯅꯦ ꯁꯥꯎꯒꯦ ꯇꯧꯏꯀꯣ꯫ ꯂꯦꯝꯕꯤꯅ, ꯕꯥꯕꯥ, ꯁꯥꯎꯕꯤꯒꯅꯨ꯫ ꯏꯃꯥꯁꯨ ꯁꯥꯎꯕꯤꯒꯅꯨ꯫ ꯂꯛꯁꯃꯤ, ꯑꯩꯅ ꯍꯟꯖꯤꯟ ꯍꯟꯖꯤꯟ ꯍꯥꯏ ꯍꯥꯏꯗꯅ ꯁꯥꯎꯒꯅꯨ꯫ ꯏꯆꯤꯜ ꯏꯅꯥꯎ ꯆꯪꯗꯅ ꯌꯥꯔꯤꯕ ꯃꯈꯩ ꯏꯃꯥ ꯄꯥꯕꯁꯦ ꯁꯦꯕꯥ ꯇꯧꯒꯗꯕꯅꯤꯀꯣ꯫ ꯑꯁꯨꯝꯅ ꯃꯌꯥꯝꯗꯨ ꯃꯥꯒꯤ ꯃꯥꯒꯤ ꯊꯣꯛꯄ ꯆꯪꯅꯈ꯭ꯔꯦ꯫ ꯑꯗꯨꯕꯨ ꯂꯨꯈꯣꯏꯅ ꯂꯩꯃꯗ ꯍꯥꯏꯔꯛꯏ, ꯃꯃꯥ, ꯅꯪꯅ ꯇꯧꯔꯤꯁꯦ ꯌꯥꯝ ꯆꯨꯝꯗꯕ ꯊꯕꯛꯅꯤꯀꯣ꯫ ꯑꯩꯅ ꯅꯪꯉꯣꯟꯗ ꯍꯟꯖꯤꯟ ꯍꯟꯖꯤꯟ ꯍꯥꯏꯔꯕꯅꯤ, ꯅꯃꯧ ꯑꯅꯤꯁꯦ ꯅꯪꯅ ꯆꯞ ꯃꯥꯟꯅꯕ ꯃꯤꯠꯌꯦꯡꯗ ꯌꯦꯡꯉꯨ ꯍꯥꯏꯗꯅ꯫ ꯃꯗꯨ ꯅꯪ ꯉꯝꯗꯦ ꯅꯠꯇ꯭ꯔꯣ? ꯀꯩꯅꯣ ꯅꯨꯄꯥ, ꯑꯩꯗꯤ ꯍꯥꯏꯈ꯭ꯔꯕꯗꯤ ꯍꯥꯏꯈ꯭ꯔꯦ꯫ ꯃꯁꯤꯗꯅꯦ ꯑꯩꯉꯣꯟꯗ ꯍꯟꯖꯤꯟ ꯍꯟꯖꯤꯟ ꯍꯥꯏꯔꯛꯀꯅꯨ꯫ ꯑꯁꯤ ꯍꯥꯏꯔꯝꯂꯒ ꯂꯩꯃ ꯏꯃꯨꯡꯗ ꯆꯪꯈ꯭ꯔꯦ꯫ ꯂꯨꯈꯣꯏꯅ ꯃꯇꯣꯝꯇ ꯍꯥꯏꯍꯧꯏ, ꯑꯣ, ꯀꯃꯥꯏ ꯉꯥꯡꯅꯅꯤ ꯁꯤꯗꯤ? ꯁꯣꯏꯔꯤꯕꯁꯤ ꯃꯧꯁꯤꯡꯁꯤ ꯅꯠꯇꯦ, ꯃꯥꯅꯤꯅꯦ ꯁꯣꯏꯔꯤꯁꯦ꯫ ꯑꯉꯥꯡꯁꯤꯡꯁꯤꯒꯤ ꯃꯃꯥꯡꯗ ꯐꯨꯕꯁꯨ ꯍꯦꯛ ꯅꯨꯡꯉꯥꯏꯇꯦ ꯍꯥꯏꯗꯅ ꯇꯧꯕꯅꯤꯁꯦ꯫ ꯅꯣꯡꯃꯒꯤ ꯅꯨꯃꯤꯠꯅꯤ꯫ ꯂꯛꯁꯃꯤ ꯃꯅꯦꯝꯅ ꯂꯨꯅ ꯇꯧꯕꯒꯤ ꯃꯇꯤꯛ ꯃꯊꯛ ꯀꯥꯈꯠꯄ ꯂꯦꯞꯇꯦ꯫ ꯂꯛꯁꯃꯤꯅ, "ꯏꯃꯥ, ꯑꯩ ꯉꯁꯤꯗꯤ ꯏꯁꯥꯁꯤ ꯌꯥꯝ ꯅꯨꯡꯉꯥꯏꯇꯦ꯫ ꯆꯥꯛꯇꯣ ꯏꯃꯥ ꯈꯔ ꯊꯣꯡꯉꯨ꯫" "ꯑꯦ, ꯀꯔꯤ? ꯑꯩꯕꯨ ꯆꯥꯛ ꯊꯣꯡꯉꯣꯕ? ꯅꯠꯇꯦ, ꯅꯣꯏ ꯑꯅꯤ ꯂꯩꯅ ꯂꯩꯅ ꯑꯩꯅ ꯆꯥꯛ ꯊꯣꯡꯗꯣꯏꯕ, ꯍꯥ? ꯍꯦ, ꯅꯪꯅ ꯅꯁꯥ ꯉꯝꯗ꯭ꯔꯁꯨ ꯑꯃꯗꯨ ꯊꯣꯡꯍꯟꯕ ꯌꯥꯗ꯭ꯔꯣ? ꯏꯆꯦꯅ ꯊꯣꯡꯕ ꯆꯥꯛꯇꯤ ꯏꯃꯥ ꯀꯌꯥ ꯆꯥꯗꯒꯨꯝ ꯇꯧꯗꯥꯏꯅꯦ? ꯑꯗꯨꯒꯤ ꯍꯥꯏꯕꯅꯤ ꯀꯩꯅꯣ꯫" "ꯍꯣꯏꯅꯦꯍꯦ, ꯑꯗꯨꯁꯨ ꯆꯨꯝꯂꯤꯕꯅꯤꯅꯦ꯫ ꯐꯔꯦ, ꯐꯔꯦ, ꯏꯃꯧꯅ ꯅꯁꯥ ꯅꯨꯡꯉꯥꯏꯇꯦ ꯍꯥꯏꯔꯕꯅꯤꯅ ꯊꯣꯡꯕ ꯇꯥꯔꯦꯗꯅ꯫" ꯑꯁꯨꯝꯅ ꯂꯩꯃ ꯆꯥꯛꯈꯨꯝꯗ ꯆꯥꯛ ꯊꯣꯡꯅꯕ ꯍꯥꯏꯗꯅ ꯍꯣꯠꯅꯔꯝꯃꯤ꯫ ꯇꯧꯔꯤꯕꯗꯨ ꯎꯕꯗ ꯂꯦꯝꯕꯤꯅ, "ꯀꯩꯅꯣ ꯏꯃꯥꯅ ꯇꯧꯔꯤꯕꯗꯨꯕꯣ? ꯆꯥꯛ ꯊꯣꯡꯗꯣꯏꯕ ꯍꯥꯏꯗꯨꯔꯣ? ꯏꯅꯥꯎꯅ ꯀꯗꯥꯏ ꯆꯠꯈ꯭ꯔꯒꯦ?" "ꯍꯦ, ꯃꯁꯤꯗ ꯅꯪꯒꯤ ꯅꯊꯧ ꯀꯔꯤꯁꯨ ꯅꯠꯇꯦ ꯀꯣ, ꯅꯪꯒꯤ ꯃꯊꯧ ꯇꯥꯗꯦ꯫ ꯅꯪ ꯑꯩꯉꯣꯟꯗ ꯋꯥ ꯉꯥꯡꯂꯛꯀꯅꯨ꯫" "ꯅꯠꯇꯦ, ꯏꯃꯥꯅ ꯑꯗꯨꯝꯅ ꯇꯧꯕ ꯍꯧꯅꯗꯦ꯫ ꯅꯃꯧ ꯑꯩꯈꯣꯏ ꯂꯩꯅ ꯂꯩꯅ ꯏꯃꯥꯅ ꯑꯗꯨꯝꯅ ꯇꯧꯔꯒ ꯃꯤꯅ ꯎꯔꯒ ꯀꯔꯤꯅꯦ ꯍꯥꯏꯅ ꯍꯥꯏꯅꯈꯤꯅꯤ ꯏꯃꯥ?" "ꯏ, ꯒ꯭ꯌꯥꯟ ꯌꯥꯝ ꯇꯥꯔꯦꯗ꯫ ꯍꯥ, ꯆꯠꯂꯨ꯫ ꯅꯁꯛꯇꯨ ꯌꯦꯡꯅꯤꯡꯗꯦꯀꯣ꯫" ꯂꯦꯝꯕꯤ ꯄ꯭ꯔꯞ ꯄ꯭ꯔꯞ ꯂꯥꯛꯏ꯫ ꯑꯗꯨꯒ, "ꯏꯅꯥꯎ, ꯅꯪ ꯀꯩꯗꯧꯔꯒꯦ? ꯏꯃꯥꯅ ꯆꯥꯛ ꯊꯣꯡꯅꯤ ꯍꯥꯏꯗꯅ ꯇꯧꯔꯤꯁꯤꯕꯣ? ꯅꯪꯅ ꯈꯔ ꯊꯣꯡꯂꯕꯗꯤ ꯐꯒꯗꯕꯅꯤ꯫" "ꯍꯣꯏ, ꯏꯆꯦꯁꯨꯅꯦ, ꯆꯤꯟꯗ ꯁꯨꯝ ꯑꯐꯕ ꯁꯥꯕꯅꯗꯤ ꯀꯥꯟꯅꯔꯣꯏ꯫ ꯏꯃꯥꯅ ꯌꯥꯗ꯭ꯔꯕꯅꯤ ꯃꯇꯥꯒꯨꯝ ꯅꯨꯡꯉꯥꯏꯔꯦ ꯀꯩꯅꯣ ꯏꯆꯦꯗꯤ, ꯅꯠꯇ꯭ꯔꯣ?" "ꯏꯅꯥꯎ, ꯑꯗꯨꯃꯥꯏ ꯍꯥꯏꯒꯅꯨ꯫ ꯑꯩꯅ ꯍꯦꯟꯅ ꯏꯃꯥꯒꯤ ꯁꯦꯕꯥ ꯇꯧꯅꯤꯡꯂꯤꯕꯅꯤ꯫ ꯅꯪꯅ ꯂꯥꯛꯇ꯭ꯔꯤꯀꯥꯟ ꯑꯩꯅꯗꯤ ꯁꯦꯕꯥ ꯇꯧꯔꯝꯂꯤꯕꯅꯤ꯫ ꯑꯗꯨꯕꯨ ꯏꯃꯥꯅ ꯑꯩꯅ ꯇꯧꯕ ꯊꯕꯛꯁꯦ ꯀꯌꯥ ꯄꯥꯝꯗꯕꯗꯧꯅ ꯇꯧꯕꯁꯤꯗ ꯑꯩꯁꯨ ꯎꯄꯥꯏ ꯂꯩꯇꯕꯅꯤ꯫" "ꯍꯣꯏ, ꯌꯥꯔꯦ, ꯇꯥꯖꯅꯤꯡꯗ꯭ꯔꯦ꯫ ꯅꯆꯤꯟꯗꯅ ꯑꯃ, ꯅꯕꯨꯛꯇꯅ ꯑꯃ꯫ ꯏꯆꯦ ꯃꯉꯥꯏꯔꯦ ꯀꯩꯅꯣ ꯅꯨꯡꯉꯥꯏꯔꯤꯁꯦ꯫ ꯊꯣꯡꯉꯤꯁꯨ ꯊꯣꯡꯁꯅꯨ ꯀꯩꯅꯣ꯫ ꯃꯁꯤꯗ ꯆꯥꯅꯤꯡꯉꯤꯒ ꯆꯥꯅꯤꯡꯗꯦꯒ ꯇꯧꯔꯗꯤ ꯃꯁꯥꯅ ꯊꯣꯡꯂꯒ ꯆꯥꯖꯕꯅ ꯐꯠꯇ꯭ꯔꯣ?" "ꯏꯅꯥꯎ, ꯑꯗꯨꯃꯥꯏꯅ ꯍꯥꯏꯒꯅꯨꯅꯦ ꯅꯪꯕꯨ꯫ ꯃꯗꯣ ꯃꯤꯅ ꯎꯔꯒ ꯐꯖꯕ ꯅꯠꯇꯦꯅꯦ꯫ ꯃꯃꯧ ꯑꯅꯤ ꯂꯩꯕꯕꯨ ꯃꯅꯦꯝꯁꯦ ꯆꯥꯛ ꯊꯣꯡꯍꯜꯂꯤ ꯍꯥꯏꯗꯅ ꯍꯦꯛꯇ ꯍꯥꯏꯒꯗꯧꯔꯤꯕꯅꯤ꯫" "ꯑꯗꯨ ꯑꯣꯏꯔꯒꯅ ꯏꯆꯦ ꯍꯦꯛ ꯊꯣꯡꯉꯨꯔꯣꯗꯅ꯫ ꯃꯁꯤꯗ ꯃꯤꯒꯤ ꯃꯊꯧ ꯇꯥꯗꯦ꯫ ꯍꯥꯏꯒꯦ ꯍꯥꯏꯅꯖꯁꯅꯨ꯫" ꯂꯦꯝꯕꯤ ꯇꯜꯂꯗꯨꯅ, "ꯏꯍꯦ, ꯅꯣꯏꯁꯤꯗꯤꯕ ꯑꯣꯟꯊꯣꯛꯄꯅꯤꯍꯦ꯫ ꯑꯍꯜꯁꯤꯒ ꯆꯞ ꯍꯦꯛ ꯃꯥꯟꯅꯩꯌꯦꯕ꯫" ꯑꯁꯤ ꯍꯥꯏꯔꯝꯂꯒ ꯂꯦꯝꯕꯤ ꯊꯣꯛꯈ꯭ꯔꯦ꯫ ꯂꯛꯁꯃꯤꯅ ꯍꯥꯏꯍꯧꯏ, "ꯀꯔꯤ ꯊꯣꯛꯆꯩꯅꯣ? ꯃꯁꯤꯗ ꯑꯐꯕ ꯁꯥꯗꯅ ꯅꯨꯡꯉꯥꯏꯔꯦ ꯀꯩꯅꯣ꯫ ꯃꯅꯦꯝꯅ ꯌꯥꯗ꯭ꯔꯕꯅꯤ ꯍꯥꯏꯗꯅ ꯃꯁꯥ ꯀꯣꯝꯅ ꯍꯤꯡꯉꯤꯁꯤꯅꯤ꯫ ꯏꯃꯥꯁꯨ ꯈꯔ ꯍꯦꯟꯃꯟꯈ꯭ꯔꯦꯗ꯫ ꯀꯅꯥꯅꯕꯨ ꯑꯩꯕꯨ ꯅꯨꯡꯁꯤꯔꯤꯕ꯭ꯔꯥ ꯅꯠꯇ꯭ꯔꯒ ꯅꯨꯡꯁꯤꯗ꯭ꯔꯤꯕ꯭ꯔꯥ ꯈꯪꯗꯦ꯫ ꯃꯧ ꯇꯣꯝꯕꯤꯗ ꯍꯥꯏꯗꯅ ꯂꯩꯕ ꯀꯅꯥꯅ ꯉꯝꯗꯣꯏꯅꯣ?" ꯂꯨꯈꯣꯏꯅ, "ꯍꯩ, ꯂꯩꯃ, ꯀꯔꯤꯅꯣ ꯅꯪꯅ ꯇꯧꯔꯤꯕꯗꯨꯅ? ꯍꯥ? ꯆꯥꯛ ꯊꯣꯡꯒꯗꯧꯔꯤꯕ ꯍꯥꯏꯗꯨꯔꯣ?" "ꯑꯣ, ꯆꯥꯛ ꯊꯣꯡꯒꯦ, ꯆꯥꯛ꯫" "ꯀꯔꯤꯅꯣꯅꯦ ꯍꯥꯏꯔꯤꯕꯁꯤꯕꯣ? ꯅꯪꯒꯤ ꯃꯧꯗꯨꯅ ꯀꯗꯥꯏ ꯆꯠꯈ꯭ꯔꯕ?" "ꯀꯩꯅꯣ ꯑꯩꯒꯤ ꯃꯧ ꯑꯁꯤꯕꯣ? ꯑꯩꯒꯤ ꯃꯧ ꯅꯪꯒꯤ ꯃꯧ ꯍꯥꯏꯕ ꯑꯃ ꯂꯩꯕ꯭ꯔꯥ ꯍꯥꯏꯔꯤꯁꯤꯕꯣ?" "ꯍꯩ, ꯑꯩꯅ ꯍꯥꯏꯕꯗꯤ ꯅꯪꯅ ꯂꯨꯅ ꯇꯧꯖꯕ ꯃꯧꯗꯨꯕꯨ ꯍꯥꯏꯕꯅꯤꯗ꯫" "ꯑꯣ, ꯃꯁꯥ ꯉꯝꯗ꯭ꯔꯦꯌꯦ꯫" "ꯍꯥ, ꯃꯁꯥ ꯉꯝꯗ꯭ꯔꯦꯕ? ꯑꯗꯨꯗꯤ ꯃꯧ ꯑꯍꯜꯗ ꯀꯣꯛ ꯊꯣꯡꯍꯜꯂꯨꯗꯅ, ꯅꯪꯅ ꯑꯃꯨꯛ ꯊꯣꯡꯗ꯭ꯔꯕꯁꯨ꯫ ꯅꯪ ꯁꯤꯅ ꯋꯥꯖꯒꯦ ꯅꯔꯥꯜ ꯈꯨꯔꯨꯝꯃꯤ ꯍꯥꯏꯗꯨꯅꯤ, ꯅꯠꯇ꯭ꯔꯣ? ꯀꯩꯅꯣ ꯅꯨꯄꯥ ꯅꯪꯅ ꯁ꯭ꯋꯥꯏꯁꯤꯗꯪ ꯆꯪꯂꯛꯂꯒ ꯈꯠꯅꯕ ꯑꯃꯨꯛ ꯍꯧꯔꯛꯏꯁꯤꯅ? ꯑꯩꯅꯦ ꯆꯥꯛꯁꯤ ꯒ꯭ꯌꯥꯟ ꯇꯥꯅ ꯑꯝꯇ ꯊꯣꯡꯒꯦꯀꯣ꯫" "ꯅꯪꯅ ꯅꯆꯥ ꯅꯃꯧꯒꯤ ꯁꯦꯕꯥ ꯇꯧꯒꯗꯣꯔꯤꯕ? ꯇꯧ, ꯇꯧ꯫ ꯌꯦꯡꯕꯗꯨꯝ ꯐꯅ ꯅꯨꯡꯉꯥꯏꯅꯤꯅꯦ꯫" ꯂꯦꯝꯕꯤꯅ, "ꯕꯥꯕꯥ, ꯏꯃꯥꯁꯦ, ꯆꯥꯛꯁꯦ ꯑꯩꯅ ꯊꯣꯡꯒꯦ ꯍꯥꯏꯕꯅꯤ, ꯑꯗꯨꯕꯨ ꯏꯃꯥꯅ ꯌꯥꯗꯦ꯫" "ꯏꯃꯥ, ꯑꯩ ꯊꯣꯡꯖꯒꯦ ꯆꯥꯛꯇꯣ꯫ ꯑꯩꯈꯣꯏ ꯂꯩꯅ ꯂꯩꯅ ꯏꯃꯥꯅ ꯑꯗꯨꯃꯥꯏꯅ ꯇꯧꯕ ꯍꯧꯅꯗꯦ꯫" ꯍꯣꯏꯅꯦ, ꯑꯗꯨꯃꯥꯏꯅ ꯇꯧꯔꯗꯤ ꯐꯩ꯫ ꯍꯩ ꯃꯃꯥ, ꯅꯃꯧ ꯅꯨꯄꯤꯅ ꯍꯥꯏꯔꯤꯕꯁꯤ ꯇꯥꯔꯦꯗꯅ꯫ ꯅꯃꯧ ꯊꯣꯡꯍꯜꯂꯨ꯫ ꯑꯣ, ꯅꯣꯏ ꯑꯅꯤ ꯍꯦꯛ ꯊꯣꯡꯍꯧꯔꯣ꯫" ꯑꯁꯤ ꯍꯥꯏꯔꯝꯂꯒ ꯂꯩꯃ ꯁꯥꯎꯔꯒ ꯆꯠꯈ꯭ꯔꯦ꯫ ꯂꯨꯈꯣꯏꯅ, "ꯑꯣꯟꯊꯣꯛꯄꯒꯤ ꯅꯨꯄꯤꯅꯤꯗꯀꯣ ꯃꯁꯤ꯫ ꯕꯥꯕꯥ, ꯏꯃꯥꯒ ꯃꯥꯟꯅꯕꯤꯔꯨꯅꯨ꯫ ꯈꯔ ꯂꯩꯔꯒ ꯃꯔꯥꯏꯅ ꯐꯖꯔꯛꯀꯅꯤꯗ꯫" "ꯈꯪꯗ꯭ꯔꯦꯗ, ꯃꯁꯤꯅ ꯇꯧꯔꯤꯁꯦ ꯀꯔꯤꯅꯣ? ꯐꯅꯁꯨ ꯌꯥꯝꯅ ꯍꯥꯏꯔꯕꯅꯤ, ꯑꯗꯨꯕꯨ ꯂꯧꯒꯗꯕ ꯃꯥꯅ ꯂꯧꯗ꯭ꯔꯕꯅꯤꯅ ꯀꯔꯤ ꯀꯥꯟꯅꯔꯤꯁꯦ?" ꯑꯁꯨꯝꯅ ꯁꯨꯝ ꯂꯩꯔꯛꯄꯅ ꯃꯇꯝꯒꯤ ꯈꯣꯡꯆꯠꯇꯤ ꯂꯦꯞꯄ ꯂꯩꯇꯅ ꯆꯠꯈꯤ꯫ ꯂꯩꯃ, ꯃꯃꯧ ꯅꯨꯄꯤ ꯑꯇꯣꯝꯕꯤ ꯂꯛꯁꯃꯤꯅ ꯊꯦꯝ ꯊꯦꯝꯗꯨꯅ ꯁꯤꯖꯤꯟꯅꯔꯝꯃꯤ꯫ ꯑꯁꯨꯝꯅ ꯁꯨꯝ ꯂꯩꯔꯛꯄꯅ ꯃꯇꯝꯒꯤ ꯈꯣꯡꯆꯠꯇꯤ ꯂꯦꯞꯄ ꯂꯩꯇꯅ ꯆꯠꯈꯤ꯫ ꯂꯩꯃ, ꯃꯃꯧ ꯅꯨꯄꯤ ꯑꯇꯣꯝꯕꯤ ꯂꯛꯁꯃꯤꯅ ꯊꯦꯝ ꯊꯦꯝꯗꯨꯅ ꯁꯤꯖꯤꯟꯅꯔꯝꯃꯤ꯫ ꯅꯣꯡꯃꯒꯤ ꯅꯨꯃꯤꯠꯅꯤ꯫ ꯂꯛꯁꯃꯤꯅ, "ꯏꯃꯥ, ꯄꯨꯈ꯭ꯔꯤꯗꯒꯤ ꯏꯁꯤꯡ ꯈꯤꯇ ꯁꯣꯛꯄꯤꯔꯛꯎꯕ꯫ ꯑꯩꯁꯦ ꯈ꯭ꯋꯥꯡꯁꯦ ꯅꯥꯕꯅ ꯂꯦꯡꯕ ꯌꯥꯗ꯭ꯔꯦ꯫ ꯁꯥꯎꯕꯤꯅꯨꯀꯣ ꯏꯃꯥ꯫" "ꯅꯪꯒꯤꯁꯤꯕꯨ ꯑꯁꯦꯡꯕꯒꯤ ꯅꯥꯔꯤꯕ ꯈ꯭ꯋꯥꯡꯂꯥ? ꯅꯠꯇ꯭ꯔꯒ ꯊꯕꯛ ꯁꯨꯅꯤꯡꯗꯗꯅ ꯅꯥꯔꯤꯕ ꯈ꯭ꯋꯥꯡꯂꯥ? ꯀꯔꯝꯍꯥꯏꯅ ꯇꯧꯕ ꯖꯥꯠꯅꯣ?" "ꯑꯦ, ꯀꯩꯅꯣ ꯏꯃꯥꯅ ꯍꯥꯏꯗꯨꯕꯣ? ꯑꯩꯅ ꯇꯧꯔꯤꯁꯦ ꯏꯃꯥꯅ ꯌꯥꯝ ꯊꯥꯖꯗꯕꯒꯤ ꯋꯥꯅꯤꯅꯦ꯫ ꯑꯩꯅ ꯉꯝꯂꯗꯤ ꯑꯗꯨꯝ ꯇꯧꯔꯤꯗꯨꯅꯤ꯫" "ꯍꯣꯏꯗ, ꯍꯣꯏꯗ, ꯏꯃꯥ ꯑꯗꯨꯝ ꯇꯧꯔꯛꯀꯦꯗ꯫ ꯏꯃꯧ ꯋꯥꯍꯟꯕ ꯌꯥꯕ ꯅꯠꯇꯦ꯫ ꯍꯌꯦꯡ ꯁꯤꯔꯝꯗꯥꯏꯒꯤ ꯈꯥꯡꯉꯦꯟꯐꯝ ꯌꯧꯔꯕꯁꯨ ꯏꯃꯧꯒꯤ ꯁꯦꯕꯥꯗꯤ ꯑꯗꯨꯝ ꯇꯧꯔꯝꯒꯅꯤꯗ꯫" ꯑꯦ, ꯋꯥꯇꯥꯁꯤꯗꯤ꯫ ꯂꯩꯃ ꯕꯥꯔꯇꯤꯜ ꯑꯃ ꯄꯥꯏꯔꯒ ꯏꯁꯤꯡ ꯁꯣꯛꯄ ꯆꯠꯈ꯭ꯔꯦ꯫ ꯂꯛꯁꯃꯤꯅ ꯁꯣꯟꯖꯩ, "ꯈꯪꯉꯤꯗꯅ ꯉꯁꯤꯗꯤ ꯈꯔ ꯂꯥꯛꯅꯒꯦꯕ꯫ ꯑꯩꯕꯨ ꯂꯨꯅ ꯇꯧꯔꯤꯕꯅꯤꯅ ꯑꯩꯅ ꯍꯥꯏꯕ ꯁꯣꯏꯗꯅ ꯌꯥꯒꯅꯤꯕ꯫" ꯑꯁꯨꯝꯅ ꯂꯩꯃꯒ ꯂꯛꯁꯃꯤꯒ ꯉꯥꯡꯅꯔꯤꯕ ꯍꯥꯏꯅꯔꯤꯕꯗꯨ ꯂꯨꯈꯣꯏ ꯂꯥꯞꯇꯛꯅ ꯎꯏ꯫ ꯑꯗꯨꯕꯨ ꯋꯥꯗꯤ ꯍꯥꯏꯗꯦ꯫ ꯂꯩꯃ ꯏꯁꯤꯡ ꯕꯥꯔꯇꯤꯜꯗꯨꯃ ꯄꯨꯈ꯭ꯔꯤꯗꯒꯤ ꯌꯥꯜꯂꯒ ꯉꯝꯕꯣꯏ ꯉꯝꯗꯕꯣꯏ ꯀꯥꯈꯠꯂꯛꯄꯗꯨ ꯂꯨꯈꯣꯏꯅ ꯎꯏ꯫ ꯂꯨꯈꯣꯏꯅ ꯇꯞꯅ, "ꯑꯣ, ꯑꯁꯤꯕꯨ ꯑꯩꯕꯨ ꯁꯨꯝ ꯌꯦꯡꯗꯨꯅ ꯂꯩꯔꯁꯤꯔꯅꯦ? ꯃꯁꯥꯅ ꯇꯧꯖꯕ ꯃꯁꯥꯅ ꯐꯪꯉꯤ ꯍꯥꯏꯕꯗꯨꯅꯤꯅꯦ ꯇꯧꯔꯤꯁꯦ꯫ ꯑꯩꯅ ꯍꯥꯏꯕꯁꯨ ꯂꯧꯗꯕꯅꯤꯅ ꯃꯁꯥꯅ ꯒ꯭ꯌꯥꯟ ꯇꯥꯔꯛꯄ ꯉꯥꯏꯕ ꯅꯠꯇꯅ ꯎꯄꯥꯏ ꯂꯩꯇꯦꯅꯦ꯫" ꯂꯩꯃ ꯁꯣꯔ ꯃꯄꯤ ꯍꯣꯜꯂꯒ ꯕꯥꯔꯇꯤꯟꯗꯨ ꯊꯝꯃꯤ꯫ "ꯑꯁ, ꯋꯥꯕꯅ ꯂꯣꯏꯔꯦꯍꯦ꯫ ꯏꯃꯧ ꯏꯕꯦꯝꯃ, ꯅꯪꯅ ꯇꯧꯔꯤꯁꯤꯕꯨ, ꯁꯣꯜꯂꯕ ꯑꯩꯉꯣꯟꯗ ꯏꯁꯤꯡ ꯁꯣꯛꯎ ꯍꯥꯏꯔꯤꯁꯤꯕꯨ ꯉꯝꯗ꯭ꯔꯦ ꯍꯥꯏ꯫" "ꯀꯩꯅꯣ ꯏꯃꯥ, ꯏꯁꯤꯡ ꯈꯤꯇꯪꯈꯛ ꯁꯣꯛꯄꯗ ꯑꯗꯨꯛ ꯌꯥꯝ ꯋꯥꯔꯗꯤ ꯀꯃꯥꯏꯅ ꯇꯧꯗꯣꯏꯕ? ꯏꯁꯤꯡꯗꯤ ꯁꯤꯅꯁꯨ ꯀꯣꯟꯅꯕ ꯅꯠꯇꯦ꯫" "ꯍꯥꯏ, ꯉꯝꯗꯦꯅꯦꯍꯦ꯫" "ꯀꯔꯤ ꯉꯝꯗꯕꯅꯣ? ꯑꯁꯨꯛ ꯅꯛꯄ ꯄꯨꯈ꯭ꯔꯤꯁꯤꯕꯨ ꯑꯃꯅꯤꯗꯪꯒ ꯁꯣꯛꯄꯤꯔꯣ, ꯍꯣꯔꯦꯟ ꯑꯃꯨꯛ ꯏꯁꯤꯡꯁꯦ ꯀꯣꯟꯅꯔꯣꯏꯕ꯫" ꯂꯩꯃ ꯎꯄꯥꯏ ꯂꯩꯇ꯭ꯔꯗꯨꯅ ꯏꯁꯤꯡ ꯀꯣꯟꯗꯨ ꯄꯥꯏꯔꯒ ꯑꯃꯨꯛ ꯄꯣꯊꯥ ꯄꯣꯊꯥ ꯆꯠꯂꯤ꯫ ꯃꯆꯤꯟꯗꯁꯨ ꯁꯣꯟꯖꯩ, "ꯃꯥꯅ ꯁꯣꯛꯂꯗꯤ ꯐꯗꯧꯕ, ꯍꯅꯨꯔꯕ ꯑꯩꯉꯣꯟꯗ ꯏꯁꯤꯡ ꯁꯣꯛꯑꯣ ꯍꯥꯏꯔꯤꯁꯤꯕꯨ ꯃꯣꯏꯁꯤꯗꯤꯕ?" ꯂꯦꯝꯕꯤꯅ, "ꯀꯩꯅꯣ ꯏꯃꯥꯅ ꯇꯧꯔꯤꯗꯨꯕꯣ? ꯍꯥ? ꯁꯣꯜꯂꯕ ꯏꯃꯥꯅ ꯀꯔꯤꯒꯤ ꯄꯨꯈ꯭ꯔꯤꯁꯤꯗ ꯀꯨꯝꯂꯒ ꯏꯁꯤꯡ ꯁꯣꯛꯂꯤꯕꯅꯣ? ꯇꯨꯁꯤꯜꯂꯒ ꯕꯦꯔꯥ ꯑꯣꯏꯅꯕꯅꯤ꯫ ꯀꯅꯥꯅ ꯏꯁꯤꯡ ꯁꯣꯛꯑꯣ ꯍꯥꯏꯗꯅ ꯁꯣꯛꯂꯤꯕꯅꯣ?" ꯁꯣꯝꯗꯒꯤ ꯂꯛꯁꯃꯤꯅ ꯂꯥꯎꯔꯛꯏ, "ꯍꯣ, ꯀꯩꯗꯧꯔꯒꯦ? ꯏꯁꯤꯡ ꯁꯣꯛꯂꯛꯑꯣ ꯍꯥꯏꯔꯒ ꯑꯃꯨꯛ ꯀꯩꯗꯧꯗꯅ ꯂꯩꯔꯒꯦ? ꯈꯔ ꯊꯨꯔꯛꯑꯣ, ꯑꯩ ꯊꯕꯛ ꯌꯥꯝ ꯂꯩꯕ ꯖꯥꯠꯅꯤ꯫" "ꯑꯣ, ꯀꯔꯤꯅꯣ ꯏꯅꯥꯎ, ꯅꯪꯅ ꯇꯧꯔꯤꯕꯁꯤꯕꯣ? ꯑꯍꯜꯁꯤꯗ ꯅꯪꯅ ꯏꯁꯤꯡ ꯁꯣꯛꯍꯜꯂꯤꯁꯤꯕꯨ, ꯅꯪꯅ ꯁꯣꯛꯄꯗꯤ ꯀꯩꯗꯧꯒꯦ?" "ꯍꯣꯏ, ꯑꯩꯁꯨꯅꯦ, ꯉꯝꯗꯗꯅ ꯇꯧꯔꯤꯕ꯫ ꯌꯥꯝ ꯅꯨꯡꯉꯥꯏꯇ꯭ꯔꯒ ꯏꯆꯦꯅ ꯑꯣꯏꯅ ꯁꯣꯛꯄꯤꯔꯣꯗꯅ꯫" "ꯍꯩ, ꯑꯗꯨꯃꯥꯏ ꯍꯥꯏꯒꯅꯨꯅꯦ ꯅꯪꯕꯣ꯫ ꯑꯀꯟꯕ ꯅꯪꯅ ꯁꯣꯛꯂꯕꯗꯤ ꯐꯩꯗꯅ ꯇꯧꯔꯤꯁꯦ꯫ ꯌꯦꯡꯕ ꯉꯝꯂꯤꯕ꯭ꯔꯥ ꯌꯦꯡꯉꯣ ꯅꯪꯕꯨ꯫" "ꯑꯦ, ꯈꯔꯁꯨ ꯋꯥꯖꯁꯅꯨ ꯀꯩꯅꯣ, ꯃꯁꯥꯅ ꯁꯤꯟꯖꯕꯅꯤ꯫ ꯑꯩꯁꯨꯅꯦ, ꯅꯍꯥꯟꯈꯩ ꯉꯝꯂꯤꯀꯥꯟꯗ ꯑꯗꯨꯝ ꯇꯧꯔꯤꯗꯨꯅꯤ꯫ ꯍꯧꯖꯤꯛꯇꯕꯨ ꯈ꯭ꯋꯥꯡꯁꯦ ꯅꯥꯕꯒꯤ ꯇꯧꯕꯩ ꯋꯥꯅꯤ꯫" "ꯈ꯭ꯋꯥꯡ ꯀꯩꯗꯧꯔꯕ? ꯍꯥ?" "ꯍꯣ, ꯆꯠꯄ ꯉꯝꯗ꯭ꯔꯦ, ꯅꯥꯕꯅ꯫" "ꯏꯆꯦꯅ ꯀꯩꯒꯤꯅꯣ ꯑꯗꯨ ꯌꯥꯝ ꯊꯤꯒꯠꯂꯤꯁꯤꯕꯣ?" ꯑꯁꯨꯝꯅ ꯍꯥꯏꯅꯔꯤꯀꯥꯟꯗ ꯂꯩꯃ ꯏꯁꯤꯡ ꯄꯨꯗꯨꯅ ꯄꯨꯈ꯭ꯔꯤꯗꯒꯤ ꯀꯥꯈꯠꯂꯛꯄꯗ ꯇꯨꯁꯤꯜꯂꯤ꯫ "ꯑꯌꯣ ꯏꯃꯥ, ꯑꯩ ꯁꯤꯔꯦ!" ꯂꯦꯝꯕꯤ ꯆꯦꯟꯁꯤꯟꯗꯨꯅ ꯂꯩꯃꯕꯨ ꯍꯧꯒꯠꯀꯦ ꯇꯧ꯫ ꯂꯛꯁꯃꯤ ꯇꯨꯕ ꯎꯕꯗꯨꯗ ꯃꯈ꯭ꯋꯥꯡ ꯅꯥꯏ ꯍꯥꯏꯖꯤꯟꯅꯕꯗꯨ ꯀꯥꯎꯊꯣꯛꯈꯤꯗꯨꯅ ꯍꯧꯒꯠꯇꯨꯅ ꯆꯦꯟꯁꯤꯜꯂꯛꯏ꯫ ꯇꯧꯔꯤꯕ ꯃꯇꯧꯗꯨ ꯎꯕꯗ ꯂꯦꯝꯕꯤꯅ, "ꯑꯦ, ꯀꯩꯅꯣ, ꯈ꯭ꯋꯥꯡ ꯅꯥꯏ ꯆꯠꯄ ꯉꯝꯗ꯭ꯔꯦꯗꯥꯏꯅꯦ? ꯍꯧꯖꯤꯛꯅ ꯀꯩꯗꯧꯔꯕ, ꯍꯥ?" ꯂꯛꯁꯃꯤ ꯈꯨꯝꯐꯝ ꯈꯪꯗꯅ ꯇꯤꯡꯉꯛ ꯇꯤꯡꯉꯛ ꯇꯧꯔꯒ ꯂꯩ꯫ ꯂꯨꯈꯣꯏ ꯆꯪꯁꯤꯜꯂꯛꯏ꯫ ꯑꯗꯨꯒ, "ꯀꯔꯤꯅꯣ ꯇꯧꯔꯤꯕꯁꯤꯕꯨ, ꯍꯥ? ꯉꯝꯁꯨ ꯉꯝꯂꯣꯏꯗꯕꯗ ꯀꯔꯤꯒꯤ ꯏꯁꯤꯡꯗꯨ ꯍꯣꯜꯂꯤꯕꯅꯣ? ꯃꯧ ꯇꯣꯝꯕꯤ, ꯅꯪꯅ ꯅꯥꯏ ꯍꯥꯏꯖꯤꯟꯅꯔꯒ ꯐꯝꯗꯅ ꯂꯩꯔꯒ ꯑꯁꯣꯟꯕꯤ ꯅꯃꯥꯁꯤꯗ ꯀꯔꯤꯒꯤ ꯏꯁꯤꯡ ꯍꯣꯜꯍꯜꯂꯤꯕꯅꯣ? ꯍꯧꯖꯤꯛꯇꯤ ꯅꯨꯡꯉꯥꯏꯔꯦꯗꯅꯁꯦ꯫" ꯂꯩꯃ ꯇꯨꯁꯤꯟꯕꯗ ꯃꯈꯣꯡꯗꯨ ꯇꯦꯛꯈ꯭ꯔꯦ꯫ ꯑꯗꯨꯅ ꯃꯌꯥꯝ ꯆꯪꯗꯅ ꯊꯥꯡꯖꯤꯜꯂꯛꯏ꯫ "ꯑꯌꯣ ꯏꯃꯥ, ꯑꯩ ꯁꯤꯔꯦ꯫ ꯅꯄꯥ ꯌꯥꯅꯕꯒꯤ ꯃꯆꯥꯁꯥ ꯁꯤ ꯃꯔꯤꯅꯤꯅꯦꯁꯦ, ꯍꯥ? ꯅꯣꯏ ꯑꯩꯅ ꯁꯨꯃꯥꯏꯅ ꯇꯧꯔꯒ ꯅꯣꯏ ꯅꯨꯡꯉꯥꯏꯔꯣꯀꯣ, ꯅꯣꯏ ꯅꯨꯡꯉꯥꯏꯔꯣꯕ꯫" ꯂꯦꯝꯕꯤꯅ, "ꯑꯩꯅ ꯉꯁꯥꯏꯅ ꯍꯥꯏꯗ꯭ꯔꯣ, ꯇꯧꯔꯨꯅꯨ, ꯇꯧꯔꯨꯅꯨ ꯍꯥꯏꯗꯅ? ꯏꯃꯥꯅ ꯑꯩꯅ ꯍꯥꯏꯕꯁꯦ ꯈꯤꯇꯪ ꯇꯥꯕꯤꯔꯗꯤ ꯐꯗꯧꯕ꯫" ꯂꯛꯁꯃꯤꯅ, "ꯀꯩꯅꯣ ꯏꯆꯦꯅ ꯍꯟꯆꯛ ꯉꯆꯛ ꯁꯥꯏꯁꯤꯕꯣ? ꯃꯁꯤꯗ ꯏꯆꯦꯅ ꯍꯩꯄꯥ ꯁꯥꯕꯒꯤ ꯃꯊꯧ ꯇꯥꯗꯦ꯫ ꯏꯃꯥꯒ ꯑꯩꯒ ꯌꯥꯅꯔꯒ ꯇꯧꯖꯕꯅꯤ꯫ ꯑꯣ, ꯅꯪꯅ ꯅꯈ꯭ꯋꯥꯡ ꯌꯥꯗꯦ ꯍꯥꯏꯖꯤꯜꯂꯒ ꯑꯍꯟꯁꯤꯡ ꯅꯝꯗꯅ ꯃꯈꯣꯡ ꯊꯨꯗꯦꯛꯄꯅꯤ, ꯅꯠꯇ꯭ꯔꯣ? ꯀꯩꯅꯣꯅꯦ ꯍꯥꯏꯁꯤꯕꯣ? ꯁꯤꯕꯨ ꯑꯩꯅ ꯇꯦꯛꯑꯣ ꯍꯥꯏꯗꯅ ꯇꯦꯛꯍꯟꯕ꯭ꯔꯅꯦ? ꯃꯁꯥꯅ ꯆꯠꯄ ꯍꯩꯖꯗ꯭ꯔꯒ ꯑꯩꯉꯣꯟꯗ ꯇꯥꯏꯅꯔꯤꯕ ꯀꯩꯒꯤꯅꯣ? ꯏꯆꯦꯗꯤ ꯋꯥꯏ ꯁꯪꯅ ꯂꯩꯕ ꯅꯠꯇ꯭ꯔꯣ? ꯑꯩꯗꯤ ꯂꯣꯏꯔꯦ, ꯂꯣꯏꯔꯦ ꯍꯥꯏꯁꯤꯅꯤ꯫ ꯑꯗꯨꯅꯕꯨ ꯃꯇꯦꯡ ꯈꯔ ꯈꯔ ꯇꯧꯅꯁꯤ ꯍꯥꯏꯗꯅ ꯇꯧꯕꯒꯤ ꯋꯥꯅꯤ꯫" "ꯌꯥꯔꯦ, ꯌꯥꯔꯦ, ꯇꯣꯛꯅꯔꯣ꯫ ꯃꯁꯤꯗ ꯅꯣꯏꯅꯤ ꯈꯠꯅꯒꯗꯕ ꯅꯠꯇꯦ꯫ ꯃꯁꯥꯅ ꯇꯧꯖꯕ ꯀꯔꯃꯒꯤ ꯐꯣꯜꯅꯤ꯫ ꯑꯆꯥꯟ ꯃꯤꯔꯩ ꯅꯥꯏꯔꯕꯗꯤ ꯈꯔ ꯋꯥꯖꯕ ꯇꯥꯕꯅꯤ꯫" ꯑꯁꯨꯝꯅ ꯅꯨꯃꯤꯠꯇꯨ ꯍꯧꯈꯤ꯫ ꯂꯩꯃ ꯅꯥꯍꯦ ꯅꯥꯍꯦꯗꯅ ꯑꯅꯥꯕ ꯈꯥꯡꯖꯩ꯫ ꯃꯇꯝꯅ ꯁꯨꯝ ꯁꯨꯝ ꯍꯧꯈꯤꯕꯅ ꯂꯩꯃ ꯍꯧꯒꯠꯇꯨꯅ ꯊꯕꯛ ꯏꯪꯈꯥꯡ ꯁꯨꯕꯗꯤ ꯉꯝꯗ꯭ꯔꯦ꯫ ꯑꯗꯨꯕꯨ ꯃꯥꯅ ꯂꯨꯅ ꯇꯧꯖꯔꯤꯕ ꯃꯧ ꯂꯛꯁꯃꯤꯅꯗꯤ ꯀꯌꯥ ꯍꯟꯅ ꯌꯦꯡꯂꯝꯗꯦ꯫ ꯑꯗꯨꯒ ꯂꯦꯝꯕꯤꯅꯗꯤ ꯂꯩꯃꯒꯤ ꯁꯦꯕꯥ ꯍꯦꯛ ꯍꯦꯛ ꯇꯧꯔꯝꯃꯤ꯫ ꯅꯣꯡꯃꯒꯤ ꯅꯨꯃꯤꯠꯅꯤ, ꯂꯩꯃ ꯃꯇꯣꯝꯇ ꯁꯣꯟꯖꯩ꯫ "ꯃꯗꯨꯒꯤ ꯂꯛꯁꯃꯤꯗꯨꯕꯨ ꯀꯗꯥꯏ ꯇꯥꯟꯅ ꯆꯠꯈ꯭ꯔꯕꯖꯥꯠꯅꯣ ꯈꯪꯗꯦꯅꯦ꯫ ꯑꯩꯒꯤ ꯏꯅꯥꯛꯁꯤꯗ ꯉꯥꯏꯍꯥꯛꯇ ꯐꯥꯎꯕ ꯍꯦꯛ ꯆꯪꯂꯛꯇꯦꯗ꯫ ꯑꯩꯅ ꯌꯦꯡꯅꯤꯡꯗꯕꯤꯁꯤꯅꯗꯤ ꯉꯥꯏꯍꯥꯛꯇ ꯂꯩꯇꯅ ꯏꯅꯥꯛꯇ ꯆꯪꯂꯛꯇꯨꯅ ꯀꯔꯤ ꯇꯧꯔꯤ, ꯀꯃꯥꯏꯅ ꯇꯧꯔꯤ ꯍꯪꯂꯤ꯫ ꯑꯩꯅ ꯅꯨꯡꯁꯤꯗꯕꯒꯤ ꯋꯥꯅꯤ꯫ ꯃꯥꯅꯗꯤ ꯑꯩꯕꯨ ꯁꯦꯕꯥ ꯐꯖꯅ ꯇꯧꯕꯤꯔꯤ꯫" ꯂꯛꯁꯃꯤ ꯆꯪꯂꯛꯏ꯫ "ꯅꯪꯗꯤ ꯉꯁꯥꯏꯗꯒꯤ ꯀꯗꯥꯏ ꯆꯠꯂꯨꯔꯤꯕ, ꯍꯥ? ꯑꯩꯒꯤ ꯏꯅꯥꯛꯁꯤꯗ ꯉꯥꯏꯍꯥꯛꯇꯁꯨ ꯂꯩꯔꯣ ꯂꯥꯎ꯫ ꯅꯪꯗ ꯍꯦꯛ ꯀꯧꯅꯕꯗ ꯈꯅꯥꯎꯁꯤ ꯀꯪꯂꯦ ꯑꯁꯦꯡꯕ꯫" "ꯑꯦ, ꯀꯔꯤꯒꯤ ꯑꯩꯕꯨ ꯀꯧꯔꯤꯕ? ꯍꯣ, ꯉꯝꯖꯗ꯭ꯔꯦ ꯑꯩꯁꯨ꯫ ꯑꯅꯥꯕꯒꯤ ꯁꯦꯕꯥꯕꯨ ꯇꯧꯒꯗ꯭ꯔꯥ, ꯊꯕꯛꯄꯨ ꯆꯠꯀꯗ꯭ꯔꯥ?" "ꯑꯦ, ꯀꯔꯤ ꯍꯥꯏꯕ? ꯀꯅꯥꯅ ꯀꯅꯥꯒꯤ ꯁꯦꯕꯥ ꯇꯧꯔꯤꯕ? ꯅꯠꯇꯦ, ꯅꯪꯕꯨ ꯅꯣꯡꯃꯇ ꯁꯦꯕꯥ ꯇꯧꯕ ꯌꯥꯎꯈ꯭ꯔꯕ꯭ꯔꯣ? ꯑꯩꯅ ꯑꯁꯨꯛ ꯀꯨꯏꯅ ꯅꯥꯔꯛꯄꯕꯨ ꯅꯪꯅ ꯀꯔꯤ ꯁꯦꯕꯥ ꯇꯧꯈ꯭ꯔꯒꯦ? ꯃꯁꯤ ꯅꯪꯅ ꯊꯣꯛꯍꯜꯂꯤꯕ ꯅꯠꯇ꯭ꯔꯣ? ꯍꯥ? ꯅꯪꯅ ꯑꯩꯕꯨ ꯏꯁꯤꯡ ꯁꯣꯛꯍꯟꯗꯅ ꯇꯧꯔꯤꯕ ꯅꯠꯇ꯭ꯔꯥ ꯍꯥꯏꯕ? ꯅꯪꯅ ꯅꯈ꯭ꯋꯥꯡ ꯅꯥꯔꯦ ꯉꯝꯗ꯭ꯔꯦ ꯍꯥꯏꯖꯤꯜꯂꯒ ꯀꯔꯤꯁꯨ ꯇꯧꯔꯝꯗꯕ꯫ ꯑꯗꯨꯕꯨ ꯑꯩꯅ ꯏꯃꯥꯗ ꯅꯈꯣꯡ ꯊꯨꯗꯦꯛꯎ ꯍꯥꯏꯈꯤꯕ ꯂꯩꯕ꯭ꯔꯅꯦ? ꯅꯁꯥꯅ ꯇꯦꯛꯆꯔꯒ ꯑꯩꯉꯣꯟꯗ ꯕꯗꯅꯥꯝ ꯄꯤꯔꯤꯕ ꯀꯔꯤꯒꯤꯅꯣ? ꯑꯩꯅ ꯅꯪꯕꯨ ꯂꯨꯅ ꯇꯧꯔꯨꯕꯒꯤꯔꯣ ꯅꯪꯅ ꯉꯁꯤ ꯇꯧꯔꯤꯕ ꯃꯌꯥꯝꯁꯤꯕꯣ? ꯍꯣ, ꯉꯝꯗ꯭ꯔꯦ ꯑꯩꯁꯨ꯫ ꯏꯃꯥꯅ ꯑꯩꯕꯨ ꯅꯨꯡꯁꯤꯕ ꯁꯥꯔꯒ ꯑꯩꯅ ꯀꯧꯗꯅ ꯂꯩꯔꯤꯗꯣ ꯀꯅꯥꯅꯕꯨ ꯉꯝꯗꯣꯏꯅꯣ? ꯑꯃꯁꯤꯅ ꯏꯃꯥꯅ ꯌꯥꯅꯤꯡꯗ꯭ꯔꯕꯅꯤ ꯍꯥꯏꯗꯅ ꯏꯟꯊꯣꯛꯇꯨꯅ ꯊꯝꯂꯦ꯫ ꯑꯗꯨꯒ ꯑꯩꯕꯨꯅ ꯁꯨꯔꯨ ꯁꯨꯔꯨ ꯅꯩꯔꯒ ꯁꯤꯖꯤꯟꯅꯒꯦ ꯍꯥꯏꯗꯨꯗꯤ ꯑꯩꯁꯨ ꯌꯥꯅꯤꯡꯗꯦ꯫" "ꯑꯦ, ꯀꯌꯥꯗꯅꯣꯅꯦ? ꯅꯪꯕꯨ ꯀꯅꯥꯅ ꯁꯤꯖꯤꯟꯅꯒꯦ, ꯍꯥ? ꯅꯪꯅ ꯇꯧꯒꯗꯕ ꯊꯕꯛꯁꯤꯡ ꯑꯩꯅ ꯇꯧꯕ ꯅꯠꯇ꯭ꯔꯣ? ꯍꯧꯖꯤꯛ ꯑꯩ ꯈꯣꯡꯁꯤ ꯌꯥꯗ꯭ꯔꯦ, ꯑꯗꯨꯗꯤ ꯅꯪꯅ ꯈꯔ ꯇꯧꯕ ꯇꯥꯔꯦ꯫ ꯑꯗꯨ ꯐꯥꯎꯕ ꯇꯧꯅꯤꯡꯗꯦ꯫ ꯅꯪꯁꯨꯅꯦ, ꯍꯌꯦꯡ ꯅꯆꯥ ꯅꯁꯨ ꯌꯥꯎꯔꯀꯥꯟꯗ ꯈꯪꯂꯛꯈꯤꯅꯤ ꯅꯪ꯫" "ꯍꯣ, ꯌꯥꯖꯔꯦ꯫ ꯋꯥꯗꯣ ꯑꯗ꯭ꯋꯥꯏꯗ ꯂꯦꯞꯄꯤꯔꯣ꯫ ꯅꯥꯏ ꯍꯥꯏꯕꯒꯤ ꯋꯥꯅꯤ, ꯆꯥꯛꯇꯤ ꯄꯨꯈꯝ ꯄꯨꯈꯝ ꯂꯧꯈꯠꯂꯤ ꯅꯠꯇ꯭ꯔꯣ? ꯆꯥꯛ ꯄꯨꯈꯝ ꯄꯨꯈꯝ ꯆꯥꯔꯕꯅꯤꯅ ꯂꯥꯎꯕꯁꯨ ꯀꯜꯂꯤ꯫ ꯑꯩꯁꯨꯅꯦ, ꯑꯩꯅ ꯉꯝꯂꯕ ꯀꯥꯟꯗ ꯀꯔꯤ ꯀꯩꯅꯣ ꯇꯧꯗꯧ ꯉꯥꯏꯔꯦ꯫ ꯑꯗꯨ ꯅꯠꯇ꯭ꯔꯗꯤ ꯑꯩꯁꯨ ꯎꯄꯥꯏ ꯂꯩꯇꯦ꯫ ꯑꯆꯥꯟꯕꯤꯅ ꯑꯩꯅ ꯍꯥꯏꯔꯕꯗꯤ ꯈꯔ ꯋꯥꯖꯕ ꯇꯥꯕꯅꯤ ꯀꯩꯅꯣ꯫" ꯑꯁꯤ ꯍꯥꯏꯔꯝꯂꯒ ꯂꯛꯁꯃꯤ ꯃꯆꯨꯞ ꯂꯩꯔꯒ ꯆꯠꯈ꯭ꯔꯦ꯫ ꯂꯩꯃꯅ ꯁꯣꯟꯖꯩ꯫ "ꯑꯣ, ꯑꯣꯟꯊꯣꯛꯄꯅꯤꯗ, ꯑꯩꯅ ꯃꯥꯒꯤꯗꯃꯛꯇ ꯈꯜꯂꯨꯔꯤꯕꯁꯤꯗꯤ꯫ ꯊꯣꯏꯗꯤꯡ ꯄꯣꯝ ꯑꯃ ꯍꯩꯗꯣꯛꯂꯒ ꯈꯨꯟꯗꯅ ꯁꯥꯟꯅꯩ ꯍꯥꯏꯕꯗꯣ ꯍꯦꯛ ꯇꯥꯏꯗꯀꯣ꯫ ꯀꯔꯤꯝꯇ ꯀꯥꯟꯅꯗꯦꯕ꯫ ꯑꯩꯅ ꯂꯥꯏꯔꯩ ꯍꯥꯏꯗꯅ ꯅꯨꯡꯁꯤꯗ꯭ꯔꯤꯕ ꯅꯨꯄꯤꯁꯤꯅ ꯍꯧꯅ ꯂꯣꯟꯆꯠ ꯀꯌꯥꯗ ꯈꯪꯂꯤꯕ꯫ ꯑꯗꯨꯒ ꯃꯥꯗꯤ ꯀꯔꯤꯝꯇ ꯍꯦꯛ ꯈꯪꯗꯕꯤ ꯑꯣꯏꯔꯝꯂꯦꯗꯅ꯫ ꯑꯩꯒꯤ ꯋꯥꯈꯜ ꯂꯥꯜꯂꯝꯂꯦ꯫ ꯁꯅꯥ ꯂꯨꯄꯥ ꯑꯔꯪ ꯑꯔꯥꯛꯅ ꯀꯩꯗꯧꯔꯨꯅꯤ? ꯍꯧꯅ ꯂꯣꯟꯆꯠ ꯊꯛꯁꯤ ꯈꯥꯁꯤ ꯅꯥꯏꯗ꯭ꯔꯒ꯫ ꯂꯨꯈꯣꯏꯅ, ꯂꯩꯃꯥ, ꯀꯩꯗꯧꯔꯦ? ꯍꯥ? ꯅꯇꯣꯝꯇ ꯃꯔꯨꯝ ꯃꯔꯨꯝ ꯁꯣꯟꯗꯨꯅ ꯂꯩꯔꯕꯗꯤ ꯀꯩꯗꯧꯕ ꯌꯥꯎꯔꯒꯦ? ꯃꯣꯏ ꯃꯄꯥ, ꯑꯩ ꯉꯁꯤꯗꯤ ꯌꯥꯝ ꯅꯤꯡꯉꯝꯂꯛꯇ꯭ꯔꯦ꯫ ꯑꯩꯒꯤ ꯋꯥꯈꯜ ꯌꯥꯝ ꯂꯥꯜꯂꯝꯂꯦ꯫ ꯑꯦ, ꯀꯩꯗꯧꯔꯕ? ꯍꯥ? ꯀꯔꯤ ꯋꯥꯈꯜ ꯂꯥꯜꯂꯕ? ꯅꯠꯇꯦ, ꯅꯪꯕꯨ ꯉꯁꯤꯁꯤꯕꯨ ꯀꯔꯤ ꯀꯔꯤ ꯆꯥꯎꯔꯒꯦ? ꯅꯍꯥꯟꯈꯩ ꯇꯥꯗꯕ ꯋꯥ ꯌꯥꯝꯅ ꯉꯥꯡꯉꯤꯗ꯫ ꯃꯣꯏ ꯃꯄꯥ, ꯑꯩꯕꯨ ꯑꯃꯨꯛ ꯏꯀꯥꯏꯕ ꯄꯤꯕꯤꯔꯅꯨ꯫ ꯑꯩꯁꯦ ꯀꯌꯥꯗ ꯐꯠꯇ꯭ꯔꯕꯅꯤ꯫ ꯏꯆꯥ ꯑꯅꯤꯒꯤ ꯏꯃꯧꯕꯨ ꯑꯩꯅ ꯂꯥꯏꯔꯩ ꯅꯪꯉꯤ ꯍꯥꯏꯗꯅ ꯃꯤꯔꯥꯏꯕꯤꯔꯒ ꯏꯅꯥꯛ ꯀꯩꯔꯥꯛ ꯈꯨꯟꯕ ꯏꯃꯧꯁꯤꯅ ꯑꯩꯅ ꯂꯨꯅ ꯇꯧꯔꯨꯕ ꯄꯨꯝꯅꯃꯛ ꯑꯔꯦꯝꯕ ꯑꯣꯏꯔꯝꯂꯦ꯫ ꯑꯣ, ꯅꯪꯒꯤꯁꯦ ꯂꯤꯟꯅ ꯃꯈꯨꯟ ꯆꯪꯂꯝꯗꯥꯏꯗ ꯆꯨꯝꯃꯤ ꯍꯥꯏꯗꯨꯅꯤꯅꯦ ꯍꯥ? ꯍꯧꯖꯤꯛꯇꯤ ꯅꯈꯣꯡꯗ ꯍꯧꯒꯠꯇꯨꯅ ꯆꯠꯄ ꯌꯥꯗ꯭ꯔꯕꯅꯤꯅ ꯅꯪꯅ ꯂꯨꯅ ꯇꯧꯗꯨꯅ ꯃꯥꯅ ꯇꯧꯒꯗꯕ ꯊꯕꯛ ꯅꯪꯅ ꯃꯍꯨꯠ ꯁꯤꯟꯗꯨꯅ ꯇꯧꯕꯗꯨ ꯍꯧꯖꯤꯛ ꯅꯪꯅ ꯉꯝꯗ꯭ꯔꯕ ꯀꯥꯟꯗꯗꯤ ꯍꯟꯅ ꯌꯦꯡꯕꯤꯗ꯭ꯔꯦ ꯅꯠꯇ꯭ꯔꯣ? ꯅꯪꯅ ꯃꯁꯛ ꯐꯥꯎꯕ ꯌꯦꯡꯅꯤꯡꯗꯦ ꯍꯥꯏꯔꯤꯕꯤ ꯏꯃꯧꯁꯤꯅꯗꯤ ꯀꯌꯥꯔꯛ ꯍꯟꯅ ꯅꯪꯒꯤ ꯁꯦꯕꯥ ꯇꯧꯔꯤ꯫ ꯅꯪꯇꯅ ꯌꯥꯖꯗꯕꯒꯤ ꯋꯥꯅꯤ꯫ ꯑꯩꯗꯤ ꯑꯩꯒꯤ ꯏꯃꯧ ꯑꯍꯜꯒꯤ ꯃꯕꯨꯛꯁꯤꯗꯤ ꯍꯥꯏꯗꯅ ꯀꯥꯟꯅꯗꯦ꯫ ꯅꯣꯡꯃꯇ ꯁꯥꯎꯕ ꯍꯥꯏꯕꯗꯨꯃ ꯃꯥꯒꯤ ꯃꯁꯥꯁꯤꯗ ꯎꯗꯦ꯫ ꯅꯪꯅ ꯀꯌꯥꯔꯛ ꯍꯟꯅ ꯆꯩꯔꯕꯁꯨ ꯅꯣꯡꯃꯇ ꯁꯥꯎꯗꯦ꯫ ꯊꯛꯁꯤ ꯈꯥꯁꯤꯅ ꯃꯔꯣꯜ ꯑꯃ ꯐꯖꯔꯤꯕ꯫ ꯑꯗꯨꯅꯤ ꯃꯥꯕꯨ ꯑꯩꯅ ꯃꯤꯔꯥꯏꯔꯨꯕ꯫ ꯑꯩ ꯂꯥꯜꯂꯦ ꯃꯣꯏ ꯃꯄꯥ꯫ ꯂꯥꯏꯔꯕꯅ ꯀꯅꯥꯅꯣ, ꯏꯅꯥꯛ ꯈꯨꯟꯕꯅ ꯀꯅꯥꯅꯣ? ꯃꯤꯒꯤ ꯃꯤ ꯆꯞ ꯃꯥꯟꯅꯩ꯫ ꯑꯩꯈꯣꯏꯅ ꯉꯁꯤ ꯂꯦꯞꯁꯤꯜꯂꯤꯕ ꯂꯟ ꯊꯨꯝ ꯃꯌꯥꯝꯁꯤꯕꯨ ꯍꯌꯦꯡ ꯁꯤꯕꯗ ꯄꯨꯕ ꯌꯥꯒꯗ꯭ꯔꯅꯦ? ꯍꯤꯡꯂꯤꯉꯩꯁꯤꯗ ꯅꯨꯡꯁꯤꯅꯕꯅ ꯈ꯭ꯋꯥꯏꯗꯒꯤ ꯑꯍꯦꯟꯕ ꯙꯔꯃ ꯑꯣꯏꯔꯝꯂꯦ꯫ ꯑꯁ, ꯉꯁꯤꯁꯤꯕꯨ ꯑꯩꯕꯨ ꯃꯪꯂꯅꯦ ꯇꯧꯔꯤꯁꯤꯕꯣ? ꯄꯣꯛꯄꯗꯒꯤ ꯇꯥꯔꯛꯇ꯭ꯔꯤꯕ ꯋꯥ ꯀꯌꯥ ꯑꯃ ꯉꯁꯤ ꯇꯥꯔꯤꯕꯁꯤꯕꯨ ꯑꯩꯅ ꯂꯩꯔꯤꯕꯁꯤꯕꯨ ꯑꯩꯈꯣꯏ ꯌꯨꯝꯗꯨꯔꯅꯦ? ꯆꯥꯎꯕꯅ, ꯀꯩꯅꯣ ꯏꯃꯥꯒ ꯄꯥꯕꯒ ꯁꯥꯟꯅꯔꯤꯕ ꯋꯥꯔꯤꯗꯨꯕꯣ? ꯍꯩ, ꯉꯁꯤꯗꯤ ꯅꯃꯥꯁꯤ ꯆꯣꯏꯔꯣꯟ ꯌꯥꯝ ꯂꯣꯜꯂꯤꯅꯦꯍꯦ꯫ ꯀꯩꯅꯣ ꯆꯣꯏꯔꯣꯟ ꯂꯣꯜꯂꯤꯕꯣ? ꯏꯃꯥ, ꯀꯩꯗꯧꯔꯒꯦ ꯍꯥꯏꯁꯤꯕꯣ? ꯃꯥꯒꯤ ꯆꯥꯎꯕ, ꯅꯪ ꯄꯥꯕꯒꯤ ꯋꯥ ꯇꯥꯔꯨꯅꯨ, ꯏꯃꯥ ꯋꯥ ꯍꯥꯏꯒꯦꯁꯦ꯫ ꯇꯥꯟꯖꯥꯁꯤꯗ ꯂꯦꯝꯕꯤꯅ ꯍꯥꯏꯔꯛꯏ, "ꯇꯥ ꯆꯥꯎꯕ, ꯏꯃꯥꯒꯤ ꯆꯥꯛꯁꯦ ꯅꯪ ꯑꯝꯇ ꯄꯤꯖꯕꯤꯔꯝꯃꯨ꯫ ꯑꯩꯅ ꯄꯤꯖꯕꯗꯤ ꯏꯃꯥꯅ ꯆꯥꯎ ꯍꯥꯏꯕ ꯌꯥꯔꯣꯏ꯫ ꯏꯃꯥꯒꯤ ꯂꯦꯝꯕꯤ, ꯂꯥꯎ, ꯏꯃꯥꯒꯤ ꯅꯥꯛꯇ ꯉꯁꯤꯗꯤ ꯏꯃꯥ, ꯅꯪꯅ ꯏꯟꯕ ꯆꯥꯛꯇꯣ ꯆꯥꯒꯦ ꯍꯥꯏꯗꯅ ꯉꯥꯏꯔꯤꯕꯅꯤ꯫ ꯀꯔꯤꯒꯤ ꯏꯃꯥꯅ ꯁꯥꯎꯒꯗꯒꯦ? ꯂꯥꯛꯑꯣ, ꯆꯪꯂꯛꯑꯣ꯫" ꯂꯦꯝꯕꯤ ꯍꯥꯏꯔꯛꯂꯤꯕ ꯋꯥꯗꯨ ꯇꯥꯕꯗ ꯃꯪꯒꯨꯝ ꯊꯣꯛꯈ꯭ꯔꯦ꯫ ꯃꯃꯤꯠꯇꯒꯤ ꯃꯄꯤ ꯇꯥꯈꯤꯕ ꯈꯪꯍꯧꯗꯦ꯫ ꯆꯦꯟꯁꯤꯟꯗꯨꯅ ꯂꯩꯃꯗ ꯀꯣꯟꯗꯨꯅ ꯀꯞꯆꯩ꯫ "ꯏꯃꯥ, ꯅꯃꯧꯅ ꯂꯥꯟꯈꯤꯕ ꯄꯨꯝꯅꯃꯛ ꯑꯄꯪꯕꯤꯅꯤ ꯈꯟꯕꯤꯗꯨꯅ ꯉꯥꯛꯄꯤꯌꯨꯀꯣ꯫ ꯅꯃꯧꯗꯤ ꯂꯥꯏꯔꯕ ꯏꯃꯨꯡꯗꯒꯤ ꯍꯧꯔꯛꯄꯤ ꯑꯣꯏꯕꯅ ꯑꯍꯜ ꯂꯃꯟꯅ ꯀꯔꯤ ꯍꯥꯏꯒꯅꯤ, ꯀꯔꯤ ꯆꯠꯀꯅꯤ ꯍꯥꯏꯕ ꯈꯪꯖꯗꯦ꯫" "ꯍꯩ, ꯑꯄꯪꯕꯤ, ꯏꯃꯧꯅ ꯀꯔꯤꯒꯤ ꯂꯥꯟꯒꯅꯤ? ꯂꯥꯜꯂꯤꯕꯗꯤ ꯑꯆꯥꯟ ꯃꯤꯔꯩ ꯅꯥꯏꯔꯨꯕ ꯅꯃꯥ ꯑꯩꯅꯤ꯫ ꯑꯩꯒꯤ ꯋꯥꯈꯜ ꯂꯥꯜꯂꯤ꯫ ꯅꯪꯕꯨ ꯑꯩꯅ ꯂꯥꯏꯔꯕꯤꯅꯤ ꯍꯥꯏꯗꯅ ꯃꯤꯔꯥꯏꯔꯨꯕ꯫ ꯉꯁꯤꯗꯤ ꯏꯃꯧꯗꯤ ꯂꯩꯈꯣꯝ ꯃꯔꯛꯇꯒꯤ ꯋꯥꯅ ꯊꯤꯟꯒꯠꯂꯛꯂꯒ ꯁꯥꯠꯄꯤ ꯊꯝꯕꯥꯜ ꯑꯣꯏꯔꯝꯃꯤ꯫ ꯅꯪ ꯏꯃꯥꯕꯨ ꯋꯥꯔꯧꯒꯅꯨꯀꯣ꯫ ꯉꯁꯤ ꯍꯥꯏꯕ ꯅꯨꯃꯤꯠꯁꯤꯗꯒꯤ ꯏꯃꯥ ꯑꯆꯥꯟ ꯃꯤꯔꯩ ꯅꯥꯏꯔꯔꯣꯏ꯫ ꯅꯣꯏ ꯄꯨꯝꯅꯃꯛꯄꯨ ꯆꯞ ꯃꯥꯟꯅꯅ ꯈꯜꯂꯒꯦ꯫ ꯅꯨꯡꯁꯤꯅꯕꯅ ꯈ꯭ꯋꯥꯏꯗꯒꯤ ꯑꯊꯣꯏꯕ ꯑꯣꯏꯗꯨꯅ ꯂꯩꯔꯝꯂꯦ꯫" ꯂꯩꯃꯒꯤ ꯋꯥ ꯇꯥꯕꯗ ꯄꯨꯝꯅꯃꯛ ꯉꯛꯅꯈ꯭ꯔꯦ꯫ ꯊꯦꯝꯕꯨꯡꯅ, "ꯀꯩꯅꯣ ꯉꯁꯤꯁꯤꯕꯨ? ꯅꯨꯃꯤꯠꯁꯤꯕꯨ ꯁꯦꯔꯥꯟ ꯇꯨꯔꯥꯟ ꯊꯣꯛꯈ꯭ꯔꯕ ꯖꯥꯠꯂ? ꯀꯅꯥꯅ ꯀꯔꯤ ꯍꯥꯏꯔꯝꯂꯕ ꯖꯥꯠꯅꯣ ꯇꯧꯔꯤꯁꯤꯕꯨ? ꯍꯩ, ꯏꯃꯥꯒꯤ ꯊꯦꯝꯕꯨꯡ, ꯏꯃꯥꯒꯤ ꯆꯥꯎꯕ, ꯅꯣꯏ ꯏꯃꯥꯕꯨ ꯏꯀꯥꯏꯕ ꯑꯃꯨꯛ ꯄꯤꯔꯅꯨ꯫ ꯏꯃꯥ ꯅꯣꯏꯗ ꯂꯥꯜꯂꯦ꯫ ꯉꯁꯤꯗꯒꯤ ꯑꯩꯈꯣꯏ ꯄꯨꯟꯅ ꯅꯨꯡꯁꯤ ꯆꯥꯟꯅꯅ ꯂꯩꯔꯁꯤꯀꯣ꯫" ꯂꯦꯝꯕꯤꯅ ꯂꯩꯃꯒꯤ ꯆꯥꯛꯀ ꯏꯟꯗꯅ ꯇꯧꯔꯝꯕꯗꯨꯗ ꯂꯛꯁꯃꯤ ꯄꯨꯡꯉꯛ ꯉꯛꯈ꯭ꯔꯦ꯫ ꯇꯨꯃꯤꯟꯅ ꯂꯦꯞꯇꯨꯅ ꯌꯦꯡꯗꯨꯅ ꯂꯩ꯫ ꯂꯛꯁꯃꯤ ꯎꯕꯗ ꯂꯦꯝꯕꯤꯅ ꯍꯥꯏꯔꯛꯏ, "ꯏꯅꯥꯎ, ꯂꯥꯛꯑꯣ꯫ ꯅꯪ ꯑꯩ ꯆꯪꯗꯅ ꯏꯃꯥꯒꯤ ꯁꯦꯕꯥ ꯇꯧꯒꯗꯕꯅꯤ꯫ ꯀꯩꯒꯤꯅꯣ ꯅꯪꯅ ꯑꯗꯨꯗ ꯂꯦꯞꯇꯅ ꯂꯩꯔꯤꯗꯨꯕꯣ? ꯂꯥꯛꯑꯣ, ꯆꯪꯉꯛꯑꯣ꯫" "ꯏꯃꯥꯒꯤ ꯂꯛꯁꯃꯤꯌꯥ, ꯂꯥꯎꯅꯦ ꯁꯤꯗ꯫ ꯀꯔꯤꯒꯤ ꯇꯨꯃꯤꯟꯅ ꯂꯦꯞꯇꯅ ꯂꯩꯔꯤꯕꯅꯣ? ꯉꯁꯤꯗꯤ ꯏꯃꯥ ꯒ꯭ꯌꯥꯟ ꯇꯥꯔꯦ꯫ ꯅꯪꯉꯣꯟꯗ ꯏꯃꯥ ꯁꯦꯕꯥ ꯇꯧ ꯍꯥꯏꯔꯔꯣꯏ꯫" ꯂꯦꯝꯕꯤꯅ, "ꯑꯩꯅ ꯃꯇꯝ ꯀꯌꯥꯗꯒꯤ ꯉꯥꯏꯖꯔꯛꯄ ꯃꯤꯀꯨꯞꯇꯣ ꯉꯁꯤꯗꯤ ꯂꯥꯛꯑꯦ꯫ ꯀꯌꯥꯗ ꯅꯨꯡꯉꯥꯏꯔꯕ꯫ ꯌꯨꯝꯁꯤꯗ ꯃꯧ ꯑꯅꯤ ꯂꯩꯃꯤꯟꯅꯔꯒ ꯏꯃꯥꯅ ꯑꯩꯕꯨ ꯌꯥꯗꯦ ꯄꯥꯝꯗꯦ ꯍꯥꯏꯗꯅ ꯏꯟꯊꯣꯛꯄ꯫ ꯏꯅꯥꯎꯒꯤ ꯃꯃꯥꯡꯗ, ꯂꯩꯀꯥꯏꯒꯤ ꯃꯃꯥꯡꯗ ꯑꯩꯅ ꯀꯌꯥꯗ ꯏꯀꯥꯏꯕ꯫ ꯄꯨꯝꯅꯃꯛꯇꯣ ꯉꯁꯤ ꯍꯥꯏꯕ ꯅꯨꯃꯤꯠꯁꯤꯗꯒꯤ ꯀꯣꯛꯏ꯫ ꯀꯌꯥꯗ ꯅꯨꯡꯉꯥꯏꯔꯕ ꯃꯤꯀꯨꯞꯅꯣ ꯉꯁꯤꯁꯦ꯫" ꯂꯛꯁꯃꯤꯅ, "ꯏꯃꯥ, ꯏꯆꯦ, ꯑꯩꯁꯨ ꯁꯥꯎꯅꯤꯡꯕꯗꯒꯤ ꯀꯔꯤ ꯀꯔꯤꯅꯣ ꯈꯔ ꯍꯥꯏꯈ꯭ꯔ ꯃꯥꯜꯂꯦ꯫ ꯑꯩꯕꯨ ꯉꯥꯛꯄꯤ꯫" ꯅꯈꯣꯏꯅ, "ꯅꯨꯡꯉꯥꯏꯔꯦ, ꯅꯨꯡꯉꯥꯏ꯫ ꯉꯁꯤ ꯅꯃꯥꯅ ꯒ꯭ꯌꯥꯟ ꯇꯥꯔꯛꯇꯅ ꯇꯧꯕꯁꯦ, ꯁꯤꯗꯒꯤ ꯍꯦꯟꯅ ꯅꯨꯡꯉꯥꯏꯕ ꯂꯩꯇ꯭ꯔꯦ꯫ ꯑꯗꯨꯅ ꯉꯁꯤꯗꯒꯤ ꯑꯩꯈꯣꯏ ꯅꯨꯡꯁꯤ ꯆꯥꯟꯅꯅ ꯍꯔꯥꯎ ꯇꯌꯥꯝꯅ ꯂꯩꯃꯤꯟꯅꯔꯁꯤꯀꯣ꯫ ꯑꯃꯨꯛ ꯍꯟꯅ ꯁꯥꯎꯅꯕ ꯌꯥꯗ꯭ꯔꯦꯀꯣ꯫" ꯊꯦꯝꯕꯨꯡꯅ, "ꯏꯃꯥ, ꯁꯦꯜ ꯄꯥꯏꯕꯤ ꯅꯃꯧ ꯅꯨꯄꯤ ꯑꯃꯒ ꯊꯤꯈꯤꯁꯤ ꯍꯥꯏꯕ꯭ꯔꯣ?" ꯑꯩ ꯅꯄꯥ ꯌꯥꯅ ꯃꯆꯥ, ꯅꯪ ꯍꯦꯛ ꯊꯤꯔꯨꯔꯣ꯫ ꯑꯩꯗꯤ ꯏꯃꯧ ꯑꯅꯤꯁꯤ ꯀꯣꯜꯂꯒꯅꯦ ꯅꯨꯡꯉꯥꯏꯅ ꯂꯩꯖꯔꯒꯦ꯫" ꯑꯁꯨꯝꯅ ꯃꯌꯥꯝ ꯄꯨꯟꯅ ꯅꯣꯛꯃꯤꯟꯅꯔꯒ ꯍꯔꯥꯎ ꯍꯔꯥꯎ ꯂꯩꯃꯤꯟꯅꯈꯤ꯫